ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯁꯥꯒꯠꯆꯗꯨꯅ ꯏꯖꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯔꯨꯝ ꯅꯝꯕꯔ 33꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯁꯨ ꯃꯔꯤ ꯂꯩꯅꯖꯗꯦ꯫ ꯃꯌꯥꯝꯅ ꯋꯥꯈꯜ ꯑꯋꯥ ꯄꯣꯊꯥꯕꯤꯅꯕꯒꯤꯗꯃꯛꯇ ꯃꯄꯨꯡ ꯐꯥꯅ ꯑꯏꯕꯤ ꯃꯍꯥꯛꯅ ꯁꯦꯝꯖꯔꯛꯄꯅꯤ꯫ ꯍꯧꯖꯤꯛ ꯃꯌꯥꯝ ꯄꯨꯟꯅ ꯋꯥꯔꯤ ꯑꯁꯤ ꯑꯃꯨꯛ ꯇꯥꯃꯤꯟꯅꯔꯁꯤ꯫ ꯔꯥꯀꯦꯁ ꯃꯍꯩ ꯇꯝꯕ ꯂꯣꯏꯔꯒ ꯃꯌꯨꯝꯗ ꯇꯧꯐꯝ ꯈꯪꯗꯅ ꯑꯗꯨꯃꯛ ꯂꯩꯔꯤ꯫ ꯃꯃꯥ ꯑꯆꯧꯕꯤꯅ, "ꯏꯕꯨꯡꯉꯣ, ꯅꯪꯕꯨ ꯅꯄꯥꯅ ꯂꯧꯕꯨꯛ ꯆꯠꯄꯁꯦ ꯈꯔ ꯌꯥꯎꯔꯨꯆꯣꯅꯦ꯫ ꯅꯨꯡꯁꯥꯒ ꯁꯥꯕꯅꯤ, ꯅꯄꯥꯗꯣ ꯃꯇꯣꯝꯇ ꯋꯥꯔꯝꯂꯅꯤ꯫" ꯔꯥꯀꯦꯁꯅ, "ꯍꯣꯏ ꯏꯃꯥ, ꯆꯠꯇꯣꯏꯅꯤ꯫ ꯑꯩ ꯊꯕꯛ ꯑꯃꯒꯤ ꯑꯦꯛꯖꯥꯝꯁꯨ ꯍꯟꯗꯛ ꯁꯨꯝ ꯊꯥꯅꯕꯒꯤ ꯂꯥꯏꯔꯤꯛ ꯈꯔ ꯄꯥꯗ꯭ꯔꯕꯗꯤ ꯀꯔꯝꯅ ꯑꯦꯛꯖꯥꯝ ꯊꯥꯒꯅꯤ? ꯑꯗꯨꯅ ꯃꯊꯪꯒꯤ ꯍꯞꯇꯥꯗ ꯑꯦꯛꯖꯥꯝ ꯑꯗꯨ ꯊꯥꯔꯅꯤ꯫ ꯑꯗꯨꯒ ꯑꯦꯛꯖꯥꯝꯗꯣ ꯍꯥꯏꯗꯣꯛꯂꯒ ꯌꯥꯎꯔꯛꯇ꯭ꯔꯕꯗꯤ ꯂꯧꯕꯨꯛꯇ ꯑꯣꯏꯅ ꯑꯣꯟꯁꯤꯜꯂꯒꯦ꯫ ꯑꯩꯁꯨ ꯃꯇꯝ ꯃꯇꯝꯒꯤ ꯑꯦꯟꯁꯥꯡ ꯊꯥꯔꯒ ꯑꯣꯏꯅ ꯁꯦꯜ ꯇꯥꯜꯂꯒꯦ ꯏꯃꯥ꯫" ꯃꯃꯥꯅ, "ꯍꯩꯃꯥ, ꯅꯪꯗꯤ ꯊꯕꯛꯀꯤ ꯑꯦꯛꯖꯥꯝ ꯊꯥꯅꯤ ꯍꯥꯏꯕꯗꯤ ꯍꯥꯟꯅꯁꯨ ꯍꯥꯏꯗꯦ?" "ꯏꯃꯥ, ꯊꯕꯛꯇꯨ ꯈꯜꯂꯒ ꯑꯗꯨꯝ ꯍꯥꯏꯒꯦ ꯇꯧꯕꯅꯤꯗ꯫ ꯑꯩꯈꯣꯏ ꯂꯝ ꯑꯁꯤꯗꯗꯤ ꯑꯩꯈꯣꯏꯒꯤ ꯊꯕꯛ ꯂꯩꯇꯦ, ꯃꯤꯔꯝꯗ ꯑꯣꯏꯅ ꯇꯧꯕ ꯇꯥꯔꯦ꯫" "ꯍꯣꯏꯅꯦ ꯏꯕꯨꯡꯉꯣ, ꯑꯩꯈꯣꯏ ꯂꯝ ꯑꯁꯤꯗꯗꯤ ꯁꯦꯜꯅ ꯂꯩꯕ ꯅꯠꯇ꯭ꯔꯕꯗꯤ ꯊꯕꯛ ꯂꯩꯇꯦ꯫ ꯑꯩꯈꯣꯏꯅ ꯁꯦꯜ ꯌꯥꯝ ꯄꯥꯏꯗꯅ ꯊꯕꯛꯇꯣ ꯂꯩꯅꯤ ꯍꯥꯏꯕꯁꯨ ꯅꯠꯇꯦ꯫ ꯍꯣꯏ, ꯍꯣꯏ, ꯌꯥꯏꯗ꯫ ꯅꯪꯅꯕꯨ ꯄꯥꯝꯂꯕꯗꯤꯅꯦ, ꯂꯦꯝꯅ ꯂꯩꯗꯣꯏ ꯁꯔꯨꯛ ꯃꯤꯔꯝꯗ ꯑꯣꯏꯔꯕꯁꯨ ꯀꯩꯁꯨ ꯀꯥꯏꯗꯦꯗ꯫ ꯑꯗꯣ ꯅꯇꯣꯝꯇꯔꯣ ꯆꯠꯇꯣꯏꯁꯤꯕꯣ?" "ꯅꯠꯇꯦ ꯏꯃꯥ, ꯑꯩꯒꯤ ꯃꯔꯨꯞ ꯑꯥꯗ ꯂꯩ꯫ ꯃꯈꯣꯏꯅ ꯊꯕꯛꯀꯤ ꯑꯦꯛꯖꯥꯝꯁꯦ ꯌꯥꯎꯁꯤꯜꯂꯨ ꯍꯥꯏꯔꯛꯄꯅꯤ꯫" "ꯏꯕꯨꯡꯉꯣ, ꯑꯗꯨꯗꯤ ꯑꯦꯛꯖꯥꯝꯁꯨ ꯑꯥꯗ ꯊꯥꯗꯣꯏꯔꯥ?" "ꯍꯣꯏ ꯏꯃꯥ, ꯊꯥꯗꯣꯏꯅꯤ꯫ ꯇꯤꯀꯦꯠꯇꯤ ꯑꯩꯅ ꯇꯨꯡꯁꯤꯟꯖꯕ ꯁꯦꯜꯅ ꯑꯗꯨꯝ ꯀꯛꯈ꯭ꯔꯦꯗ꯫" "ꯍꯩꯃꯥ, ꯑꯗꯨ ꯃꯌꯥꯝꯗꯣ ꯅꯪꯅ ꯑꯃꯠꯇ ꯍꯦꯛ ꯍꯥꯏꯗꯦ꯫ ꯅꯇꯣꯝꯇ ꯑꯗꯨꯝ ꯇꯧꯔꯤꯕꯗꯨꯕꯨ ꯅꯄꯥꯒꯁꯨ ꯈꯔ ꯇꯥꯅꯧꯗꯅ꯫" "ꯏꯃꯥ, ꯌꯥꯔꯅꯤꯗ꯫ ꯑꯩꯅ ꯇꯨꯏꯁꯟ ꯇꯧꯕꯒꯤ ꯄꯩꯁꯥꯁꯤꯡ ꯑꯗꯣ ꯈꯔ ꯈꯔ ꯇꯨꯡꯁꯤꯟꯖꯕꯅꯤ ꯊꯥ ꯈꯨꯗꯤꯡꯒꯤ꯫ ꯑꯗꯨꯅ ꯁꯨꯝ ꯌꯥꯔꯅꯤ꯫ ꯕꯕꯥꯗ ꯍꯥꯏꯔꯒ ꯃꯊꯥ ꯑꯃꯨꯛ ꯁꯥꯅꯕꯅꯤ꯫" "ꯑꯗꯨꯕꯨꯕ, ꯅꯪꯒꯤ ꯂꯩꯔꯤꯕ ꯁꯦꯜ ꯑꯗꯨꯅ ꯅꯪꯒꯤ ꯈꯣꯔꯁꯥ ꯑꯣꯏꯅꯕ ꯊꯝꯂꯕꯁꯨ ꯌꯥꯏꯗꯅ꯫ ꯅꯄꯥꯗ ꯐꯧ ꯈꯔ ꯇꯥꯏꯊꯣꯛꯍꯟꯒꯦ, ꯑꯗꯨꯒ ꯀꯔꯤ ꯀꯔꯤꯅꯣ "ꯑꯥꯗ ꯂꯩꯕꯗꯤ ꯀꯌꯥꯝ ꯀꯨꯏꯅ ꯂꯩꯗꯣꯏꯅꯣ?" "ꯏꯃꯥ, ꯃꯣꯏꯒꯤ ꯑꯦꯛꯖꯥꯝꯗꯣ ꯊꯥꯕꯒ ꯍꯞꯇꯥ ꯐꯥꯗꯅ ꯍꯥꯏꯗꯣꯛꯀꯅꯤ ꯍꯥꯏ꯫ ꯃꯗꯨ ꯌꯥꯎꯔꯛꯄ꯭ꯔꯥ ꯍꯥꯏꯗꯅ ꯌꯦꯡꯕ ꯑꯣꯏꯅ ꯍꯞꯇꯥ ꯑꯃꯗꯤ ꯑꯥꯗ ꯂꯩꯔꯒꯦ꯫ ꯊꯕꯛꯇꯣ ꯈꯜꯂꯛꯂꯒꯅ ꯑꯗꯨꯝ ꯂꯩꯔꯗꯣꯏꯅꯤ꯫" "ꯐꯔꯦ, ꯐꯔꯦ, ꯅꯄꯥ ꯍꯜꯂꯛꯂꯒ ꯋꯥꯗꯣ ꯇꯥꯟꯅꯔꯁꯤ꯫ ꯏꯃꯥꯁꯨ ꯆꯥꯛ ꯊꯣꯡꯂꯤꯈꯤꯒꯦꯀꯣ" ꯍꯥꯏꯔꯝꯂꯒ ꯆꯪꯈ꯭ꯔꯦ꯫ ꯔꯥꯀꯦꯁ ꯃꯥꯡꯒꯣꯜꯗ ꯁꯨꯝ ꯐꯝꯂꯒ ꯂꯩꯍꯧꯏ꯫ ꯉꯥꯏꯍꯥꯛ ꯂꯩꯔꯒ ꯃꯄꯥ ꯍꯜꯂꯛꯂꯒ ꯋꯥꯔꯝ ꯄꯨꯝꯕ ꯍꯥꯏꯅꯔꯗꯨꯅ ꯃꯈꯣꯏ ꯋꯥꯔꯤ ꯁꯥꯟꯅꯔꯤ꯫ "ꯃꯣꯏ ꯃꯄꯥ, ꯏꯆꯥꯒꯤꯁꯦ ꯇꯤꯀꯦꯠ ꯀꯛꯂꯕꯁꯨ ꯑꯥꯗ ꯂꯩꯔꯨꯅꯕ ꯁꯦꯜ ꯈꯔꯗꯤ ꯋꯥꯠꯈꯤꯅꯤ꯫ ꯐꯧ ꯈꯔ ꯇꯥꯏꯊꯣꯛꯁꯤꯗꯣ꯫" ꯃꯅꯤꯍꯥꯔꯅ, "ꯍꯣꯏ, ꯏꯆꯥꯒꯤꯕꯨ ꯇꯧꯗ ꯌꯥꯔꯤꯕꯔꯣ? ꯃꯃꯥ, ꯅꯪꯅ ꯀꯅꯥ ꯀꯅꯥꯅꯣ ꯐꯧ ꯅꯠꯇ꯭ꯔꯕꯁꯨ ꯆꯦꯡ ꯑꯣꯏꯅ ꯇꯛꯊꯣꯛꯂꯒ ꯇꯥꯏꯊꯣꯛꯁꯤ꯫ ꯂꯧꯒꯦ ꯍꯥꯏꯕ ꯃꯤ ꯂꯩꯕ꯭ꯔꯥ ꯍꯥꯏꯐꯦꯠ ꯍꯪꯅꯔꯣ꯫ ꯀꯨꯏꯗ꯭ꯔꯦꯅꯦꯍꯦ, ꯍꯞꯇꯥ ꯑꯃ ꯀꯥꯏꯁꯤ ꯈꯪꯍꯧꯕ ꯅꯠꯇꯦꯀꯣ꯫ ꯑꯗꯣ ꯅꯆꯥꯅꯨꯄꯤꯗꯤ ꯀꯗꯥꯏ ꯆꯠꯈ꯭ꯔꯦ? ꯎꯗꯦꯗ꯫" "ꯃꯥꯒꯤ ꯃꯔꯨꯞ ꯄꯦꯅꯥꯎ ꯍꯣꯏꯗ ꯀꯔꯤꯅꯣ ꯂꯥꯏꯔꯤꯛ ꯑꯃ ꯊꯤꯜꯂꯨꯅꯤꯅ ꯆꯠꯈꯤꯕꯅꯤ꯫ ꯍꯧꯖꯤꯛ ꯐꯥꯎꯕ ꯍꯜꯂꯛꯇ꯭ꯔꯤꯕꯁꯦ ꯀꯩꯗꯧꯕ ꯂꯩꯈ꯭ꯔꯕꯅꯣ ꯈꯪꯗꯦ꯫" ꯍꯥꯏꯅꯔꯤꯉꯩ ꯆꯩꯔꯛꯇ ꯕꯦꯕꯦꯁꯅꯥꯗꯣ "ꯏꯃꯥ, ꯏꯃꯥ, ꯀꯗꯥꯏꯗ ꯂꯩꯒꯦ?" ꯍꯥꯏꯗꯅ ꯀꯣꯏꯀꯧ ꯀꯧꯗꯨꯅ ꯏꯃꯨꯡꯗ ꯆꯪꯉꯛꯏ꯫ "ꯍꯩ, ꯀꯧꯗ꯭ꯔꯕꯗꯤ ꯌꯥꯗ꯭ꯔꯣ? ꯅꯪꯕꯨ ꯆꯥꯛ ꯆꯥꯔꯝꯗꯥꯏꯁꯤꯗ ꯃꯤꯒꯤ ꯃꯌꯨꯝꯗ ꯀꯩꯗꯧꯔꯤꯕꯅꯣ ꯍꯥꯏꯕꯅꯤꯗ꯫ ꯂꯥꯎ, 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 ꯆꯥꯛ ꯆꯥꯔꯁꯤ ꯂꯥꯎ꯫ ꯑꯩꯈꯣꯏ ꯅꯪ ꯉꯥꯏꯕ ꯉꯝꯗꯗꯅ ꯆꯥꯕ ꯍꯧꯔꯦꯀꯣ꯫" ꯕꯦꯕꯦꯁꯅꯥ ꯄꯔꯞ ꯄꯔꯞ ꯆꯥꯛꯈꯨꯝꯗ ꯆꯪꯉꯛꯂꯒ, "ꯑꯩ ꯄꯦꯅꯥꯎ ꯍꯣꯏꯗ ꯆꯥꯔꯛꯑꯦ꯫ ꯃꯣꯏ ꯃꯃꯥꯅ ꯌꯦꯟ ꯊꯣꯡꯉꯦ ꯆꯥꯈ꯭ꯔꯁꯦꯗꯅ ꯌꯥꯗꯗꯅ ꯑꯗꯨꯝ ꯆꯥꯊꯣꯔꯛꯂꯦ꯫" "ꯏꯀꯥꯏ ꯈꯪꯗꯕꯁꯤꯗꯤ꯫ ꯅꯪꯅꯒ ꯈꯔ ꯂꯥꯎꯕꯅꯤ, ꯏꯔꯨꯖꯅꯤꯡꯕꯗ ꯊꯣꯡꯒꯥ ꯇꯦꯛꯄ ꯍꯥꯏꯕꯗꯨ ꯍꯦꯛ ꯊꯣꯛꯂꯝꯂꯅꯤꯅꯦ ꯅꯪꯗꯤ꯫" ꯃꯄꯥꯅ, "ꯏꯆꯥ ꯊꯣꯏꯕꯤ, ꯅꯪꯕꯨ ꯅꯕꯨꯛ ꯊꯜꯂꯛꯂꯕ꯭ꯔꯅꯦ? ꯑꯩꯈꯣꯏꯒꯤꯁꯨ ꯉꯁꯥꯡ ꯊꯣꯡꯉꯤꯅꯦꯍꯦ, ꯅꯪꯕꯨ ꯈꯔ ꯆꯥꯈꯤꯁꯤꯗꯅ꯫" ꯕꯦꯕꯦꯁꯅꯥꯅ, "ꯕꯕꯥ, ꯉꯁꯥꯡ ꯊꯣꯡꯕꯒ ꯌꯦꯟ ꯊꯣꯡꯕꯒꯁꯦ ꯌꯥꯝꯅ ꯈꯦꯠꯅꯩ꯫ ꯃꯍꯥꯎ ꯂꯩꯔꯤ ꯌꯥꯅꯨꯡꯗ꯫ ꯄꯥꯝꯃꯨꯏ, ꯉꯁꯥꯡ ꯊꯣꯡꯕꯗꯣ ꯍꯣꯔꯦꯟ ꯆꯔꯥ ꯋꯥꯜꯂꯒꯦ, ꯈꯔ ꯈꯥꯛꯄꯤꯔꯝꯂꯣ꯫" ꯍꯥꯏꯔꯝꯂꯒ ꯑꯃꯨꯛ ꯊꯣꯛꯈ꯭ꯔꯦ ꯆꯥꯛꯁꯪꯗꯒꯤ꯫ ꯃꯕꯨꯡꯅ, "ꯏꯃꯥ, ꯑꯩ ꯂꯩꯇ꯭ꯔꯤꯉꯩꯗ ꯑꯉꯥꯡꯁꯦ ꯀꯣꯏꯊꯥ ꯊꯥꯗꯣꯛꯀꯅꯨꯀꯣ꯫ ꯃꯇꯝꯁꯤ ꯌꯥꯝꯅ ꯐꯠꯇ꯭ꯔꯕꯅꯤꯀꯣ꯫ ꯃꯥꯒꯤ ꯍꯥꯏꯔꯝꯗꯅ ꯌꯨꯝꯗꯒꯤ ꯊꯣꯛꯈ꯭ꯔꯒ ꯀꯣꯏꯆꯠ ꯆꯠꯄꯤꯁꯤ ꯁꯨꯝ ꯍꯩꯅꯈ꯭ꯔꯕꯗꯤ ꯀꯣꯟꯅ ꯐꯔꯛ ꯌꯥꯝꯅ ꯇꯥꯔꯛꯀꯅꯤ꯫ ꯀ꯭ꯂꯥꯁ 8 ꯂꯣꯏꯕꯒ 9ꯒꯤ ꯇꯨꯏꯁꯟ ꯆꯠꯄ ꯍꯧꯍꯟꯕ ꯌꯥꯔꯕꯅꯤ꯫ ꯑꯩ ꯂꯩꯔꯕꯗꯤ ꯐꯩ, ꯑꯩ ꯂꯩꯇ꯭ꯔꯕꯗꯤ ꯀꯝꯗꯧꯅꯤ?" ꯃꯃꯥꯅ, "ꯑꯗꯨꯅꯤꯅꯦ, ꯑꯩꯅꯁꯨ ꯍꯥꯏꯕ ꯌꯥꯕ ꯍꯥꯏꯔꯕꯅꯤ꯫ ꯃꯥꯅ ꯊꯣꯛꯈꯤꯕꯗ ꯊꯦꯡꯅꯍꯧꯔꯕꯗꯤ ꯐꯩ, ꯅꯠꯇ꯭ꯔꯕꯗꯤ ꯌꯨꯝꯗ ꯂꯩꯔꯤꯕꯣꯏ ꯈꯜꯂꯒ ꯍꯦꯛꯇ ꯂꯩꯔꯝꯗꯦ꯫ ꯅꯪꯅ ꯏꯝꯐꯥꯜꯗ ꯂꯩꯔꯤꯉꯩꯗꯁꯨ ꯑꯗꯨꯝ ꯇꯧꯔꯛꯂꯕꯅꯤ꯫ ꯆꯥꯎꯔꯒ ꯒ꯭ꯌꯥꯟ ꯈꯔ ꯇꯥꯔꯛꯀꯗ꯭ꯔꯥ ꯈꯜꯂꯤ꯫ ꯍꯧꯖꯤꯛ ꯐꯥꯎꯒꯤꯗꯤ ꯁꯨꯝ ꯂꯩꯔꯤꯕꯁꯤꯅꯤ, ꯏꯉꯥꯎ ꯉꯥꯎꯁꯤꯟꯅꯔꯒ꯫ ꯀꯃꯥꯏꯅ ꯉꯥꯡꯅꯗꯣꯏꯅꯣ ꯈꯪꯗ꯭ꯔꯦꯗ ꯑꯩꯁꯨ꯫" ꯑꯁꯨꯝꯅ ꯅꯨꯃꯤꯠ ꯈꯔꯅꯤꯁꯨ ꯍꯧꯈ꯭ꯔꯦ꯫ ꯔꯥꯀꯦꯁ ꯃꯥꯒꯤ ꯆꯠꯄꯒꯤ ꯅꯨꯃꯤꯠꯇꯣ, ꯍꯌꯦꯡꯅ ꯍꯥꯏꯕ ꯅꯨꯃꯤꯠ ꯑꯗꯨꯒꯤ ꯅꯨꯃꯤꯗꯥꯡꯗꯣ, ꯐꯤꯔꯣꯜ ꯑꯋꯥꯠ ꯑꯄꯥ ꯂꯣꯏꯁꯤꯜꯂꯤ꯫ ꯃꯃꯥꯅ ꯙꯨꯞ ꯁꯥꯄꯣꯜꯅꯆꯤꯡꯕ ꯍꯥꯞꯄꯤꯔꯤ ꯃꯆꯥꯒꯤ ꯕꯦꯒꯇꯨꯗ꯫ "ꯏꯕꯨꯡꯉꯣ, ꯁꯦ ꯁꯦ, ꯁꯤꯒꯤ ꯖꯟꯇ꯭ꯔꯁꯦ ꯈꯨꯗꯥꯡꯗ ꯁꯤꯖꯤꯟꯕꯤꯒꯦ꯫ ꯏꯃꯥꯅꯅꯦ, ꯅꯄꯨ ꯀꯨꯂꯗ ꯁꯥꯍꯜꯂꯨꯕꯅꯤ, ꯏꯆꯥꯅ ꯃꯥꯏ ꯄꯥꯛꯅꯕ꯫ ꯑꯗꯨꯒ ꯃꯁꯤꯗ ꯏꯃꯥꯒꯤ ꯐꯅꯦꯛ ꯃꯆꯦꯠ, ꯅꯄꯥꯒꯤ ꯁꯝ ꯈꯔ, ꯈꯨꯖꯤꯟ ꯃꯆꯦꯠ ꯈꯔꯁꯨ ꯍꯥꯞꯄꯅꯤ꯫ ꯅꯪꯒ ꯃꯤꯔꯝꯗ ꯆꯠꯂꯕꯁꯨꯅꯦ, ꯅꯃꯥ ꯅꯄꯥ ꯑꯩꯈꯣꯏꯁꯦ ꯅꯪꯕꯨ ꯉꯥꯛꯄꯤ ꯁꯦꯟꯕꯤꯔꯤ ꯍꯥꯏꯗꯅ ꯅꯄꯨꯛꯅꯤꯡꯗ ꯈꯜꯂꯨ꯫ ꯌꯨꯝꯒꯤ ꯂꯥꯏꯅꯤꯡꯊꯧ ꯏꯄꯥꯕꯨ ꯅꯊꯃꯣꯏꯗ ꯁꯦꯠꯅ ꯅꯨꯡꯇꯤꯒꯤ ꯈꯨꯔꯨꯝꯖꯧꯀꯣ꯫" "ꯍꯣꯏ, ꯏꯃꯥ꯫" "ꯐꯔꯦ, ꯐꯔꯦ, ꯅꯪꯁꯨ ꯄꯣꯊꯥꯖꯔꯣ꯫ ꯍꯌꯦꯡ ꯑꯌꯨꯛ ꯉꯟꯇꯥꯅ ꯍꯧꯒꯠꯅꯗꯣꯏꯅꯤꯅ꯫" ꯍꯥꯏꯅꯔꯤꯉꯩ ꯆꯔꯛꯇ ꯃꯆꯜ ꯅꯨꯄꯤ ꯕꯤꯕꯦꯁꯅꯥꯗꯣ ꯃꯕꯨꯡꯒꯤ ꯀꯥꯗ ꯄꯔꯞ ꯄꯔꯞ ꯆꯪꯂꯛꯂꯒ ꯍꯥꯏꯔꯦ, "ꯗꯗꯥ, ꯑꯩꯒꯤ ꯐꯨꯔꯤꯠ, ꯕꯦꯒ, ꯑꯗꯨꯒ ꯑꯆꯥꯄꯣꯠꯁꯨ ꯂꯩꯕꯤꯔꯛꯎꯀꯣ꯫" "ꯑꯗꯨꯅ ꯌꯥꯔꯕ꯭ꯔꯣ, ꯏꯆꯟꯊꯣꯏ?" "ꯂꯩꯔꯛꯀꯅꯤꯗ, ꯂꯣꯏꯅ ꯂꯩꯔꯛꯀꯦꯀꯣ꯫ ꯑꯗꯣ ꯑꯃꯗꯤ ꯀꯥꯎꯔꯦ, ꯍꯌꯦꯡ ꯆꯠꯂꯝꯗꯥꯏꯗ ꯅꯤꯡꯁꯤꯡꯂꯛꯄ꯭ꯔꯥ ꯌꯦꯡꯂꯒꯦꯕ, ꯑꯗꯨꯒ ꯑꯃꯨꯛ ꯍꯥꯏꯔꯛꯀꯦꯀꯣ, ꯗꯗꯥ꯫" ꯃꯃꯥꯅ, "ꯌꯥꯔꯦ, ꯌꯥꯔꯦ, ꯈꯔ ꯇꯞꯂꯗꯤ꯫ ꯅꯕꯨꯡꯁꯦ ꯁꯦꯜ ꯌꯥꯝꯅ ꯄꯨꯕꯁꯨ ꯅꯠꯇꯦ, ꯌꯥꯝ ꯇꯞꯂꯨꯔꯅꯨ꯫ ꯅꯪꯒꯤ ꯄꯣꯠꯇꯣ ꯀꯣꯟꯅ ꯊꯕꯛꯀ ꯇꯧꯔꯒ ꯇꯣꯂꯣꯞꯀ ꯐꯪꯂꯒ ꯇꯞꯄꯨꯀꯣ" ꯍꯥꯏꯔꯒ ꯃꯆꯥꯕꯨ ꯆꯤꯡꯗꯨꯅ ꯀꯥꯗꯨꯗꯒꯤ ꯊꯣꯛꯈ꯭ꯔꯦ꯫ ꯑꯁꯨꯝꯅ ꯑꯍꯤꯡꯗꯣ ꯍꯧꯈ꯭ꯔꯦ꯫ ꯑꯌꯨꯛꯀꯤ ꯃꯇꯝꯅꯤ꯫ ꯄꯨꯡ 8 ꯇꯥꯔꯛꯄꯗ ꯔꯥꯀꯦꯁ ꯆꯠꯅꯕ ꯌꯨꯝꯒꯤ ꯂꯥꯏꯅꯤꯡꯊꯧ ꯏꯄꯥꯕꯨ ꯈꯨꯔꯨꯝꯖꯔꯝꯂꯒ ꯃꯃꯥ ꯃꯄꯥꯒꯤ ꯃꯈꯣꯡ ꯄꯥꯏꯗꯨꯅ ꯈꯨꯔꯨꯝꯂꯒ ꯆꯠꯅꯕ ꯇꯧꯔꯤ꯫ ꯃꯇꯥꯡꯁꯤꯗ ꯂꯥꯛꯂꯤ ꯃꯥꯕꯨ ꯑꯦꯌꯥꯔꯄꯣꯔꯠ ꯐꯥꯎꯕ ꯊꯤꯟꯕꯤꯅꯕ ꯀꯀꯥ ꯃꯦꯟꯖꯣꯔ ꯚꯦꯟ ꯊꯧꯕꯗꯣ꯫ ꯚꯦꯟꯗꯣ ꯃꯃꯥꯏ ꯁꯠ ꯂꯩꯔꯒ, "ꯂꯥꯛꯑꯣ, ꯂꯥꯛꯑꯣ, ꯆꯠꯂꯁꯤ꯫" ꯃꯄꯥꯅ, "ꯏꯅꯥꯎ ꯃꯦꯟꯖꯣꯔ, ꯅꯪꯅ ꯑꯗꯨꯝ ꯊꯤꯟꯕꯤꯔꯣꯀꯣ꯫ ꯅꯪ ꯇꯥꯗꯗꯤ ꯂꯧ ꯎꯀꯥꯏ ꯇꯛꯀꯗꯧꯔꯤ, ꯌꯥꯎꯗꯕ ꯌꯥꯔꯣꯏꯗꯧꯔꯤ꯫ ꯅꯠꯇ꯭ꯔꯕꯅꯤꯅꯦ, ꯍꯥꯏꯐꯦꯠ ꯍꯥꯏꯐꯦꯠ ꯇꯧꯔꯝꯂꯒ ꯊꯝꯕꯤꯔꯝꯗꯣꯏꯅꯤꯅꯦ꯫" "ꯍꯣꯏ, ꯍꯣꯏ, ꯇꯥꯗ, ꯑꯩ ꯑꯗꯨꯝ ꯊꯤꯟꯖꯔꯝꯂꯒꯦ꯫ ꯑꯩꯁꯦ ꯏꯝꯐꯥꯜ ꯕꯖꯥꯔꯗꯁꯨ ꯀꯥꯔꯨꯗꯣꯏꯅꯤ, ꯑꯗꯨꯅ ꯇꯥꯗ ꯍꯣꯏ ꯌꯥꯎꯗ꯭ꯔꯕꯁꯨ ꯐꯔꯦ꯫" ꯃꯔꯛꯇꯨꯗ ꯕꯤꯕꯦꯁꯅꯥꯗꯣ, "ꯗꯗꯥ, ꯑꯩꯅ ꯍꯥꯏꯕꯗꯨ ꯀꯥꯎꯅꯤꯀꯣ꯫ ꯍꯦꯛ ꯀꯥꯎꯔꯕꯗꯤ ꯑꯩꯗꯤ ꯈꯣꯡ ꯁꯥꯡꯅ ꯇꯤꯡꯊꯣꯛꯂꯒ ꯀꯞꯇꯣꯏꯅꯤꯀꯣ꯫" ꯔꯥꯀꯦꯁ ꯅꯣꯛꯐꯦꯠ ꯇꯧꯔꯒ, "ꯍꯣꯏ, ꯍꯣꯏ, ꯀꯥꯎꯔꯣꯏꯌꯦ, ꯁꯣꯏꯗꯅ ꯂꯩꯔꯛꯀꯅꯤꯅꯦ꯫ ꯑꯗꯣ ꯅꯪꯁꯨ ꯒ꯭ꯌꯥꯟ ꯇꯥꯅ ꯂꯩꯌꯨ꯫ ꯂꯩꯀꯥꯏ ꯀꯣꯏꯕ ꯌꯥꯗꯦꯀꯣ꯫ ꯂꯩꯀꯥꯏ ꯀꯣꯏ ꯍꯦꯛ ꯇꯥꯕꯗ ꯑꯃꯠꯇ ꯂꯩꯔꯛꯂꯣꯏꯀꯣ꯫ ꯐꯔꯦ, ꯑꯗꯨ ꯗꯗꯥ ꯆꯠꯂꯨꯈꯤꯒꯦꯀꯣ꯫ ꯏꯃꯥ, ꯕꯕꯥ, ꯑꯩ ꯆꯠꯂꯨꯈꯤꯒꯦ꯫" ꯑꯁꯨꯝꯅ ꯔꯥꯀꯦꯁ ꯆꯠꯈ꯭ꯔꯦ꯫ ꯃꯃꯥ ꯃꯄꯥ ꯃꯆꯜꯅ ꯂꯦꯞꯍꯧꯕꯗꯣ ꯌꯦꯡ ꯌꯦꯡꯗꯨꯅ ꯑꯗꯨꯃꯛ ꯂꯥꯞꯊꯣꯔꯛꯏ꯫ ꯉꯥꯏꯍꯥꯛꯀꯤ ꯃꯇꯨꯡ ꯑꯦꯌꯥꯔꯄꯣꯔꯠ ꯌꯧꯔꯦ꯫ ꯔꯥꯀꯦꯁꯁꯨ ꯂꯩꯍꯧꯔꯦ꯫ ꯔꯤꯄꯣꯔꯠ ꯇꯧꯔꯒ ꯉꯥꯏꯍꯥꯛ ꯂꯩꯕꯒ ꯐ꯭ꯂꯥꯏꯠ ꯇꯣꯡꯂꯦ꯫ ꯄꯨꯡ 6ꯀꯤ ꯃꯇꯨꯡꯗ ꯌꯧꯔꯤ ꯃꯍꯥꯛꯅ ꯂꯥꯛꯂꯤꯕ ꯃꯐꯝꯗꯨ꯫ ꯃꯥꯒꯤ ꯃꯔꯨꯞ ꯅꯤꯈꯤꯜꯅ ꯃꯥꯕꯨ ꯉꯥꯏꯗꯨꯅ ꯂꯩꯔꯝꯃꯤ꯫ ꯍꯔꯥꯎ ꯍꯔꯥꯎꯅ, "ꯚꯥꯏ, ꯂꯥꯛꯑꯣ ꯁꯤꯗ, ꯑꯩ ꯁꯤꯗ ꯂꯩꯔꯦ" ꯍꯥꯏꯗꯨꯅ ꯂꯥꯎꯔꯛꯏ꯫ ꯀꯦꯕ ꯑꯃꯗ ꯃꯈꯣꯏ ꯑꯅꯤ ꯇꯣꯡꯗꯨꯅ ꯂꯥꯛꯏ꯫ ꯂꯝꯕꯤꯗ ꯔꯥꯀꯦꯁꯅ, "ꯚꯥꯏ, ꯑꯩꯒꯤ ꯂꯩꯐꯝꯗꯤ ꯀꯗꯥꯏꯗ ꯀꯃꯥꯏꯅ ꯇꯧꯁꯦꯕ? ꯑꯩꯗꯤ ꯁꯦꯜꯁꯨ ꯌꯥꯝꯅ ꯄꯨꯔꯛꯇꯦ꯫ ꯈꯔ ꯍꯣꯡꯕ ꯃꯐꯝ ꯑꯃꯠꯇ ꯊꯤꯁꯤ꯫" ꯅꯤꯈꯤꯜꯅ, "ꯑꯩꯈꯣꯏꯒꯤ ꯂꯦꯟꯂꯣꯔꯗꯇꯣ ꯈꯔ ꯐꯔꯛ ꯇꯥꯏ꯫ ꯑꯗꯨꯅ ꯃꯤ ꯑꯍꯨꯝ ꯂꯩꯕꯁꯤ ꯐꯥꯎꯕ ꯑꯍꯦꯟꯕ ꯚꯔꯥ ꯄꯤꯌꯨ, ꯏꯁꯤꯡ ꯍꯦꯟꯅ ꯁꯤꯖꯤꯟꯅꯕꯒꯤꯁꯨ ꯄꯤꯌꯨ ꯍꯥꯏꯔꯤꯕꯅꯤ꯫ ꯃꯇꯝ ꯈꯔꯗꯤ ꯑꯍꯣꯡꯕ ꯍꯣꯇꯦꯜ ꯑꯩꯈꯣꯏꯒꯤ ꯑꯁꯤꯗꯒꯤ ꯈꯔ ꯂꯥꯞꯇꯛ ꯇꯧꯕ, ꯑꯗꯨꯒ ꯅꯪꯒꯤ ꯑꯦꯛꯖꯥꯝ ꯁꯦꯟꯇꯔ ꯑꯗꯨꯒꯗꯤ ꯈꯔ ꯅꯛꯅꯔꯦ꯫ ꯃꯗꯨꯗ ꯑꯣꯏꯅ ꯂꯩꯅꯕ ꯆꯠꯂꯁꯤ꯫ ꯔꯨꯝꯁꯨ ꯄꯨꯡꯆꯥꯎ ꯆꯥꯎꯗꯦ ꯍꯥꯏꯕꯅꯤ, ꯂꯩꯕꯁꯨ ꯅꯨꯡꯉꯥꯏ ꯍꯥꯏꯕꯅꯤ꯫ ꯑꯗꯨꯗ ꯑꯣꯏꯅ ꯇꯧꯔꯁꯤꯀꯣ꯫" ꯔꯥꯀꯦꯁꯅ, "ꯍꯣꯏ ꯚꯥꯏ, ꯑꯩꯗꯤ ꯃꯤꯔꯝ ꯑꯁꯤꯗ ꯉꯁꯤꯅ ꯑꯍꯥꯟꯕꯅꯤꯅ ꯀꯔꯤꯁꯨ ꯈꯪꯕ ꯅꯠꯇꯦꯀꯣ꯫ ꯑꯦꯛꯖꯥꯝ ꯊꯥꯕꯗꯨꯁꯨ ꯈꯔ ꯆꯠꯃꯤꯟꯅꯁꯤꯀꯣ꯫" "ꯍꯣꯏꯅꯦ, ꯆꯠꯂ ꯂꯣꯏꯔꯦ ꯀꯩꯅꯣ꯫ ꯑꯗꯣ ꯁꯨꯇꯤ ꯂꯧꯕ ꯌꯥꯒꯗ꯭ꯔꯗꯤ ꯈꯪꯗꯦ꯫ ꯅꯪꯒꯤ ꯑꯦꯛꯖꯥꯝ ꯅꯨꯃꯤꯠꯇꯣ ꯌꯥꯔꯕꯗꯤ ꯑꯩ ꯁꯨꯇꯤ ꯂꯧꯊꯣꯛꯂꯒ ꯂꯣꯏ꯫ ꯀꯩꯝ ꯈꯟꯒꯅꯨꯁꯤ, ꯑꯩ ꯂꯩꯔꯤꯕꯁꯤꯗꯤ꯫ ꯃꯤꯔꯝ ꯑꯁꯤꯗꯗꯤ ꯑꯍꯥꯟꯕꯗ ꯈꯔ ꯋꯥꯔꯕꯁꯨ ꯅꯨꯃꯤꯠ ꯈꯔꯅꯤꯗꯗꯤ ꯑꯗꯨꯝ ꯍꯩꯅꯔꯛꯀꯅꯤꯗ꯫ ꯁ꯭ꯋꯥꯏꯗ ꯂꯩꯔꯤꯕ ꯃꯌꯥꯝꯁꯤ ꯅꯨꯄꯤ ꯅꯨꯄꯥ ꯄꯨꯂꯞ ꯑꯗꯨꯝ ꯂꯩꯕꯁꯨ ꯌꯥꯏ꯫ ꯂꯥꯏꯐ ꯏꯟ ꯇꯧꯔꯒ ꯑꯗꯨꯝ ꯄꯪꯂꯩꯗ ꯂꯩꯃꯤꯟꯅꯕꯅꯤ꯫ ꯃꯌꯨꯝꯗꯒꯤꯗꯤ ꯂꯥꯏꯔꯤꯛ ꯇꯝꯅꯕꯅꯤ, ꯊꯕꯛ ꯇꯧꯅꯕꯅꯤꯅ ꯂꯥꯛꯂꯤꯕꯅꯤꯗꯣ, ꯂꯥꯛꯂꯒ ꯑꯩꯈꯣꯏ ꯃꯉꯥꯏꯔꯦ ꯅꯨꯄꯥ ꯉꯥꯛꯇ ꯂꯩꯔꯤꯕꯁꯤ" ꯍꯥꯏꯅ ꯃꯐꯝ ꯑꯗꯨꯒꯤ ꯆꯠꯅꯕꯤ ꯀꯌꯥ ꯋꯥꯔꯤ ꯂꯤꯗꯨꯅ ꯈꯪꯍꯜꯂꯤ꯫ ꯑꯁꯨꯝꯅ ꯅꯤꯈꯤꯜꯅ ꯍꯥꯏꯕ ꯍꯣꯇꯦꯜ ꯑꯗꯨ ꯌꯧꯁꯤꯜꯂꯛꯇꯨꯅ ꯍꯣꯇꯦꯜ ꯑꯗꯨꯒꯤ ꯃꯃꯥꯡꯗ ꯂꯦꯞꯂꯒ ꯔꯥꯀꯦꯁ ꯍꯣꯇꯦꯜ ꯑꯗꯨ ꯃꯈꯥꯗꯒꯤꯅ ꯃꯊꯛ ꯐꯥꯎꯕ ꯌꯦꯡꯈꯠꯂꯤ꯫ ꯑꯁꯨꯝ ꯌꯦꯡꯂꯛꯄꯗ ꯅꯨꯄꯤ ꯑꯃꯅ ꯃꯉꯣꯟꯗ ꯌꯦꯡꯂꯒ ꯊꯣꯡꯅꯥꯎ ꯃꯄꯥ ꯑꯃꯗ ꯂꯦꯞꯂꯤꯕꯗꯨ ꯎꯕꯗ ꯔꯥꯀꯦꯁꯇꯣ, "ꯑꯦ, ꯀꯅꯥꯅꯣ ꯁꯤꯅ? ꯑꯩꯕꯨ ꯃꯁꯛ ꯍꯥꯟꯅ ꯈꯪꯕ ꯑꯣꯏꯕ ꯖꯥꯠꯂꯥ? ꯌꯥꯝ ꯃꯨꯟꯅ ꯈꯪꯕꯒꯤ ꯃꯑꯣꯡꯗꯒꯤ ꯌꯦꯡꯉꯛꯏꯕꯁꯤꯅ?" ꯈꯜꯂꯗꯨꯅ ꯃꯥꯁꯨ ꯅꯨꯄꯤ ꯑꯗꯨꯗ ꯃꯨꯟꯅ ꯌꯦꯡꯁꯤꯜꯂꯤ꯫ "ꯚꯥꯏ, ꯚꯥꯏ, ꯀꯥꯏꯗꯅꯣ ꯅꯪꯅ ꯑꯗꯨꯛ ꯃꯨꯟꯅ ꯌꯦꯡꯂꯤꯗꯨꯅ?" ꯔꯥꯀꯦꯁꯅ, "ꯇꯨ, ꯑꯥꯗ ꯊꯣꯡꯅꯥꯎꯗ ꯅꯨꯄꯤ ꯑꯃ ꯑꯩꯕꯨ ꯈꯪꯕꯒꯤ ꯃꯑꯣꯡꯗ ꯌꯦꯡꯂꯤꯕꯁꯤ ꯎꯗ꯭ꯔꯣ?" ꯅꯤꯈꯤꯜꯅ, "ꯀꯗꯥꯏ, ꯀꯗꯥꯏ, ꯀꯗꯥꯏ? ꯑꯍꯥꯟꯕ ꯎꯕꯗꯒ ꯉꯥꯎꯈ꯭ꯔ ꯖꯥꯠꯂꯣ?" ꯍꯥꯏꯔꯒ ꯃꯥꯁꯨ ꯔꯥꯀꯦꯁꯅ ꯍꯥꯏꯔꯤꯕꯗꯨꯗ ꯌꯦꯡꯈꯠꯂꯛꯄꯗꯗꯤ ꯅꯨꯄꯤꯗꯨ ꯃꯇꯨꯡ ꯑꯣꯟꯊꯣꯛꯂꯒ ꯂꯦꯞꯂꯝꯃꯤ꯫ ꯅꯤꯈꯤꯜꯅ, "ꯑꯁ ꯚꯥꯏ, ꯅꯨꯄꯤꯁꯤꯗꯤ ꯃꯇꯨꯡ ꯑꯣꯟꯊꯣꯛꯂꯒ ꯂꯦꯞꯄꯤꯁꯤꯗꯤ ꯅꯪꯉꯣꯟꯗꯁꯨ ꯌꯦꯡꯉꯛꯇꯅ꯫" ꯔꯥꯀꯦꯁ ꯋꯥꯗꯨ ꯇꯥꯕꯗ ꯏꯉꯛ ꯉꯛꯅ ꯑꯃꯨꯛ ꯌꯦꯡꯂꯨꯕꯗꯗꯤ ꯅꯨꯄꯤꯗꯨ ꯃꯇꯨꯡ ꯑꯣꯟꯊꯣꯛꯂꯒ ꯂꯦꯞꯄꯗꯨ ꯎꯔꯦ꯫ "ꯑꯦ, ꯍꯧꯖꯤꯛꯇꯤ ꯌꯦꯡꯍꯧꯕꯅꯤꯗ, ꯃꯃꯥꯏ ꯂꯩꯁꯤꯟꯈꯤꯕ ꯑꯣꯏꯔꯝꯅꯤꯁꯦ꯫" ꯑꯁꯨꯝꯅ ꯃꯈꯣꯏ ꯍꯣꯇꯦꯜ ꯃꯅꯨꯡꯗ ꯆꯪꯉꯛꯂꯒ ꯔꯥꯀꯦꯁꯅ, "ꯚꯥꯏ, ꯅꯪ ꯈꯔ ꯉꯥꯡꯅꯕꯤꯌꯨꯀꯣ꯫ ꯑꯩ ꯍꯤꯟꯗꯤꯁꯤ ꯀꯌꯥ ꯀꯩꯗꯧꯗꯦ꯫ ꯈꯔ ꯂꯩꯔꯒꯕꯨꯗꯤ ꯈꯪꯉꯛꯀꯅꯤ꯫ ꯍꯧꯖꯤꯛꯀꯤ ꯑꯣꯏꯅꯗꯤ ꯃꯣꯏꯅ ꯉꯥꯡꯕꯁꯤ ꯈꯪꯉꯤ꯫ ꯑꯩꯅ ꯉꯥꯡꯊꯣꯛꯄꯗꯤ ꯀꯌꯥ ꯉꯝꯗ꯭ꯔꯤꯕ꯫" ꯅꯤꯈꯤꯜꯅ, "ꯍꯣꯏꯅꯦ, ꯑꯩ ꯇꯧꯏꯅꯦ꯫ ꯑꯗꯨꯒꯤꯕꯣ ꯑꯩꯈꯣꯏꯁꯨ ꯑꯍꯥꯟꯕꯗ ꯁꯨꯃꯥꯏꯅ ꯂꯣꯏꯅꯃꯛ ꯇꯧꯔꯛꯂꯤꯕꯅꯤ꯫" "ꯍꯣꯏ ꯚꯥꯏ, ꯑꯁꯤ ꯁꯦꯜꯁꯤ ꯑꯃꯨꯛꯇ ꯄꯥꯏꯌꯨ꯫ ꯃꯈꯣꯏꯒꯤ ꯅꯨꯃꯤꯠ 7ꯅꯤꯒꯤ ꯄꯩꯁꯥꯗꯣ ꯑꯗꯨꯝ ꯊꯤꯗꯣꯛꯂꯝꯂꯁꯤ꯫ ꯅꯠꯇ꯭ꯔꯕꯗꯤ ꯑꯩꯅ ꯂꯣꯏꯁꯤꯟꯈꯤꯗꯧ ꯌꯥꯝꯅ ꯃꯥꯜꯂꯤꯕ꯫" ꯅꯤꯈꯤꯜꯅ, "ꯍꯥ? ꯍꯥ? ꯍꯣꯏ, ꯍꯣꯏ, ꯀꯗꯥꯏ ꯀꯗꯥꯏꯅꯣ?" ꯍꯥꯏꯔꯒ ꯄꯩꯁꯥꯗꯣ ꯄꯥꯏꯈ꯭ꯔꯦ꯫ ꯑꯗꯨ ꯑꯗꯥ ꯈꯔ ꯍꯥꯏꯅꯔꯒ ꯔꯨꯝꯒꯤ ꯀꯤ ꯑꯃ ꯄꯥꯏꯔꯒ ꯔꯥꯀꯦꯁꯀꯤ ꯃꯅꯥꯛꯇ ꯂꯥꯛꯂꯒ, "ꯂꯥꯛꯑꯣ, ꯆꯪꯉꯁꯤ꯫ ꯅꯪꯒꯤ ꯔꯨꯝ ꯅꯝꯕꯔ 33ꯗ ꯇꯥꯔꯦ꯫ ꯃꯊꯛꯇ ꯑꯣꯏꯗꯣꯏꯅꯤ꯫" ꯍꯣꯇꯦꯜꯗꯨꯗ ꯃꯤꯁꯨ ꯑꯗꯨꯝ ꯌꯥꯝꯅ ꯂꯩꯕ ꯎꯏ꯫ ꯃꯃꯜ ꯍꯣꯡꯕꯒꯤꯔꯥ ꯍꯥꯏꯕꯁꯨ ꯈꯪꯗꯦ꯫ ꯔꯥꯀꯦꯁꯅ, "ꯚꯥꯏ, ꯃꯣꯏ ꯍꯣꯇꯦꯜꯁꯤ ꯌꯥꯝꯅ ꯐꯖꯅꯕꯨ ꯁꯥꯔꯤꯅꯤ꯫ ꯑꯗꯨꯒ ꯃꯃꯜ ꯍꯣꯡꯂꯤꯕꯁꯤꯕꯣ?" "ꯄꯩꯁꯥ ꯈꯔ ꯄꯥꯏꯕ, ꯃꯕꯨꯛ ꯈꯔ ꯐꯕ ꯃꯄꯨ ꯑꯣꯏ ꯇꯧꯔꯤꯕꯅꯤ꯫ ꯀꯨꯏꯗ꯭ꯔꯤꯕꯅꯤꯗ ꯃꯁꯤ ꯍꯣꯇꯦꯜꯁꯤ ꯃꯃꯜ ꯍꯣꯡꯊꯔꯛꯂꯤꯕꯁꯤ꯫ ꯍꯥꯟꯅꯗꯤ ꯌꯥꯝꯅ ꯇꯥꯡꯂꯝꯕꯅꯤ꯫ ꯀꯅꯥꯝ ꯆꯪꯕꯤꯗ꯭ꯔꯕꯗꯨꯗ ꯇꯥꯡꯂꯝꯕꯗꯒꯤ ꯍꯣꯡꯊꯔꯛꯂꯤꯕ꯭ꯔꯥ ꯀꯩꯅꯣ ꯈꯪꯗꯦꯗ꯫" ꯃꯈꯣꯏ ꯑꯅꯤ ꯔꯨꯝ ꯅꯝꯕꯔ 33 ꯑꯗꯨ ꯊꯤꯗꯨꯅ ꯂꯥꯛꯏ꯫ ꯅꯤꯈꯤꯜꯅ, "ꯚꯥꯏ, ꯁꯤꯒꯤ ꯄꯔꯦꯡꯁꯤꯗꯤ ꯃꯤ ꯌꯥꯝꯅ ꯂꯩꯇꯕꯕꯨ ꯃꯥꯜꯂꯤꯅꯦ꯫ ꯅꯪꯗꯤ ꯅꯨꯡꯉꯥꯏꯔꯅꯤ, ꯂꯥꯏꯔꯤꯛ ꯄꯥꯕꯗ ꯏꯆꯤꯛ ꯆꯤꯛꯂꯅꯤ, ꯂꯥꯡꯉꯔꯣꯏꯉꯣ꯫ ꯍꯥꯏꯔꯒ ꯔꯨꯝꯗꯨ ꯁꯣ ꯁꯠ ꯍꯥꯡꯗꯣꯛꯂꯒ ꯃꯍꯥꯛ ꯍꯥꯟꯅ ꯆꯪꯈ꯭ꯔꯦ꯫ ꯔꯥꯀꯦꯁ ꯃꯤꯔꯝꯗ ꯑꯍꯥꯟꯕ ꯂꯥꯛꯄꯒ ꯑꯣꯏꯕꯅꯤ, ꯃꯁꯥꯗꯨ ꯏꯅꯨꯡꯗꯤ ꯅꯨꯡꯉꯥꯏꯖꯗꯦ꯫ ꯃꯌꯨꯝ ꯊꯥꯗꯣꯛꯂꯝꯕꯒꯤꯔ ꯈꯪꯗꯦ꯫ ꯑꯗꯨꯕꯨ ꯍꯥꯟꯅꯁꯨ ꯃꯍꯥꯛ ꯏꯝꯐꯥꯜꯗ ꯂꯩꯔꯒ ꯃꯍꯩ ꯇꯝꯂꯛꯄ ꯁꯥꯇ꯭ꯔꯅꯤ꯫ ꯉꯁꯤꯒꯤ ꯁꯨꯃꯥꯏꯅꯗꯤ ꯑꯃꯨꯛꯇ ꯐꯥꯎꯈꯤꯗꯦ꯫ ꯊꯣꯡꯖꯤꯜ ꯑꯗꯨ ꯍꯦꯛ ꯀꯥꯟꯁꯤꯟꯕꯒ ꯀꯥꯗꯨ ꯍꯥꯏꯐꯦꯠ ꯌꯦꯡꯉꯤ꯫ ꯂꯩꯔꯤꯕ ꯄꯣꯠ ꯆꯩꯁꯤꯡ ꯑꯗꯨ ꯃꯐꯝ ꯆꯥꯅ ꯆꯥꯅ ꯂꯣꯏꯅꯃꯛ ꯁꯤꯠ ꯅꯥꯟꯅ ꯂꯩꯕ ꯎꯏ꯫ ꯍꯣꯏ, ꯄꯣꯠ ꯆꯩ ꯍꯥꯏꯕꯗꯤ ꯐꯃꯨꯡ ꯑꯃ, ꯇꯦꯕꯜ ꯑꯃ, ꯑꯗꯨꯒ ꯆꯤꯌꯔ ꯑꯅꯤꯁꯨ ꯊꯥꯔꯤ꯫ ꯑꯗꯨꯒ ꯐꯃꯨꯡ ꯑꯗꯨꯒꯤ ꯅꯛꯁꯤꯠ ꯑꯣꯏꯔꯞꯅ ꯁꯤꯡꯒꯜ ꯁꯣꯐꯥ ꯃꯆꯥ ꯑꯃꯁꯨ ꯊꯥꯔꯤ꯫ ꯔꯨꯝ ꯑꯁꯤꯗ ꯕꯥꯠꯔꯨꯝꯒꯤ ꯀꯥ ꯃꯆꯥ ꯑꯃꯁꯨ ꯑꯦꯇꯦꯆ ꯇꯧꯗꯨꯅ ꯌꯥꯎꯔꯤ꯫ ꯂꯣꯏꯅ ꯌꯦꯡꯕ ꯂꯣꯏꯔꯒ ꯐꯃꯨꯡ ꯑꯗꯨꯗ ꯉꯦꯛ ꯐꯝꯊꯔꯒ, "ꯚꯥꯏ, ꯉꯁꯤꯗꯤ ꯑꯩ ꯑꯍꯥꯟꯕ ꯂꯥꯛꯄꯒ ꯑꯣꯏꯕꯅꯤ꯫ ꯁꯤꯒꯨꯝꯕ ꯍꯣꯇꯦꯜꯗ ꯂꯩꯕ ꯑꯍꯥꯟꯕꯒ ꯑꯣꯏꯕꯅꯤ꯫ ꯅꯪꯁꯨ ꯁꯤꯗ ꯂꯩꯁꯦ ꯌꯥꯔꯣꯏꯗ꯭ꯔꯣ?" "ꯌꯥꯕꯨꯗꯤ ꯌꯥꯕꯅꯤ, ꯑꯗꯣ ꯑꯩꯗꯤ ꯉꯔꯥꯡꯗꯒꯤ ꯍꯞꯇꯥ ꯑꯃꯗꯤ ꯅꯥꯏꯠ ꯗ꯭ꯌꯨꯇꯤ ꯇꯥꯏ꯫ ꯑꯌꯨꯛꯇ ꯍꯜꯂꯛꯀꯅꯤ꯫" "ꯑꯣ, ꯑꯗꯨꯗꯤ ꯌꯥꯔꯔꯣꯏꯅꯦꯀꯣ꯫" "ꯍꯣꯏꯗ, ꯅꯤꯄꯥꯅꯕꯨ ꯂꯩꯔꯒ ꯃꯔꯥꯏꯅ ꯍꯥꯏꯅꯖꯔꯛꯁꯤꯅꯤꯗ꯫" ꯅꯤꯈꯤꯜꯅ, "ꯍꯥꯏꯅꯔꯛꯄꯅꯤ, ꯍꯥꯏꯅꯔꯛꯄꯅꯤ꯫ ꯑꯩꯈꯣꯏꯁꯨ ꯍꯥꯟꯅ ꯍꯥꯏꯅꯔꯝꯗꯦ, ꯂꯩꯔ ꯂꯩꯔꯒ ꯍꯥꯏꯅꯔꯛꯏ꯫ ꯍꯧꯖꯤꯛꯇꯤ ꯃꯩꯇꯩꯒꯤ ꯆꯦꯡꯒ ꯆꯥꯅꯤꯡꯗ꯭ꯔꯦꯗ, ꯁꯨꯄꯔ ꯐꯥꯏꯟꯅꯕꯨ ꯍꯦꯟꯅ ꯍꯥꯎꯕꯒꯨꯝ ꯇꯧꯔꯛꯂꯤ" ꯍꯥꯏꯔꯒ ꯅꯣꯛꯐꯦꯠ ꯇꯧꯏ꯫ ꯔꯥꯀꯦꯁꯅ, "ꯑꯗꯣ ꯚꯥꯏ, ꯆꯥꯛꯇꯤ ꯀꯃꯥꯏꯅ ꯇꯧꯅꯤ? ꯍꯣꯇꯦꯜꯅ ꯑꯗꯨꯝ ꯄꯤꯗꯣꯏꯔꯥ?" "ꯅꯠꯇꯤꯌꯦ, ꯄꯤꯔꯣꯏꯌꯦ꯫ ꯃꯣꯏꯒꯤ ꯍꯣꯇꯦꯜꯁꯤꯒꯤ ꯃꯈꯥꯗ ꯔꯦꯁꯇꯨꯔꯦꯟ ꯑꯃ ꯂꯩꯕꯅꯤ, ꯑꯗꯨꯗ ꯆꯥꯗꯣꯏꯅꯤ꯫ ꯑꯗꯣ ꯑꯌꯨꯛꯇꯤ ꯑꯩ ꯍꯜꯂꯛꯂꯒ ꯑꯩꯈꯣꯏꯗ ꯆꯥꯔꯕꯁꯨ ꯆꯥꯁꯤꯗꯅ, ꯅꯪꯁꯨ ꯁꯦꯜ ꯈꯔ ꯇꯤꯡꯕ ꯍꯟꯊꯅꯕ꯫ ꯑꯗꯨꯒ ꯅꯨꯃꯤꯗꯥꯡꯗꯤ ꯍꯣꯇꯦꯜꯁꯤꯗ ꯁꯨꯝ ꯆꯥꯔꯣ꯫" "ꯍꯣꯏ ꯚꯥꯏ, ꯑꯗꯨꯃꯥꯏꯅ ꯇꯧꯔꯕꯁꯨ ꯇꯧꯔꯁꯤ꯫ ꯑꯩꯁꯨ ꯁꯦꯜꯁꯤ ꯌꯥꯝꯅ ꯃꯔꯥꯡ ꯀꯥꯏꯔꯛꯇꯦꯕ꯫" "ꯍꯣꯏ, ꯍꯣꯏ, ꯑꯗꯣ ꯑꯩꯗꯤ ꯄꯨꯡ 6ꯇꯒꯤ ꯊꯕꯛ ꯆꯠꯇꯣꯏꯅꯤ꯫ ꯁꯤꯗꯗꯤ 6ꯁꯦ ꯅꯨꯃꯤꯠ ꯇꯥꯗ꯭ꯔꯤ, ꯄꯨꯡꯅꯕꯨ ꯑꯥ ꯌꯧꯈꯤꯕꯒꯤ ꯋꯥꯅꯤ꯫ ꯍꯧꯖꯤꯛ 5:30 ꯇꯥꯔꯦ꯫ ꯑꯩꯁꯨ ꯆꯠꯈꯤꯅꯕ ꯇꯧꯔꯒꯦ꯫ ꯑꯩ ꯍꯌꯦꯡꯗꯣ ꯑꯌꯨꯛ ꯑꯃꯨꯛ ꯂꯥꯛꯀꯦ꯫" "ꯍꯣꯏ ꯚꯥꯏ, ꯅꯪꯅ ꯈꯔ ꯋꯥꯕꯤꯕ ꯇꯥꯔꯦꯀꯣ ꯑꯩꯒꯤꯗꯃꯛꯇ꯫ ꯍꯌꯦꯡ ꯑꯌꯨꯛ ꯍꯜꯂꯛꯂꯒ ꯉꯥꯏꯍꯥꯛ ꯄꯣꯊꯥꯔꯣ, ꯑꯗꯨꯒ ꯑꯃꯨꯛ ꯂꯥꯛꯄꯤꯌꯨꯀꯣ꯫" "ꯍꯣꯏ, ꯍꯣꯏ꯫ ꯑꯗꯣ ꯅꯪ ꯑꯦꯛꯖꯥꯝꯒꯤ ꯂꯥꯏꯔꯤꯛ ꯈꯔ ꯌꯦꯡꯍꯧꯔꯣꯀꯣ, ꯑꯩꯁꯨ ꯆꯠꯂꯒꯦ꯫" "ꯑꯩ ꯃꯈꯥ ꯐꯥꯎꯕ ꯊꯤꯟꯕꯤꯒꯦ꯫" "ꯌꯥꯔꯅꯤꯗ, ꯑꯗꯨꯝ ꯂꯩꯍꯧꯔꯣ, ꯄꯣꯊꯥꯍꯧꯔꯣ, ꯅꯪꯁꯨ ꯋꯥꯔꯝꯂꯅꯤ꯫ ꯑꯍꯥꯟꯕ ꯐ꯭ꯂꯥꯏꯠ ꯇꯣꯡꯂꯒ ꯂꯥꯛꯄꯁꯦ ꯀꯣꯛ ꯌꯥꯝꯅ ꯉꯥꯎꯕꯅꯤ꯫ "ꯄꯣꯊꯥꯎꯔꯣ, ꯄꯣꯊꯥꯎꯔꯣ, ꯑꯩ ꯑꯗꯨꯝ ꯊꯣꯛꯈ꯭ꯔꯒꯦ꯫" "ꯍꯣꯏ ꯚꯥꯏ, ꯑꯗꯨꯗꯤ ꯆꯠꯂꯨꯀꯣ꯫ ꯑꯩꯁꯨ ꯏꯔꯨꯖꯊꯣꯛꯂꯒ ꯉꯥꯏꯍꯥꯛ ꯇꯨꯝꯕ ꯌꯥꯕ꯭ꯔꯥ ꯌꯦꯡꯍꯧꯔꯒꯦ꯫" "ꯍꯣꯏ, ꯍꯣꯏ, ꯑꯩ ꯊꯣꯛꯂꯒꯦ," ꯍꯥꯏꯔꯝꯗꯨꯅ ꯆꯠꯈ꯭ꯔꯦ ꯅꯤꯈꯤꯜꯗꯤ꯫ ꯔꯥꯀꯦꯁ ꯊꯣꯡꯅꯥꯎ ꯃꯌꯥꯗꯨꯗ ꯆꯪꯁꯤꯜꯂꯒ ꯃꯥꯒꯤ ꯃꯔꯨꯞꯅ ꯆꯠꯈꯤꯕꯗꯨ ꯎꯕ꯭ꯔꯥ ꯍꯥꯏꯗꯨꯅ ꯌꯦꯡꯖꯩ꯫ ꯑꯗꯨꯕꯨ ꯎꯔꯦ꯫ ꯉꯁꯥꯏ ꯃꯈꯣꯏꯅ ꯍꯣꯇꯦꯜ ꯑꯁꯤꯒꯤ ꯃꯃꯥꯡꯗ ꯂꯦꯞꯂꯒ ꯂꯩꯕ ꯃꯄꯥꯗꯨ ꯍꯦꯛ ꯆꯞ ꯆꯥꯅ꯫ ꯔꯥꯀꯦꯁꯅ, "ꯑꯦ, ꯑꯁꯤꯗꯤ ꯑꯩꯈꯣꯏꯅ ꯉꯁꯥꯏ ꯂꯦꯞꯄ ꯃꯄꯥꯗꯨꯅꯤꯅ꯫ ꯑꯗꯨꯗꯤ ꯉꯁꯥꯏꯒꯤ ꯅꯨꯄꯤꯗꯣ ꯊꯪꯅꯕ ꯔꯨꯝꯗꯒꯤ ꯑꯣꯏꯔꯝꯕ ꯇꯥꯏ꯫ ꯑꯗꯨꯒ ꯃꯤ ꯂꯩꯕꯒꯤ ꯃꯈꯣꯜꯁꯨ ꯇꯥꯗꯦꯅꯦ," ꯍꯥꯏꯔꯒ ꯊꯪꯅꯕ ꯔꯨꯝꯒꯤ ꯐꯛꯂꯥꯡꯗ ꯅꯞꯁꯤꯜꯂꯒ ꯃꯈꯣꯜ ꯇꯥꯕ꯭ꯔꯥ ꯍꯥꯏꯗꯨꯅ ꯌꯦꯡꯉꯤ꯫ ꯃꯇꯝꯗꯨꯗ ꯊꯪꯅꯕ ꯀꯥꯗꯨꯗꯒꯤ ꯀꯔꯤꯅꯣ ꯃꯥꯒꯤ ꯃꯅꯥꯀꯣꯡ ꯃꯄꯥꯗꯨꯗ ꯐꯛꯂꯥꯡꯗ ꯒꯣꯔꯣ ꯒꯣꯔꯣ ꯀꯔꯤꯒꯨꯝꯕ ꯑꯃ ꯈꯣꯠꯂꯛꯄꯒꯤ ꯃꯈꯣꯜ ꯇꯥꯔꯛꯄꯗꯨꯗ ꯃꯥꯁꯨ ꯈꯪꯕꯣꯏ ꯄꯥꯈꯠꯄꯣꯏ, "ꯏꯁ, ꯈꯪꯈ꯭ꯔꯖꯥꯠꯂꯥ ꯑꯩꯅ ꯐꯛꯂꯥꯡꯗ ꯅꯞꯁꯤꯜꯂꯒ ꯂꯩ ꯍꯥꯏꯕꯁꯤ? ꯑꯩꯒꯤ ꯅꯥꯀꯣꯡ ꯃꯄꯥ ꯆꯞ ꯆꯥꯅ ꯒꯣꯔꯣ ꯒꯣꯔꯣꯒ ꯈꯣꯠꯂꯛꯂꯤꯕꯁꯤꯕꯣ? ꯎꯁ, ꯕꯦꯔꯥꯅꯤꯍꯦ," ꯍꯥꯏꯔꯒ ꯃꯍꯥꯛ ꯕꯥꯠꯔꯨꯝ ꯆꯪꯅꯕ ꯃꯐꯤ ꯍꯣꯡꯗꯣꯛꯂꯒ ꯇꯥꯋꯦꯜ ꯑꯃ ꯁꯦꯠꯆꯤꯜꯂꯒ ꯆꯪꯈ꯭ꯔꯦ꯫ ꯑꯁꯨꯝꯅ ꯉꯥꯏꯍꯥꯛ ꯂꯩꯔꯒ ꯍꯣꯇꯦꯜ ꯑꯗꯨꯒꯤ ꯃꯈꯥꯗ ꯀꯨꯝꯊꯔꯒ ꯗꯤꯅꯔ ꯆꯥꯔꯒ ꯑꯃꯨꯛ ꯃꯥꯒꯤ ꯔꯨꯝ ꯅꯝꯕꯔ 33ꯗ ꯑꯁꯨꯝ ꯂꯥꯛꯏ꯫ ꯁ꯭ꯇꯤꯌꯥꯔꯗꯨ ꯁꯨꯝ ꯀꯥꯔꯛꯄꯗ ꯃꯥꯒꯤ ꯃꯥꯡ ꯑꯣꯏꯔꯞ ꯅꯨꯄꯤ ꯑꯃ ꯆꯠꯂꯤꯕꯗꯣ ꯚꯥꯞ ꯀꯌꯥ ꯑꯣꯏꯁꯤꯜꯂꯨꯗ ꯑꯗꯨꯝ ꯃꯥꯁꯨ ꯃꯍꯥꯛꯅ ꯊꯣꯛꯄ ꯍꯣꯇꯦꯜꯒꯤ ꯔꯨꯝꯁꯤꯡꯗꯨ ꯃꯤ ꯂꯩꯕ꯭ꯔꯥ ꯍꯥꯏꯅ ꯌꯦꯡ ꯌꯦꯡꯅ ꯆꯠꯂꯤ꯫ ꯅꯨꯄꯤꯗꯣ ꯍꯣꯇꯦꯜꯒꯤ ꯍꯣꯜꯋꯦ ꯑꯗꯨꯗ ꯁꯨꯝ ꯆꯠꯈꯤ꯫ ꯑꯗꯨꯒ ꯃꯥꯒꯤ ꯔꯨꯝ ꯅꯝꯕꯔ 33 ꯃꯄꯥꯗ ꯆꯞ ꯂꯦꯞꯈ꯭ꯔꯦ꯫ ꯔꯥꯀꯦꯁꯅ, "ꯑꯦ, ꯀꯩꯅꯣ ꯁꯤ ꯅꯨꯄꯤꯁꯤꯅ ꯑꯩꯒꯤ ꯃꯄꯥꯗ ꯂꯦꯞꯄꯤꯁꯤꯅ? ꯑꯦ, ꯁꯤꯗꯤ ꯉꯁꯥꯏꯒꯤ ꯊꯣꯡꯅꯥꯎꯗꯒꯤ ꯌꯦꯡꯂꯛꯄ ꯅꯨꯄꯤꯗꯨ ꯑꯣꯏꯔꯖꯥꯠꯂꯅꯤ? ꯃꯥꯟꯕ ꯃꯥꯜꯂꯤ," ꯈꯜꯂꯒ ꯑꯗꯨꯝ ꯈꯣꯡꯊꯥꯡꯗꯤ ꯂꯦꯞꯄ ꯂꯩꯇꯅ ꯒꯝ ꯒꯝ ꯊꯥꯡꯂꯒ ꯂꯥꯛꯏ꯫ ꯂꯦꯞꯂꯤꯕꯤ ꯅꯨꯄꯤꯗꯣ ꯔꯨꯝ ꯅꯝꯕꯔ 33 ꯊꯥꯕꯗꯨꯗ ꯃꯨꯟꯅ ꯌꯦꯡꯂꯒ ꯂꯩꯕ ꯍꯥꯏꯐꯦꯠ ꯃꯥꯜꯂꯤ꯫ ꯑꯗꯨꯒ ꯍꯥꯏꯐꯦꯠꯁꯨ ꯃꯅꯤꯡ ꯑꯗꯣꯝꯗ ꯑꯣꯟꯊꯣꯛꯂꯒ ꯃꯉꯣꯟꯗ ꯆꯦꯞꯂꯞ ꯌꯦꯡꯂꯝꯂꯒ ꯆꯠꯈ꯭ꯔꯦ ꯍꯣꯇꯦꯜꯒꯤ ꯍꯣꯜꯋꯦꯗꯨꯗ ꯑꯗꯨꯝ꯫ ꯔꯥꯀꯦꯁꯅ, "ꯁꯣꯅꯣꯒ ꯆꯨꯕ ꯖꯥꯠꯂꯅꯤ ꯑꯩꯒꯤ ꯔꯨꯝ ꯃꯄꯥꯁꯤꯗ ꯂꯦꯞꯂꯒ ꯌꯦꯡꯂꯝꯂꯤꯕꯁꯤꯕꯣ? ꯖꯥꯠ ꯖꯥꯠꯅꯤꯍꯦ꯫" ꯃꯥꯁꯨ ꯃꯥꯒꯤ ꯔꯨꯝꯒꯤ ꯊꯣꯡ ꯑꯗꯨ ꯍꯥꯡꯗꯣꯛꯂꯒ ꯑꯗꯨꯝ ꯆꯪꯉꯛꯏ꯫ ꯂꯥꯏꯔꯤꯛ ꯉꯥꯏꯍꯥꯛ ꯄꯥꯔꯒ ꯇꯨꯝꯃꯒꯦ ꯍꯥꯏꯗꯨꯅ ꯐꯃꯨꯡꯗ ꯀꯥꯈꯠꯂꯒ ꯍꯤꯞꯊꯔꯦ꯫ ꯑꯍꯥꯟꯕ ꯅꯨꯃꯤꯠꯀ ꯑꯣꯏꯕꯅꯤ꯫ ꯄꯥꯛꯅ ꯇꯨꯝꯊꯧ ꯍꯥꯏꯕꯗꯤ ꯌꯥꯗꯦ꯫ ꯑꯣꯂꯥꯡ ꯑꯣꯟꯁꯥꯎꯅꯕꯒꯨꯝꯅ ꯑꯣꯏꯗ ꯑꯃꯨꯛ ꯆꯦꯞ, ꯌꯦꯠꯇ ꯑꯃꯨꯛ ꯑꯣꯟ ꯉꯥꯏꯍꯥꯛ ꯇꯧꯔꯝꯂꯒ ꯎꯏꯔꯣꯟ ꯎꯏꯔꯣꯟ ꯇꯨꯝꯊꯕꯒ ꯀꯥꯗꯨꯒꯤ ꯇꯦꯕꯜꯗ ꯂꯩꯔꯤꯕ ꯂꯥꯏꯟ ꯐꯣꯟ ꯑꯗꯨ ꯂꯥꯛꯄꯒꯤ ꯔꯤꯡ ꯈꯤꯡꯉꯛꯏ꯫ ꯃꯈꯣꯜꯗꯨ ꯇꯥꯕꯗ ꯎꯏꯔꯣꯟ ꯎꯏꯔꯣꯟ ꯇꯧꯔꯨꯔꯕꯅꯤꯅ ꯈꯪꯄ꯭ꯔꯦꯛ ꯑꯃꯨꯛ ꯈꯪꯅ ꯐꯨꯛ ꯍꯧꯒꯠꯂꯒ ꯐꯣꯟꯗꯨ ꯇꯥꯞ ꯂꯧꯈꯠꯂꯒ ꯀꯅꯥ ꯀꯔꯤ ꯍꯥꯏꯔꯛꯄ ꯍꯥꯏꯗꯨꯅ ꯉꯥꯏꯔꯒ ꯂꯩ꯫ ꯐꯣꯟꯗꯨꯗꯒꯤ ꯅꯤꯡꯁꯥ ꯁꯣꯔ ꯍꯣꯟꯕꯒꯤ ꯃꯈꯣꯜꯗꯤ ꯇꯥꯏ, ꯑꯗꯨꯕꯨ ꯋꯥ ꯂꯥꯟꯗꯤ ꯑꯃꯠꯇ ꯈꯨꯝꯂꯛꯇꯦ, ꯉꯥꯡꯂꯛꯇꯦ꯫ ꯔꯥꯀꯦꯁꯅ "ꯍꯦꯂꯣ" ꯍꯥꯏꯔꯤ꯫ ꯑꯗꯨꯁꯨ ꯈꯨꯝꯃꯛꯃꯟꯗꯕꯗꯨꯗ ꯈꯣꯏꯗꯧ ꯁꯥꯎꯅꯤꯡꯂꯗꯨꯅ ꯃꯆꯤꯜꯗ ꯃꯨꯔꯨꯝ ꯃꯨꯔꯨꯝ ꯁꯣꯜꯂꯤ꯫ "ꯑꯍꯤꯡꯁꯤꯗ ꯐꯣꯟ ꯇꯧꯔꯛꯂꯒ ꯇꯨꯃꯤꯟꯅ ꯂꯩꯔꯤꯁꯤꯕꯣ? ꯁꯣꯅꯣ ꯆꯨꯕ ꯖꯥꯠꯂꯣ? ꯑꯁ, ꯀꯥꯟꯅꯕ ꯅꯠꯇꯦꯗ, ꯃꯤꯅ ꯇꯨꯝꯅꯤꯡꯉꯀꯥꯟꯁꯤꯗ ꯌꯥꯝꯅ ꯌꯦꯠꯂꯤꯍꯦ" ꯍꯥꯏꯔꯝꯂꯒ ꯐꯃꯨꯡꯗ ꯑꯃꯨꯛ ꯆꯪꯁꯤꯜꯂꯒ ꯇꯨꯝꯒꯦ ꯇꯧꯕꯗ ꯐꯣꯟꯗꯨ ꯑꯃꯨꯛ ꯔꯤꯡ ꯂꯥꯛꯂꯦ꯫ "ꯑꯁ, ꯀꯅꯥꯅꯣ ꯍꯧꯖꯤꯛꯄꯣ?" ꯍꯥꯏꯔꯒ ꯈꯔ ꯁꯥꯎꯝ ꯅꯥꯏꯅ ꯀꯨꯝꯊꯔꯛꯂꯒ ꯐꯣꯟꯗꯨ ꯇꯥꯞ ꯄꯥꯏꯈꯠꯂꯒ "ꯀꯣꯟ?" ꯍꯥꯏꯗꯨꯅ ꯍꯤꯟꯗꯤꯗ ꯍꯪꯉꯤ꯫ ꯑꯁꯣꯝꯗꯒꯤ ꯐꯣꯟ ꯄꯥꯏꯔꯛꯂꯤꯕ ꯃꯤ ꯑꯗꯨꯅ ꯋꯥ ꯈꯔ ꯍꯥꯏꯔꯛꯂꯤꯕꯗꯨ ꯃꯨꯟꯅ ꯇꯥꯔꯒ ꯐꯣꯟꯗꯨ ꯊꯣꯛ ꯊꯝꯂꯒ ꯊꯣꯡꯅꯥꯎ ꯑꯗꯣꯝꯗ ꯂꯥꯛꯂꯒ ꯌꯦꯡꯉꯤ꯫ ꯐꯣꯟꯗꯒꯤ ꯍꯥꯏꯔꯛꯂꯤꯕꯗꯨ ꯀꯔꯤꯁꯨ ꯅꯠꯇꯦ꯫ ꯉꯁꯤꯁꯤ ꯍꯣꯇꯦꯜ ꯑꯁꯤꯗ ꯕꯔꯊꯗꯦ ꯄꯥꯔꯇꯤ ꯃꯆꯥ ꯑꯃ ꯂꯩꯈꯤꯕꯅꯤ꯫ ꯑꯗꯨꯒꯤ ꯂꯣꯏꯁꯤꯟꯕ ꯑꯣꯏꯅ ꯃꯄꯥꯜꯗ ꯐꯥꯌꯔꯋꯥꯔꯛꯁ ꯇꯧꯕꯗꯣ ꯍꯣꯇꯦꯜꯁꯤꯗ ꯂꯩꯕ ꯈꯨꯗꯤꯡꯃꯛ ꯃꯥꯒꯤ ꯃꯥꯒꯤ ꯊꯣꯡꯅꯥꯎꯗꯒꯤ ꯌꯦꯡꯕꯤꯅꯕ ꯍꯥꯏꯖꯔꯛꯄꯅꯤ꯫ ꯑꯗꯨꯒ ꯍꯦꯄꯤ ꯕꯔꯊꯗꯦꯒꯤ ꯋꯤꯁ ꯑꯣꯏꯅ ꯏꯁꯣꯔꯗ ꯅꯤꯕꯤꯌꯨ ꯍꯥꯏꯔꯛꯄꯅꯤ꯫ ꯑꯇꯤꯌꯥ ꯃꯊꯛꯇ ꯗꯨꯡ ꯗꯥꯡ ꯂꯥꯎꯔꯒ ꯃꯩꯔꯤꯛ ꯌꯥꯝꯅ ꯆꯥꯏꯊꯔꯛꯄꯗꯨ ꯌꯦꯡꯕꯗ ꯌꯥꯝꯅ ꯐꯖꯩ꯫ ꯑꯗꯨꯕꯨ ꯇꯨꯝꯅꯤꯡꯂꯤꯕ ꯔꯥꯀꯦꯁꯇꯗꯤ, "ꯋꯥꯊꯤꯗꯤ, ꯃꯣꯏ ꯌꯦꯡꯅꯤꯡꯕ ꯑꯗꯨꯝ ꯌꯦꯡꯒꯦ ꯍꯥꯏꯗꯦꯅꯦ, ꯌꯥꯝꯅ ꯆꯌꯦꯠ ꯈꯣꯏꯌꯦꯠꯅꯩꯗ" ꯈꯜꯂꯒ ꯐꯃꯨꯡꯗ ꯐꯟ ꯆꯣꯡꯁꯤꯜꯂꯒ ꯑꯗꯨꯝ ꯇꯨꯝꯈ꯭ꯔꯦ꯫ ꯃꯥꯅ ꯍꯦꯛ ꯇꯨꯝꯈꯤꯕꯒ ꯇꯦꯕꯜꯗ ꯂꯩꯔꯤꯕ ꯂꯥꯏꯔꯤꯛ ꯑꯗꯨ ꯀꯅꯥꯒꯨꯝꯕ ꯑꯃꯅ ꯁꯨꯝ ꯐꯥꯛꯂꯒ ꯂꯥꯏꯔꯤꯛꯇꯨ ꯃꯨꯔꯨꯝ ꯃꯨꯔꯨꯝ ꯁꯣꯜꯂꯒ ꯄꯥꯕꯒꯨꯝꯅ ꯇꯧꯔꯤꯕꯗꯨ ꯃꯄꯥꯜꯒꯤ ꯗꯨꯡ ꯗꯥꯡ ꯃꯈꯣꯜ ꯃꯌꯥꯝ ꯑꯗꯨꯅ ꯃꯥꯗꯤ ꯀꯔꯤꯁꯨ ꯇꯥꯈꯤꯗ꯭ꯔꯤ꯫ ꯑꯗꯨꯃꯛ ꯏꯁꯤ ꯁꯤꯅ ꯇꯨꯝꯂꯤ꯫ ꯅꯣꯡꯉꯥꯜꯂꯝꯗꯥꯏ ꯍꯧꯒꯠꯂꯒ ꯃꯥꯒꯤ ꯑꯌꯨꯛꯀꯤ ꯂꯥꯏꯔꯤꯛ ꯄꯥꯕꯒꯤ ꯍꯩꯅꯕꯤ ꯂꯩꯕꯅꯤꯅ ꯂꯥꯏꯔꯤꯛ ꯄꯥꯔꯤ꯫ ꯇꯦꯕꯜ ꯂꯦꯝ ꯑꯗꯨ ꯊꯥꯜꯂꯒ꯫ ꯀꯥꯗꯨꯒꯤ ꯃꯐꯝ ꯑꯌꯥꯝꯕꯗꯤ ꯅꯣꯡ ꯐꯖꯅ ꯉꯥꯟꯗ꯭ꯔꯤꯕ ꯑꯣꯏꯕꯅꯤꯅ ꯃꯝꯂꯤ꯫ ꯇꯦꯕꯜ ꯂꯦꯝ ꯑꯗꯨꯅ ꯌꯧꯕ ꯃꯐꯝ ꯈꯔ ꯈꯛꯇꯃꯛ ꯉꯥꯜꯂꯤ꯫ ꯑꯁꯨꯝ ꯃꯨꯔꯨꯝ ꯃꯨꯔꯨꯝ ꯂꯥꯏꯔꯤꯛ ꯄꯥꯔꯤꯕꯗꯣ ꯐꯃꯨꯡꯒꯤ ꯃꯅꯥꯛꯇ ꯊꯥꯔꯤꯕ ꯁꯣꯐꯥ ꯃꯆꯥꯗꯨꯗ ꯀꯩꯅꯣꯝꯃ ꯁꯨꯝ ꯐꯝꯂꯒ ꯃꯉꯣꯟꯗ ꯃꯨꯟꯅ ꯌꯦꯡꯂꯒ ꯂꯩꯕꯒꯤ ꯃꯑꯣꯡꯗ ꯋꯥꯈꯜꯗ ꯐꯥꯎꯔꯛꯂꯝꯃꯤ꯫ ꯁꯤꯡꯅꯔꯞ ꯁꯣꯐꯥꯗꯨꯗ ꯐꯠ ꯌꯦꯡꯂꯛꯄꯗ ꯀꯅꯥꯁꯨ ꯂꯩꯔꯝꯗꯦ꯫ ꯃꯥꯒꯤ ꯉꯔꯥꯡ ꯁꯦꯠꯂꯛꯈꯤꯕ ꯃꯐꯤ ꯃꯔꯣꯜ ꯑꯗꯨ ꯁꯣꯐꯥꯗꯨꯗ ꯂꯪꯁꯤꯟꯈꯤꯕꯅꯤ, ꯃꯗꯨꯗꯤ ꯂꯩꯔꯝꯃꯤ꯫ ꯋꯥꯈꯜꯅ ꯑꯣꯏꯔꯝꯒꯅꯤ ꯈꯜꯂꯒ ꯂꯥꯏꯔꯤꯛꯇꯨ ꯑꯃꯨꯛ ꯃꯈꯥ ꯄꯥꯊꯔꯤ꯫ ꯑꯁꯨꯝ ꯄꯥꯔꯛꯄꯅ ꯑꯃꯨꯛ ꯇꯨꯝꯅꯤꯡꯂꯛꯂꯕ ꯃꯥꯜꯂꯤ, ꯎꯏꯔꯛꯂꯤ꯫ ꯃꯃꯤꯠꯇꯨ ꯁꯨꯔꯨ ꯁꯨꯔꯨ ꯅꯣꯏꯔꯒ ꯃꯃꯥꯏ ꯇꯥꯊꯣꯛꯂꯨꯒꯦꯗꯅ ꯕꯥꯠꯔꯨꯝꯗ ꯄꯔꯞ ꯄꯔꯞ ꯆꯪꯁꯤꯜꯂꯒ ꯃꯃꯥꯏꯗꯨ ꯇꯥꯊꯣꯛꯏ꯫ ꯃꯇꯝꯁꯤꯗ ꯃꯥꯒꯤ ꯀꯥꯗꯨꯗ ꯃꯤꯅ ꯆꯠꯄꯒꯤ ꯈꯣꯡꯊꯥꯡ ꯃꯈꯣꯜ ꯇꯥꯕ ꯍꯧꯔꯛꯏ꯫ ꯃꯊꯛꯀꯤ ꯐ꯭ꯂꯣꯔꯒ ꯑꯣꯏꯕꯅꯤ, ꯈꯣꯡꯊꯥꯡꯗꯨ ꯗꯨꯡ ꯗꯨꯡ ꯂꯥꯎꯅ ꯃꯈꯣꯜ ꯊꯣꯛꯏ꯫ ꯃꯃꯤꯠ ꯎꯏꯁꯤꯜꯂꯒ ꯃꯃꯥꯏ ꯇꯥꯔꯝꯕꯗꯨ ꯃꯃꯤꯠ ꯁꯠ ꯄꯥꯡꯊꯣꯛꯂꯒ ꯇꯥꯔꯤꯕ ꯃꯈꯣꯜ ꯑꯁꯤ ꯀꯗꯥꯏꯗꯅꯣ ꯍꯥꯏꯗꯨꯅ ꯃꯅꯥꯀꯣꯡ ꯊꯥꯡꯒꯠꯂꯒ ꯑꯃꯨꯛ ꯇꯥꯏ꯫ ꯑꯦ, ꯁꯤꯗꯤ ꯑꯩꯒꯤ ꯔꯨꯝꯗ ꯅꯠꯇ꯭ꯔꯅꯦ ꯇꯥꯔꯤꯕ ꯃꯈꯣꯜꯁꯦ? ꯑꯩꯒꯤ ꯔꯨꯝꯗꯅꯤꯗ꯫ ꯃꯣꯏ ꯍꯣꯇꯦꯜꯒꯤ ꯀ꯭ꯂꯤꯅꯤꯡ ꯂꯥꯛꯏꯕ ꯖꯥꯠꯂꯥ? ꯑꯃꯨꯛ ꯈꯜꯂꯤꯉꯩꯗ ꯕꯥꯠꯔꯨꯝꯒꯤ ꯊꯣꯡꯗꯨ ꯏꯜꯂꯛꯄꯒꯨꯝꯅ ꯇꯧꯔꯛꯄꯗꯨꯗ ꯃꯤꯍꯨꯜ ꯁ꯭ꯋꯥꯏ ꯂꯥꯎꯈ꯭ꯔꯦ꯫ ꯋꯥꯍꯪ ꯄꯥꯎꯍꯪꯁꯨ ꯇꯧꯗꯅ ꯑꯗꯨꯃꯥꯏꯅ ꯇꯧꯔꯛꯄꯗꯨꯗꯗꯤ ꯀꯅꯥꯅ ꯀꯤꯔꯣꯏꯗꯧꯔꯤꯕꯅꯣ? ꯉꯥꯏꯍꯥꯛ ꯆꯞ ꯂꯦꯞꯂꯒ ꯂꯩꯔꯝꯕꯗꯒꯤ ꯔꯥꯀꯦꯁꯅ, "ꯀꯅꯥꯅꯣ? ꯑꯩ ꯕꯥꯠꯔꯨꯝꯗ ꯂꯩꯌꯦ꯫" ꯑꯗꯨꯕꯨ ꯀꯅꯥꯁꯨ ꯀꯩꯝꯇ ꯍꯥꯏꯔꯛꯇꯦ꯫ ꯄꯥꯈꯠꯄꯣꯏ ꯀꯩꯕꯣꯏ ꯕꯥꯠꯔꯨꯝꯒꯤ ꯊꯣꯡꯗꯨ ꯁꯠ ꯍꯥꯡꯂꯒ ꯌꯦꯡꯂꯨꯕꯗꯗꯤ ꯅꯨꯄꯤ ꯑꯃ ꯃꯇꯨꯡ ꯑꯣꯟꯊꯣꯛꯂꯒ ꯃꯥꯒꯤ ꯔꯨꯝꯒꯤ ꯊꯣꯡ ꯑꯗꯨ ꯍꯥꯡꯗꯣꯛꯂꯒ ꯆꯠꯈꯤꯕꯗꯨ ꯎꯍꯧꯔꯦ꯫ ꯔꯥꯀꯦꯁꯅ, "ꯔꯨꯝ ꯀ꯭ꯂꯤꯅꯤꯡ ꯂꯥꯛꯏ ꯃꯥꯜꯂꯤꯅꯦ꯫ ꯋꯥ ꯂꯥꯟꯁꯨ ꯑꯃꯠꯇ ꯍꯥꯏꯗꯦꯅꯦ꯫ ꯁꯣꯅꯣ ꯆꯨꯕ ꯉꯥꯛꯇ ꯍꯣꯇꯦꯜꯁꯤꯗ ꯂꯩꯔꯕ꯭ꯔꯥ ꯈꯪꯗꯦꯗ" ꯈꯜꯂꯗꯨꯅ ꯃꯥꯁꯨ ꯊꯣꯔꯛꯂꯒ ꯇꯦꯕꯜꯗ ꯑꯃꯨꯛ ꯆꯪꯁꯤꯜꯂꯒ ꯂꯥꯏꯔꯤꯛ ꯃꯈꯥ ꯄꯥꯊꯔꯦ꯫ ꯅꯣꯡ ꯐꯖꯅ ꯉꯥꯟꯊꯣꯔꯛꯂꯤ꯫ ꯄꯨꯡ 8 ꯇꯥꯔꯛꯄ ꯁ꯭ꯋꯥꯏꯗ ꯃꯥꯒꯤ ꯃꯔꯨꯞ ꯅꯤꯈꯤꯜꯁꯨ ꯂꯥꯛꯂꯒ ꯃꯈꯣꯏ ꯆꯥꯕ ꯌꯥꯕ ꯈꯔ ꯆꯥꯁꯤꯜꯂꯒ ꯂꯩꯔꯤ꯫ ꯅꯤꯈꯤꯜꯗꯤ ꯊꯕꯛ ꯍꯜꯂꯛꯄꯒꯤ ꯇꯨꯝꯃꯛꯇ꯭ꯔꯤ, ꯑꯗꯨꯅ ꯉꯥꯏꯍꯥꯛ ꯇꯨꯝꯒꯦ ꯍꯥꯏꯔꯝꯂꯒ ꯑꯗꯨꯃꯛ ꯇꯨꯝꯊꯈ꯭ꯔꯦ꯫ ꯍꯌꯦꯡ ꯑꯦꯛꯖꯥꯝ ꯊꯥꯗꯣꯏꯅꯤꯅ ꯃꯥꯁꯨ ꯄꯥꯕ ꯌꯥꯕ ꯂꯥꯏꯔꯤꯛ ꯄꯥꯔꯤ꯫ ꯅꯨꯡꯊꯤꯜꯒꯤ ꯃꯇꯝ ꯌꯧꯁꯤꯜꯂꯛꯄꯗ ꯅꯤꯈꯤꯜꯁꯨ ꯇꯨꯝꯕ ꯍꯧꯒꯠꯂꯛꯂꯒ ꯍꯥꯏꯔꯛꯏ, "ꯑꯁ ꯚꯥꯏ, ꯅꯪꯗꯤ ꯉꯁꯥꯏꯗꯒꯤ ꯃꯆꯤꯒ ꯂꯦꯡꯗꯕꯤ ꯑꯗꯨꯝ ꯄꯥꯔꯤꯕ? ꯅꯈ꯭ꯋꯥꯡ ꯅꯥꯔꯝꯂꯅꯤꯅꯦ꯫ ꯃꯈꯥꯗ ꯉꯥꯏꯍꯥꯛ ꯀꯨꯝꯃꯨꯁꯤꯔꯣ?" ꯔꯥꯀꯦꯁꯁꯨ ꯔꯨꯝ ꯃꯅꯨꯡꯗ ꯁꯨꯝ ꯂꯩꯁꯤꯟꯕꯁꯤ ꯃꯁꯥꯁꯤ ꯏꯅꯨꯡ ꯅꯨꯡꯉꯥꯏꯇ꯭ꯔꯕꯅꯤ꯫ ꯅꯨꯡꯁꯤꯠ ꯈꯔ ꯃꯔꯥꯡ ꯀꯥꯏꯕ ꯃꯐꯝꯗ ꯂꯩꯔꯕꯗꯤ ꯅꯨꯡꯉꯥꯏꯒꯅꯤ ꯈꯜꯂꯝꯕꯅꯤ꯫ ꯑꯗꯨꯅ, "ꯍꯣꯏ, ꯊꯣꯛꯂꯨꯁꯤ" ꯍꯥꯏꯅꯗꯨꯅ ꯃꯈꯣꯏ ꯑꯅꯤ ꯊꯣꯔꯛꯂꯤ꯫ ꯅꯤꯈꯤꯜꯅ, "ꯚꯥꯏ, ꯁꯤꯗꯗꯤ ꯈꯔ ꯁꯥꯕꯅꯤ꯫ ꯑꯩꯈꯣꯏ ꯀꯪꯂꯩꯄꯥꯛꯀꯗꯤ ꯈꯔ ꯈꯦꯠꯅꯕꯅꯤ꯫ ꯅꯪꯕꯨ ꯍꯩꯅꯔꯕ꯭ꯔꯣ?" "ꯚꯥꯏ, ꯈꯔꯗꯤ ꯁꯥꯏ꯫ ꯌꯨꯝꯗꯒꯤ ꯏꯪꯒꯗ꯭ꯔꯥ ꯍꯥꯏꯗꯅ ꯐꯤꯔꯣꯜ ꯑꯊꯥꯕꯒ ꯄꯨꯔꯛꯂꯤꯕꯅꯤ ꯑꯩꯗꯤ꯫ ꯁꯤ ꯌꯧꯕꯗꯗꯤ ꯅꯨꯡꯁꯥꯁꯦ ꯈꯌꯥꯛꯅ ꯂꯩꯔꯝꯃꯤ꯫" ꯑꯁꯨꯝꯅ ꯉꯥꯏꯍꯥꯛ ꯃꯈꯣꯏ ꯑꯅꯤ ꯆꯠꯂꯨꯔꯒ ꯍꯜꯂꯛꯄꯗ, ꯍꯣꯇꯦꯜ ꯃꯃꯥꯡ ꯌꯧꯁꯤꯜꯂꯛꯄꯗ, ꯔꯥꯀꯦꯁ ꯉꯔꯥꯡꯒꯤ ꯅꯨꯄꯤꯅ ꯂꯦꯞꯄ ꯃꯄꯥ ꯑꯗꯨꯗ ꯍꯥꯏꯅꯔꯨꯕ ꯇꯧꯗꯅ ꯃꯃꯤꯠ ꯑꯗꯨ ꯁꯠ ꯌꯦꯡꯈꯠꯂꯨꯕꯗ, ꯉꯁꯤꯁꯨ ꯊꯣꯡꯅꯥꯎꯗꯒꯤ ꯌꯦꯡꯂꯛꯇꯨꯅ ꯂꯩꯔꯝꯃꯤ ꯅꯨꯄꯤꯗꯣ꯫ ꯃꯗꯨ ꯎꯔꯨꯕꯗ ꯃꯤꯍꯨꯜꯒꯤ ꯈꯣꯡꯖꯦꯜꯗꯤ ꯍꯥꯟꯅꯗꯒꯤ ꯈꯖꯤꯛ ꯌꯥꯡꯈꯠꯂꯤ꯫ ꯃꯥꯒꯤ ꯃꯔꯨꯞꯀꯤ ꯃꯈꯨꯠꯇ ꯇꯥꯞ ꯄꯥꯏꯔꯒ, "ꯚꯥꯏ, ꯚꯥꯏ, ꯌꯦꯡꯉꯨ, ꯉꯔꯥꯡꯒꯤ ꯅꯨꯄꯤꯗꯣ ꯉꯁꯤꯁꯨ ꯌꯦꯡꯂꯝꯃꯤ꯫" ꯅꯤꯈꯤꯜꯁꯨ ꯁꯠ ꯌꯦꯡꯈꯠꯂꯤ, ꯃꯄꯥ ꯆꯞ ꯆꯥꯅ꯫ "ꯍꯣꯏꯅꯦ, ꯑꯁꯤ ꯅꯨꯄꯤꯁꯤꯕꯨ ꯅꯉꯣꯟꯗ ꯉꯥꯎꯔꯤ ꯖꯥꯠꯂꯣ? ꯅꯠꯇꯦ, ꯃꯥꯒꯤꯁꯤꯕꯨ ꯂꯚ ꯑꯦꯠ ꯐꯥꯔꯁ ꯁꯥꯏꯠ ꯀꯥꯗꯣ ꯇꯧꯔꯕ ꯖꯥꯠꯂꯣ? ꯑꯗꯣ ꯃꯥꯅ ꯂꯩꯔꯤꯕꯁꯦ ꯅꯪꯒꯤ ꯔꯨꯝꯒ ꯊꯪꯅꯕꯗꯨꯔꯥ? ꯅꯪꯒꯤ ꯔꯨꯝꯁꯨ ꯃꯥꯟꯗ꯭ꯔꯣ?" ꯔꯥꯀꯦꯁ ꯋꯥꯗꯨ ꯇꯥꯕꯗ, "ꯅꯠꯇꯦ, ꯑꯩꯒꯤ ꯔꯨꯝꯗꯗꯤ ꯑꯩ ꯂꯩꯔꯤꯕꯗꯨꯗꯤ ꯀꯃꯥꯏꯅ ꯅꯨꯄꯤꯁꯤ ꯂꯩꯗꯣꯏꯅꯣ?" ꯍꯥꯏꯔꯒ ꯉꯔꯥꯡꯒꯤ ꯋꯥꯔꯤ ꯅꯨꯄꯤ ꯑꯁꯤꯅ ꯃꯥꯒꯤ ꯔꯨꯝ ꯃꯄꯥꯗ ꯂꯦꯞꯂꯝꯕꯗꯨ ꯂꯤꯔꯤ꯫ ꯅꯤꯈꯤꯜꯅ, "ꯍꯥ, ꯁꯣꯏꯗ꯭ꯔꯦ, ꯃꯌꯥꯡ ꯅꯨꯄꯤꯔ ꯀꯩꯅꯣ? ꯑꯗꯣ ꯃꯩꯇꯩꯁꯨ ꯃꯥꯜꯂꯤ꯫ ꯃꯌꯥꯡ ꯅꯨꯄꯤ ꯑꯣꯏꯔꯕꯗꯤ ꯀꯨꯆꯨꯁꯨ ꯃꯁꯛꯁꯨ ꯍꯥꯏꯐꯦꯠ ꯎꯕꯗ ꯃꯩꯇꯩ ꯊꯤꯅ ꯃꯥꯜꯂꯤꯗ꯫ ꯃꯁꯤ ꯅꯉꯣꯟꯗ ꯉꯥꯎꯈ꯭ꯔꯦꯀꯣ꯫ ꯈꯪꯅꯁꯜꯂꯣ" ꯍꯥꯏꯔꯒ ꯅꯣꯛꯂꯤ꯫ "ꯑꯁ ꯚꯥꯏ, ꯁ꯭ꯋꯥꯏꯗꯩ ꯅꯨꯄꯤ ꯀꯣꯏꯔꯨꯅꯨ ꯍꯥꯏꯗꯥꯏꯅꯦ ꯅꯪꯕꯣ? ꯄꯥꯝꯖꯗ꯭ꯔꯦ ꯏꯕꯨꯡꯉꯣ, ꯅꯪꯒꯤ ꯋꯥꯔꯤꯗꯨ ꯇꯥꯕꯗ꯫" "ꯏꯁꯦ, ꯅꯨꯄꯤ ꯂꯣꯏꯅ ꯅꯠꯇꯦ, ꯀꯩꯗꯧꯔꯒꯦ? ꯈꯪꯅꯁꯜꯂꯒ ꯍꯤꯁꯇ꯭ꯔꯤ ꯈꯪꯗꯣꯛꯂꯒ ꯑꯃꯨꯛ ꯇꯣꯛꯅꯕ ꯌꯥꯗ꯭ꯔꯣ?" "ꯍꯣ, ꯌꯥꯖꯔꯦ꯫ ꯑꯩꯈꯣꯏ ꯂꯋꯥꯏ ꯅꯨꯄꯤ ꯊꯔꯣꯏ ꯈꯨꯟꯕꯤꯗꯣ ꯑꯗꯨꯝ ꯀꯣꯏꯖꯔꯨꯔꯒꯦ꯫ ꯍꯤꯁꯇ꯭ꯔꯤꯒ ꯑꯃꯨꯛꯇ ꯈꯪꯖꯅꯤꯡꯗ꯭ꯔꯦ꯫" ꯑꯁꯨꯝꯅ ꯋꯥꯔꯤ ꯁꯥꯟꯅ ꯁꯥꯟꯅꯔꯒ ꯃꯈꯣꯏ ꯑꯅꯤ ꯁꯨꯝ ꯆꯪꯂꯛꯄꯅ, ꯁ꯭ꯇꯦꯌꯔ ꯍꯦꯛ ꯀꯥꯕ ꯂꯣꯏꯔꯛꯄꯒ ꯍꯣꯜꯋꯦ ꯑꯗꯨꯗ ꯈꯣꯡ ꯊꯥꯡꯕꯒ ꯎꯔꯦ꯫ ꯊꯣꯡꯅꯥꯎꯗ ꯌꯦꯡꯍꯧꯕ ꯅꯨꯄꯤꯗꯣ ꯃꯥꯟꯕ ꯅꯨꯄꯤ ꯑꯃ ꯃꯥꯒꯤ ꯔꯨꯝ ꯃꯄꯥꯗꯒꯤ ꯁꯠ ꯍꯣꯕꯦ ꯍꯣꯕꯦ ꯆꯠꯈꯤꯕꯗꯣ꯫ ꯅꯤꯈꯤꯜꯅ ꯃꯅꯤꯡ ꯊꯪꯂꯒ ꯀꯥꯈꯠꯂꯛꯄꯅ ꯎꯍꯧꯗ꯭ꯔꯕ ꯃꯥꯜꯂꯤ꯫ ꯀꯔꯤꯁꯨ ꯍꯥꯏꯔꯛꯇꯦ꯫ ꯑꯗꯨꯅ ꯃꯥꯁꯨ ꯃꯥꯒꯤ ꯃꯔꯨꯞꯇ ꯀꯔꯤꯁꯨ ꯍꯥꯏꯗ꯭ꯔꯤ, ꯑꯃꯨꯛ ꯂꯛꯅꯔꯛꯀꯅꯤ ꯈꯜꯂꯗꯨꯅ꯫ ꯑꯗꯨ ꯃꯣꯏꯁꯨ ꯃꯈꯣꯏꯒꯤ ꯔꯨꯝ ꯑꯗꯨꯗ ꯆꯪꯉꯛꯏ꯫ ꯃꯇꯝꯗꯨ ꯖꯔ ꯖꯔ ꯍꯧꯈꯤꯕꯅ ꯅꯤꯈꯤꯜꯁꯨ ꯊꯕꯛ ꯆꯠꯄꯒꯤ ꯃꯇꯝ ꯑꯣꯏꯔꯦ ꯍꯥꯏꯗꯨꯅ ꯆꯠꯂꯒꯦ ꯍꯥꯏꯔꯤ꯫ "ꯑꯗꯣ ꯚꯥꯏ, ꯅꯪꯒꯤ ꯍꯌꯦꯡ ꯑꯦꯛꯖꯥꯝꯗꯣ ꯄꯨꯡ ꯀꯌꯥꯅꯦꯕ?" "ꯄꯨꯡ 10:30ꯗꯅꯤ꯫" "ꯑꯣ, ꯑꯗꯨꯗꯤ ꯅꯪ ꯇꯦꯛꯁꯤ ꯑꯃꯗ ꯁꯦꯟꯇꯔꯗꯣ ꯍꯥꯏꯔꯒ ꯑꯗꯨꯝ ꯆꯠꯄ ꯌꯥꯅꯤꯀꯣ?" "ꯍꯣꯏ, ꯌꯥꯅꯤꯌꯦ꯫ ꯑꯩ ꯑꯗꯨꯝ ꯆꯠꯂꯒꯦ꯫" "ꯍꯣꯏ, ꯑꯩꯁꯨ ꯁꯨꯇꯤ ꯂꯧꯈꯤꯕ ꯀꯨꯏꯗ꯭ꯔꯤ꯫ ꯑꯩꯒꯤ ꯃꯔꯨꯞ ꯑꯃꯅ ꯑꯩꯒꯤ ꯁꯨꯇꯤ ꯂꯧꯔꯤꯉꯩꯗ ꯃꯥꯅ ꯑꯩꯒꯤ ꯏꯍꯨꯠ ꯁꯤꯟꯕꯤꯔꯝꯕꯅꯤ꯫ ꯍꯌꯦꯡꯁꯦ ꯃꯥꯒꯤ ꯃꯍꯨꯠ ꯑꯩꯅ ꯁꯤꯞ ꯑꯅꯤꯃꯛ ꯂꯣꯏꯅ ꯄꯨꯕꯤꯔꯣ ꯍꯥꯏꯗꯅ ꯃꯍꯥꯛ ꯃꯁꯥ ꯉꯝꯗ꯭ꯔꯦ ꯍꯥꯏꯔꯛꯂꯤ꯫ ꯁꯨꯇꯤ ꯂꯧꯕ ꯌꯥꯔꯝꯂꯕꯗꯤ ꯆꯠꯃꯤꯟꯅꯕꯁꯨ ꯌꯥꯕꯅꯤ꯫" "ꯍꯣꯏ ꯚꯥꯏ, ꯌꯥꯔꯅꯤꯗ꯫ ꯑꯩ ꯏꯇꯣꯝꯇ ꯆꯠꯂꯒꯦ꯫ ꯂꯝꯃꯤꯠ ꯇꯨꯃꯤꯠ ꯈꯪꯕ ꯑꯣꯏꯅꯁꯨ, ꯁꯤꯗꯩꯗꯤ ꯌꯥꯝꯅ ꯂꯥꯞꯄꯁꯨ ꯑꯣꯏꯗ꯭ꯔꯦꯗꯅ꯫" "ꯍꯣꯏ, ꯂꯥꯞꯇꯕꯅꯤ꯫ 20 ꯃꯤꯅꯠꯁ ꯃꯨꯛꯇꯪ ꯆꯠꯂꯒ ꯂꯩꯔꯕꯅꯤ꯫ ꯑꯗꯨꯗꯤ ꯑꯩ ꯑꯃꯨꯛ ꯊꯣꯛꯈ꯭ꯔꯒꯦꯀꯣ꯫ ꯅꯪ ꯑꯗꯨꯝ ꯂꯥꯏꯔꯤꯛ ꯄꯥꯍꯧꯔꯣ" ꯍꯥꯏꯔꯝꯂꯒ ꯆꯠꯈ꯭ꯔꯦ꯫ ꯅꯨꯃꯤꯠꯅ ꯇꯥꯁꯤꯜꯂꯛꯄꯗ ꯔꯥꯀꯦꯁꯁꯨ ꯆꯥꯛ ꯆꯥꯊꯣꯛꯂꯨꯔꯒ ꯍꯜꯂꯛꯄꯗ ꯉꯁꯤꯁꯨ ꯂꯥꯞꯇꯛꯅ ꯅꯨꯄꯤꯗꯣ ꯃꯍꯥꯛꯀꯤ ꯃꯥꯡ ꯊꯥꯔꯒ ꯆꯠꯂꯝꯃꯤ꯫ ꯔꯥꯀꯦꯁ ꯉꯁꯤꯗꯤ ꯀꯣꯛ ꯃꯆꯥ ꯑꯃ ꯊꯥꯗꯔꯤ꯫ "ꯀꯔꯤꯅꯣ ꯉꯁꯤꯁꯨ ꯑꯃꯨꯛ ꯑꯩꯒꯤ ꯃꯥꯡ ꯊꯪꯂꯒ ꯆꯠꯂꯝꯂꯤꯕꯁꯤꯕꯣ? ꯃꯁꯤꯕꯨ ꯔꯦꯁꯇꯨꯔꯦꯟꯗꯁꯨ ꯆꯥꯛ ꯆꯥꯕ ꯎꯈꯤꯗꯦ꯫ ꯃꯥꯗꯤ ꯃꯄꯥꯜꯗ ꯆꯥꯔꯨꯔꯤꯕ ꯖꯥꯠꯂꯥ?" ꯈꯜꯂꯗꯨꯅ ꯑꯁꯨꯝ ꯇꯞꯅ ꯇꯞꯅ ꯅꯨꯄꯤꯗꯨꯒꯤ ꯇꯨꯡꯗ ꯂꯥꯞꯇꯛꯅ ꯂꯥꯛꯄꯗ ꯉꯁꯤꯁꯨ ꯅꯨꯄꯤꯗꯣ ꯃꯥꯒꯤ ꯔꯨꯝ ꯅꯝꯕꯔ 33ꯒꯤ ꯃꯄꯥꯗ ꯆꯞ ꯂꯦꯞꯂꯒ ꯌꯦꯡꯉꯤ꯫ ꯔꯥꯀꯦꯁ ꯉꯁꯤꯗꯤ ꯅꯨꯄꯤꯁꯤꯗ ꯀꯧꯔꯒꯦ ꯍꯪꯂꯒꯦꯗꯅ ꯆꯞ ꯌꯨꯡꯅ ꯈꯜꯂꯒ ꯅꯨꯄꯤꯗꯨꯗ ꯀꯧꯒꯦꯗꯅ ꯍꯦꯛ ꯃꯆꯤꯜ ꯀꯥꯡꯊꯣꯛꯄꯒ ꯅꯨꯄꯤꯗꯨ ꯍꯣꯜꯋꯦ ꯑꯗꯨꯗ ꯑꯗꯨꯝ ꯈꯣꯡꯊꯥꯡ ꯌꯥꯡꯅ ꯊꯥꯡꯂꯒ ꯆꯠꯈ꯭ꯔꯦ꯫ "ꯑꯦ, ꯅꯪꯍꯧꯗ꯭ꯔꯤ, ꯆꯠꯈꯤꯕꯅ ꯍꯥꯟꯈ꯭ꯔꯦ" ꯈꯜꯂꯗꯨꯅ ꯃꯥꯁꯨ ꯃꯥꯒꯤ ꯔꯨꯝꯗ ꯆꯪꯉꯤ꯫ ꯑꯁꯨꯝ ꯃꯥꯒꯤ ꯔꯨꯝꯗ ꯆꯪꯅ ꯆꯪꯅ ꯋꯥꯈꯜ ꯑꯃꯨꯛ ꯈꯜꯂꯤ꯫ "ꯃꯁꯤꯕꯨ ꯑꯩꯉꯣꯟꯗ ꯀꯔꯤ ꯍꯥꯏꯅꯤꯡꯕ ꯂꯩꯕ ꯖꯥꯠꯅꯣ? ꯑꯩ ꯍꯥꯟꯅ ꯃꯁꯛ ꯈꯪꯕ ꯖꯥꯠꯂꯥ? ꯑꯩꯅꯗꯤ ꯑꯃꯨꯛꯇ ꯎꯈꯤꯗ꯭ꯔꯤꯕꯅꯤ" ꯈꯜꯂꯒ ꯂꯥꯏꯔꯤꯛꯇꯨ ꯑꯃꯨꯛ ꯄꯥꯕ ꯍꯧꯔꯦ꯫ ꯂꯥꯏꯔꯤꯛ ꯄꯥꯔꯤꯕꯅꯤ ꯍꯥꯏꯗꯨꯅ ꯇꯧꯔꯤꯕꯗꯨ ꯂꯥꯏꯔꯤꯛꯇꯨꯗꯗꯤ ꯀꯣꯛ ꯆꯪꯉꯨ ꯍꯥꯏꯕ ꯌꯥꯗ꯭ꯔꯤ꯫ ꯅꯨꯄꯤ ꯑꯗꯨꯒꯤ ꯋꯥꯈꯜꯗ ꯈꯜꯂꯒ ꯂꯩꯔꯤ꯫ "ꯑꯁ, ꯑꯣꯏꯔꯔꯣꯏ, ꯍꯌꯦꯡ ꯑꯌꯨꯛ ꯉꯟꯇꯥꯅ ꯍꯧꯒꯠꯂꯒ ꯑꯣꯏꯅ ꯄꯥꯔꯒꯦ" ꯈꯜꯂꯗꯨꯅ ꯐꯃꯨꯡꯗ ꯆꯪꯁꯤꯜꯂꯒ ꯇꯨꯝꯅꯕ ꯍꯣꯠꯅꯩ꯫ ꯎꯏꯔꯣꯟ ꯎꯏꯔꯣꯟ ꯇꯧꯔꯛꯄꯗ ꯀꯥꯁꯤꯗ ꯃꯤ ꯆꯠꯄꯒꯤ ꯃꯈꯣꯜ ꯗꯨꯡ ꯗꯨꯡ ꯂꯥꯎꯅ ꯃꯈꯣꯜ ꯑꯗꯨ ꯇꯥꯏ꯫ ꯃꯤꯍꯨꯜ ꯇꯤꯡ ꯇꯤꯡ ꯃꯇꯣꯝꯗ ꯆꯣꯡꯕ ꯍꯧꯔꯛꯂꯤ꯫ ꯃꯃꯤꯠ ꯁꯠ ꯄꯥꯡꯊꯣꯛꯂꯒ ꯀꯣꯏꯌꯦꯡ ꯌꯦꯡꯉꯤ ꯔꯨꯝ ꯑꯗꯨ꯫ ꯀꯥꯗꯨ ꯏꯃꯝ ꯃꯝꯃꯤ꯫ ꯕꯦꯗ ꯁꯥꯏꯠꯀꯤ ꯂꯦꯝ ꯑꯗꯨ ꯈꯛꯇꯅꯤ ꯊꯥꯜꯂꯤꯕꯁꯤ꯫ ꯃꯥꯅ ꯁꯨꯝ ꯌꯦꯡꯂꯨꯕꯗ ꯕꯥꯊꯔꯨꯝꯗ ꯀꯔꯤꯒꯨꯝꯕ ꯃꯃꯤ ꯁꯥꯃꯤ ꯑꯃ ꯆꯪꯈꯤꯕꯗꯨ ꯎꯍꯧꯔꯦ꯫ ꯔꯥꯀꯦꯁ ꯈꯪꯂꯥꯎ ꯂꯥꯎꯏ, "ꯀꯅꯥꯅꯣ ꯑꯗꯨꯗ ꯆꯪꯂꯤꯕꯗꯣ? ꯕꯥꯊꯔꯨꯝꯗ ꯆꯪꯂꯤꯕꯗꯨ ꯀꯅꯥꯅꯣ?" ꯑꯗꯨꯕꯨ ꯀꯅꯥꯁꯨ ꯃꯥꯒꯤ ꯋꯥꯍꯪꯒꯤ ꯄꯥꯎꯈꯨꯝ ꯄꯤꯔꯛꯂꯝꯗꯦ꯫ ꯐꯃꯨꯡꯗꯨꯗꯒꯤ ꯀꯨꯝꯊꯔꯒ ꯕꯥꯊꯔꯨꯝꯒꯤ ꯊꯣꯡꯗ ꯁꯠ ꯍꯥꯡꯇꯣꯛꯂꯒ ꯌꯦꯡꯂꯨꯕꯗꯗꯤ ꯀꯅꯥꯁꯨ ꯂꯩꯔꯝꯗꯦ꯫ ꯁꯨꯝ ꯑꯀꯤꯕ ꯑꯃ ꯄꯣꯛꯂꯛꯄꯒꯨꯝꯅ ꯇꯧꯔꯤ꯫ ꯑꯗꯨꯕꯨ ꯍꯧꯖꯤꯛ ꯃꯇꯝ ꯑꯁꯤꯗꯕꯨ ꯀꯗꯥꯏꯗꯒꯤ ꯃꯤ ꯐꯥꯎꯕ ꯂꯩꯐꯝ ꯂꯩꯇꯗꯅ ꯗꯣꯂꯥꯟ ꯃꯊꯣꯟ ꯃꯊꯣꯟ ꯂꯣꯡꯈꯠꯂꯒ ꯂꯩꯔꯤꯕꯁꯤꯗ ꯍꯥꯏꯗꯨꯅ ꯃꯨꯔꯨꯝ ꯃꯨꯔꯨꯝ ꯁꯣꯜꯂꯒ ꯐꯃꯨꯡꯗ ꯑꯃꯨꯛ ꯆꯣꯡꯈꯠꯂꯛꯏ꯫ ꯉꯥꯏꯍꯥꯛ ꯇꯨꯝꯊꯧ ꯌꯥꯗꯦ꯫ ꯃꯁꯦꯜꯗ ꯃꯨꯔꯨꯝ ꯃꯨꯔꯨꯝ ꯁꯣꯟꯖꯕꯒꯤ ꯋꯥꯅꯤ꯫ ꯀꯤꯕꯅꯗꯤ ꯂꯣꯏꯔꯕꯅꯤ꯫ ꯋꯥꯈꯜꯗꯨꯗ ꯇꯨꯝꯊꯔꯒꯦꯗ ꯅꯤꯄꯥꯅꯕꯨ ꯍꯥꯏꯗꯨꯅ ꯑꯃꯨꯛ ꯈꯜꯂꯒ ꯑꯗꯨꯝ ꯀꯨꯏꯍꯧꯗꯦ꯫ ꯉꯥꯏꯍꯥꯛ ꯂꯩꯔꯝꯂꯒ ꯎꯏꯔꯨꯝ ꯎꯏꯔꯨꯝ ꯇꯧꯔꯛꯄꯒ ꯃꯥꯒꯤ ꯕꯦꯗ ꯁꯥꯏꯠꯇ ꯁꯤꯡꯒꯜ ꯁꯣꯐꯥ ꯑꯃ ꯊꯥꯔꯤꯕꯗꯨꯗ ꯃꯤ ꯐꯝꯊꯈꯤꯕꯒꯤ ꯀ꯭ꯔꯦ ꯂꯥꯎꯕ ꯃꯈꯣꯜ ꯊꯣꯛꯂꯛꯄꯗꯣ ꯑꯗꯨꯕꯨ ꯃꯥꯁꯨ ꯑꯗꯨꯝ ꯇꯨꯃꯤꯟꯅ ꯇꯥꯔꯒ ꯃꯤꯀꯨꯞ ꯈꯔ ꯂꯩ꯫ ꯑꯁꯨꯝ ꯃꯃꯤꯠ ꯎꯏꯁꯤꯜꯂꯒ ꯂꯩꯔꯤꯕꯗꯣ ꯃꯅꯥꯇꯣꯟ ꯑꯗꯨꯁꯨ ꯀꯔꯤ ꯃꯅꯝ ꯅꯝꯃꯛꯀꯦ ꯍꯥꯏꯗꯨꯅ ꯁꯨꯠ ꯁꯨꯠ ꯅꯝꯂꯤ꯫ ꯃꯤꯁꯤ ꯃꯅꯝ ꯈꯔ ꯆꯦꯜꯂꯤꯗꯅ, ꯑꯗꯨꯒꯨꯝꯕ ꯃꯅꯝꯒ ꯐꯥꯎꯔꯛꯄ꯭ꯔꯥ ꯍꯥꯏꯗꯨꯅ ꯃꯅꯥꯇꯣꯟꯗꯣ ꯆꯐꯨꯃꯨꯛ ꯂꯥꯎꯊꯣꯛꯂꯒ ꯅꯝꯂꯤꯕꯅꯤ꯫ ꯃꯅꯝꯗꯤ ꯑꯃꯠꯇ ꯅꯝꯂꯛꯇ꯭ꯔꯤ, ꯑꯗꯨꯕꯨ ꯁꯥꯎꯝ ꯑꯃꯗꯤ ꯑꯗꯨꯝ ꯐꯪꯏ꯫ ꯃꯉꯣꯟꯗ ꯑꯗꯨꯝ ꯌꯦꯡꯂꯒ ꯂꯩꯕ ꯌꯥꯝꯅ ꯃꯥꯟꯕꯒꯤ ꯁꯥꯎꯝꯅꯤ ꯐꯪꯂꯤꯕꯁꯤ꯫ ꯃꯃꯤꯠꯇꯣ ꯁꯠ ꯄꯥꯡꯊꯣꯛꯂꯒ ꯁꯣꯐꯥ ꯂꯩꯔꯤꯕꯗꯨꯗ ꯌꯦꯡꯂꯨꯔꯦ꯫ ꯑꯗꯨꯕꯨ ꯀꯅꯥꯁꯨ ꯐꯝꯂꯝꯗ꯭ꯔꯤ꯫ ꯀꯔꯤꯅꯣ ꯑꯩꯒꯤ ꯋꯥꯈꯜꯁꯤꯅ ꯑꯣꯏꯔꯣꯏ ꯄꯥꯔꯣꯏꯗꯕꯗ ꯈꯜꯂꯒ ꯑꯃꯨꯛ ꯇꯨꯝꯁꯤꯜꯂꯤ꯫ ꯑꯗꯨꯕꯨ ꯀꯤꯕꯒꯤ ꯆꯥꯡꯗꯤ ꯍꯦꯟꯒꯠꯂꯛꯂꯤ꯫ ꯃꯁꯥꯗꯣ ꯃꯇꯥꯡ ꯑꯗꯨꯗ ꯊꯪꯅꯕ ꯀꯥꯗꯒꯤꯔ ꯈꯪꯗꯦ, ꯐꯛꯂꯥꯡꯗ ꯒꯣꯔꯣ ꯒꯣꯔꯣ ꯈꯣꯠꯄꯒꯤ ꯃꯈꯣꯜ ꯑꯃ ꯇꯥꯔꯛꯄꯗꯨꯗ ꯈꯪꯄ꯭ꯔꯦꯛ ꯑꯃꯨꯛ ꯈꯪꯏ꯫ ꯃꯥꯁꯨ ꯃꯈꯨꯠꯅ ꯐꯛꯂꯥꯡ ꯑꯗꯨꯗ ꯗꯨꯡ ꯗꯨꯡ ꯍꯥꯏꯗꯨꯅ ꯊꯤꯟꯖꯤꯜꯂꯤ꯫ ꯃꯗꯨꯗꯒꯤ ꯑꯃꯨꯛ ꯇꯨꯃꯤꯟꯅ ꯂꯩꯈ꯭ꯔꯦ꯫ ꯉꯥꯏꯍꯥꯛ ꯂꯩꯔꯒ ꯃꯥꯁꯨ ꯑꯗꯨꯝ ꯇꯨꯝꯊꯈ꯭ꯔꯕ ꯑꯣꯏꯔꯤ꯫ ꯃꯊꯪꯒꯤ ꯅꯨꯃꯤꯠꯇ ꯑꯌꯨꯛ ꯑꯉꯟꯕꯗ ꯑꯗꯨꯝ ꯇꯨꯝꯕꯣꯏ ꯇꯨꯝꯗꯕꯣꯏ ꯍꯧꯒꯠꯂꯒ ꯂꯥꯏꯔꯤꯛ ꯄꯥꯔꯤ꯫ ꯃꯈꯥꯗ ꯀꯨꯝꯊꯔꯒ ꯕ꯭ꯔꯦꯛꯐꯥꯁꯠꯁꯨ ꯆꯥꯔꯨꯔꯦ꯫ ꯉꯥꯏꯍꯥꯛꯀꯤ ꯃꯇꯨꯡꯗ ꯑꯦꯛꯖꯥꯝ ꯆꯠꯅꯕ ꯂꯣꯏꯁꯤꯜꯂꯒ ꯑꯗꯨꯝ ꯊꯣꯛꯂꯛꯏ꯫ ꯑꯗꯨꯕꯨ ꯃꯥꯒꯤ ꯔꯨꯝꯗꯒꯤ ꯅꯨꯄꯤ ꯑꯃꯅ ꯊꯣꯡꯗꯨ ꯍꯥꯡꯗꯣꯛꯂꯒ ꯁꯦꯞꯊꯔꯒ ꯌꯦꯡꯍꯧꯕꯗꯨꯗꯤ ꯃꯥꯗꯤ ꯈꯪꯗ꯭ꯔꯤ꯫ ꯑꯗꯨꯝ ꯍꯟꯅ ꯐꯥꯎꯕ ꯌꯦꯡꯂꯝꯗꯨꯅ ꯆꯠꯈ꯭ꯔꯦ꯫ ꯄꯨꯡ 10:30ꯗꯒꯤ ꯍꯧꯕ ꯑꯦꯛꯖꯥꯝ ꯑꯗꯨꯅ ꯄꯨꯡ 5:30 ꯅꯨꯃꯤꯗꯥꯡ ꯋꯥꯏꯔꯝꯒꯤꯗꯨ ꯐꯥꯎꯕ ꯏꯔꯨꯕꯗ ꯃꯁꯥꯗꯨ ꯏꯆꯣꯛ ꯆꯣꯛꯊꯔꯦ꯫ ꯍꯣꯇꯦꯜ ꯍꯦꯛ ꯌꯧꯕꯒ ꯃꯥꯒꯤ ꯔꯨꯝꯗ ꯀꯥꯈꯠꯇ꯭ꯔꯤꯉꯩꯗ ꯀꯩꯅꯣ ꯀꯩꯅꯣ ꯆꯥꯕ ꯌꯥꯕ ꯈꯔ ꯆꯥꯁꯤꯟꯕ ꯂꯣꯏꯔꯒ ꯔꯨꯝ ꯅꯝꯕꯔ 33 ꯇꯝꯅ ꯈꯣꯡ ꯊꯥꯡꯂꯛ ꯂꯥꯛꯏ꯫ ꯉꯁꯤꯗꯤ ꯅꯨꯄꯤꯗꯨꯁꯨ ꯂꯩꯔꯝꯗ꯭ꯔꯤ꯫ ꯃꯥꯁꯨ ꯑꯗꯨꯝ ꯍꯟꯅ ꯇꯨꯅ ꯌꯦꯡꯗꯅ ꯃꯥꯒꯤ ꯔꯨꯝꯒꯤ ꯊꯣꯡ ꯑꯗꯨ ꯍꯥꯡꯗꯣꯛꯂꯒ ꯆꯪꯉꯛꯂꯒ ꯐꯃꯨꯡꯗ ꯎꯞꯁꯤꯜꯂꯒ ꯇꯥꯁꯤꯜꯂꯤ꯫ ꯁꯣꯔ ꯆꯥꯅꯤꯡ ꯇꯥꯅ ꯍꯣꯟꯗꯣꯛꯂꯒ ꯉꯥꯏꯍꯥꯛ ꯋꯥꯈꯜꯗꯨ ꯀꯔꯤꯁꯨ ꯈꯟꯗꯅ ꯂꯩꯔꯤ꯫ ꯇꯥꯟꯖꯥꯁꯤꯗ ꯃꯥꯒꯤ ꯋꯥꯈꯜꯗ ꯀꯔꯤꯒꯨꯝꯕ ꯑꯃ ꯈꯪꯅꯤꯡ ꯅꯤꯡꯁꯤꯡꯉꯛꯏ꯫ ꯃꯥꯒꯤ ꯋꯥꯈꯜꯗ ꯃꯥꯒꯤ ꯊꯪꯅꯕ ꯔꯨꯝꯁꯤ ꯀꯅꯥꯁꯨ ꯂꯩꯇꯕꯅꯤ, ꯉꯔꯥꯡ ꯐꯛꯂꯥꯡꯗ ꯊꯤꯟꯈꯤꯕꯗꯣ ꯍꯥꯏꯗꯅ ꯅꯤꯡꯁꯤꯡꯂꯛꯏ꯫ ꯃꯇꯣꯝꯗ ꯁꯣꯏꯔꯣ ꯂꯣꯟꯕꯒꯨꯝꯅ ꯃꯗꯨꯗꯒꯤ ꯉꯔꯥꯡ ꯐꯛꯂꯥꯡꯗ ꯊꯤꯟꯈꯤꯕꯗꯣ ꯀꯅꯥꯅꯣ ꯍꯥꯏꯗꯅ ꯔꯥꯀꯦꯁ ꯃꯁꯥꯒ ꯈꯔ ꯆꯣꯛꯊꯕꯅꯤ꯫ ꯋꯥꯈꯜ ꯈꯜꯂꯒ ꯁꯨꯝ ꯂꯩꯕꯅ ꯀꯥꯟꯅꯔꯔꯣꯏ ꯈꯜꯂꯒ ꯐꯨꯛ ꯍꯧꯒꯠꯂꯒ ꯃꯐꯤ ꯃꯔꯣꯜꯗꯨ ꯍꯣꯡꯗꯣꯛꯄꯒ ꯑꯃꯨꯛ ꯐꯃꯨꯡꯗ ꯍꯤꯞꯊꯩ꯫ ꯉꯥꯏꯍꯥꯛ ꯂꯩꯕꯒ ꯃꯥꯗꯤ ꯑꯗꯨꯝ ꯇꯨꯝꯊꯈ꯭ꯔꯤ, ꯃꯁꯥꯗꯣ ꯋꯥꯃꯟꯗꯅ꯫ ꯑꯍꯤꯡꯁꯨ ꯇꯨꯝꯐꯝ ꯈꯪꯗꯕꯒ ꯐꯃꯨꯡꯗ ꯍꯦꯛ ꯍꯤꯞꯄꯒ ꯒꯣꯔꯣ ꯒꯣꯔꯣ ꯅꯥꯈꯣꯛꯂꯒ ꯑꯗꯨꯝ ꯇꯨꯝꯂꯤ꯫ ꯃꯪꯂꯥꯟꯗꯨꯗ ꯃꯥꯒꯤ ꯔꯨꯝ ꯑꯁꯤꯗ ꯅꯨꯄꯤ ꯑꯃ ꯂꯦꯞꯂꯒ ꯂꯩꯔꯤ꯫ ꯅꯨꯄꯤꯗꯨꯅ ꯃꯉꯣꯟꯗ ꯌꯥꯝꯅ ꯅꯨꯡꯉꯥꯏꯇꯕ ꯑꯋꯥꯕ ꯃꯥꯏꯊꯣꯡꯒ ꯂꯣꯏꯅꯅ ꯄꯤꯔꯣꯏꯅꯕ ꯃꯤꯠꯌꯦꯡꯗꯤ ꯌꯦꯡꯉꯛꯏ꯫ ꯋꯥ ꯂꯥꯟꯗꯤ ꯑꯃꯠꯇ ꯉꯥꯡꯅꯗꯦ꯫ ꯃꯥꯁꯨ ꯅꯨꯄꯤ ꯑꯁꯤꯕꯨ ꯀꯅꯥꯅꯣ ꯎꯈꯤꯕꯒꯨꯝꯅꯁꯨ ꯇꯧꯏꯗ ꯍꯥꯏꯗꯨꯅ ꯁꯨꯝ ꯌꯦꯡꯂꯤ꯫ ꯃꯁꯛꯇꯨ ꯁꯨꯝ ꯌꯦꯡꯁꯤꯜꯂꯨꯕꯗ ꯃꯩꯗꯥꯗꯨ ꯃꯩꯇꯩ ꯅꯨꯄꯤꯒꯤ ꯁꯛꯐꯝ ꯌꯥꯝꯅ ꯃꯥꯜꯂꯤ꯫ ꯑꯗꯨꯕꯨ ꯁꯦꯠꯂꯤꯕ ꯐꯤꯖꯣꯜ ꯑꯗꯨꯗꯤ ꯃꯤꯔꯝꯗ ꯂꯩꯕꯒꯤꯔ ꯀꯩꯅꯣ, ꯃꯩꯇꯩꯒꯤ ꯐꯤꯖꯦꯠꯇꯤ ꯅꯠꯇꯦ꯫ ꯋꯥꯈꯜꯗ ꯃꯁꯤꯒꯤ ꯅꯨꯄꯤꯁꯦ ꯀꯗꯥꯏꯗꯅꯣ ꯑꯩꯅ ꯍꯥꯟꯅ ꯎꯈꯤꯕꯗꯨꯕꯨ ꯍꯥꯏꯗꯨꯅ ꯁꯨꯝ ꯅꯤꯡꯁꯤꯡꯅꯕ ꯍꯣꯠꯅꯕꯗ ꯈꯪꯅꯤꯡ ꯅꯤꯡꯁꯤꯡꯂꯛꯂꯤ꯫ ꯃꯉꯣꯟꯗ ꯍꯦꯛ ꯍꯦꯛ ꯊꯣꯡꯅꯥꯎꯗꯒꯤ ꯌꯦꯡꯂꯝꯕꯤ, ꯔꯨꯝ ꯅꯝꯕꯔ 33ꯗ ꯑꯃꯨꯛ ꯑꯃꯨꯛꯁꯨ ꯌꯦꯡꯂꯝꯂꯒ ꯆꯠꯈꯤꯕꯤ ꯅꯨꯄꯤ ꯑꯗꯨꯅꯤ ꯍꯥꯏꯕ꯫ ꯔꯥꯀꯦꯁ ꯃꯁꯥꯗꯨ ꯈꯪꯍꯧꯗꯦ, ꯇꯨ ꯈ꯭ꯌꯥꯎ ꯁꯨꯡꯈꯤ꯫ ꯈꯜꯂꯤ ꯋꯥꯈꯜꯗꯁꯨ, ꯏꯕꯤ ꯑꯁꯤꯅ ꯑꯩꯒꯤ ꯔꯨꯝ ꯑꯁꯤꯗ ꯆꯪꯉꯛꯂꯒ ꯋꯥ ꯂꯥꯟ ꯉꯥꯡꯗꯅ ꯄꯤꯔꯣꯏꯅꯕ ꯃꯤꯠꯌꯦꯡꯗ ꯌꯦꯡꯂꯛꯂꯤꯕꯁꯤꯕꯨ ꯃꯥꯕꯨ ꯑꯩꯉꯣꯟꯗ ꯀꯔꯤ ꯍꯥꯏꯅꯤꯡꯕ ꯇꯝꯅꯤꯡꯕ ꯃꯄꯥꯎ ꯂꯩꯕ ꯖꯥꯠꯅꯣ ꯍꯥꯏꯗꯅ꯫ ꯃꯥꯁꯨ ꯋꯥ ꯂꯥꯟ ꯉꯥꯡꯊꯣꯛꯄ ꯉꯝꯗꯦ, ꯃꯆꯤꯜꯗꯨ ꯏꯐꯥ ꯐꯥꯖꯤꯟꯈꯤꯕꯒꯨꯝꯅ ꯇꯧꯏ꯫ ꯃꯪꯂꯥꯜꯂ ꯇꯥꯏꯕꯪꯂ ꯍꯥꯏꯅꯁꯨ ꯑꯃꯨꯛꯁꯨ ꯈꯜꯂꯤꯕꯅꯤ꯫ ꯑꯃꯨꯛꯁꯨ ꯑꯩꯅ ꯂꯩꯔꯤꯕꯁꯤꯕꯨ ꯑꯩꯒꯤ ꯔꯨꯝ ꯅꯝꯕꯔ 33 ꯅꯠꯇ꯭ꯔꯅꯤ ꯍꯥꯏꯗꯅ ꯔꯨꯝꯗꯨ ꯀꯣꯏꯌꯦꯡ ꯑꯃꯨꯛ ꯌꯦꯡꯉꯤ꯫ ꯑꯣꯏꯔꯝꯃꯤ ꯑꯗꯨꯝ ꯃꯍꯥꯛꯅ ꯂꯩꯕ ꯔꯨꯝ ꯅꯝꯕꯔ 33 ꯑꯁꯤ꯫ ꯁꯣꯐꯥꯗ ꯑꯦꯛꯖꯥꯝ ꯍꯜꯂꯛꯂꯒ ꯂꯪꯁꯤꯟꯈꯤꯕ ꯐꯤꯔꯣꯜꯗꯨꯁꯨ ꯑꯗꯨꯝ ꯂꯩꯔꯤ꯫ ꯇꯁꯦꯡ ꯇꯁꯦꯡꯅ ꯇꯥꯏꯕꯪ ꯌꯥꯝꯅ ꯃꯥꯜꯂꯤ꯫ ꯅꯨꯄꯤ ꯑꯗꯨꯗ ꯑꯃꯨꯛ ꯌꯦꯡꯂꯛꯄꯗꯗꯤ ꯅꯨꯄꯤꯗꯨ ꯑꯃꯨꯛ ꯂꯩꯔꯝꯗ꯭ꯔꯤ꯫ ꯔꯥꯀꯦꯁꯅ, "ꯑꯦ, ꯀꯗꯥꯏꯗ ꯂꯩꯈ꯭ꯔꯕ? ꯀꯗꯥꯏ ꯆꯠꯈ꯭ꯔꯕ? ꯍꯧꯖꯤꯛꯇ ꯁꯤꯗ ꯂꯦꯞꯂꯝꯃꯤ ꯅꯨꯄꯤ ꯑꯗꯣ?" ꯍꯥꯏꯗꯅ ꯃꯆꯤꯜꯗ ꯃꯨꯔꯨꯝ ꯃꯨꯔꯨꯝ ꯁꯣꯜꯂꯤꯉꯩꯗ ꯈꯪꯍꯧꯗꯦ, ꯅꯨꯄꯤꯗꯣ ꯃꯍꯥꯛꯀꯤ ꯅꯥꯀꯜꯗ ꯐꯝꯃꯒ ꯂꯩꯔꯝꯂꯦ꯫ ꯈꯪꯄ꯭ꯔꯦꯛ ꯈꯪꯅ "ꯏꯃꯥ" ꯍꯥꯏꯗꯅ ꯂꯥꯎꯔꯒ ꯃꯁꯥꯗꯣ ꯅꯨꯄꯤꯗꯨꯗꯒꯤ ꯈꯪꯍꯟ ꯍꯟꯗꯣꯛꯏ꯫ ꯑꯗꯨꯕꯨ ꯅꯨꯄꯤꯗꯨꯗꯤ ꯃꯃꯤ ꯁꯥꯃꯤ ꯑꯃꯨꯛ ꯃꯥꯡꯈ꯭ꯔꯦ꯫ ꯔꯥꯀꯦꯁ ꯀꯣꯏꯌꯦꯡ ꯑꯃꯨꯛ ꯌꯦꯡꯉꯤ꯫ "ꯀꯩꯅꯣ ꯑꯩꯉꯣꯟꯗ ꯇꯧꯔꯤꯕ ꯃꯌꯥꯝ ꯑꯁꯤ? ꯂꯥꯏꯅꯤꯡꯊꯧ ꯏꯄꯥ, ꯂꯥꯏꯅꯤꯡꯊꯧ ꯏꯄꯥ ꯏꯕꯨꯡꯉꯣ, ꯅꯆꯥ ꯅꯅꯥꯏ ꯑꯣꯏꯕ ꯑꯩꯍꯥꯛꯅ ꯎꯔꯤꯕꯁꯤ ꯃꯪꯂꯥꯟ ꯑꯣꯏꯔꯕꯗꯤ ꯃꯤꯀꯞ ꯑꯃꯨꯛꯇ ꯊꯣꯛꯍꯟꯕꯤꯌꯨ" ꯍꯥꯏꯗꯅ ꯃꯃꯪꯗꯨꯗꯁꯨ ꯑꯃꯨꯛ ꯃꯌꯨꯝꯒꯤ ꯂꯥꯏꯅꯤꯡꯊꯧ ꯏꯄꯥꯕꯨ ꯈꯨꯔꯨꯝꯖꯩ꯫ ꯃꯗꯨꯗꯒꯤ ꯃꯍꯥꯛ ꯌꯥꯝꯅ ꯋꯥꯅ ꯃꯤꯀꯞ ꯈꯪꯊꯣꯛ ꯊꯣꯛꯂꯛꯈꯤꯕ꯫ ꯃꯍꯥꯛꯅ ꯃꯤꯀꯞ ꯊꯣꯛꯂꯛꯄꯗ ꯃꯥꯒꯤ ꯃꯈꯨꯠꯇꯣ ꯃꯊꯕꯥꯛꯇ ꯊꯝꯂꯒ ꯇꯨꯝꯂꯝꯃꯤ꯫ ꯔꯥꯀꯦꯁ ꯁꯣꯔ ꯐꯨꯏꯅ ꯐꯨꯏꯅ ꯍꯣꯜꯂꯒ ꯐꯨꯛ ꯍꯧꯒꯠꯂꯒ ꯉꯥꯏꯍꯥꯛ ꯐꯝꯂꯒ ꯂꯩ꯫ ꯃꯗꯨꯗꯒꯤ ꯃꯍꯥꯛ ꯏꯁꯤꯡ ꯈꯔ ꯊꯛꯀꯦ ꯍꯥꯏꯗꯅ ꯇꯦꯕꯜꯗꯨꯗꯒꯤ ꯏꯁꯤꯡ ꯑꯗꯨ ꯂꯧꯔꯒ ꯊꯛꯏ꯫ ꯕꯣꯇꯜ ꯑꯗꯨ ꯇꯦꯕꯜ ꯑꯗꯨꯗ ꯑꯃꯨꯛ ꯊꯝꯂꯒ ꯐꯃꯨꯡꯗ ꯑꯃꯨꯛ ꯐꯝꯊꯔꯒ ꯄꯨꯡ ꯀꯌꯥ ꯇꯥꯔꯕꯒꯦ ꯍꯥꯏꯗꯅ ꯃꯥꯒꯤ ꯈꯨꯗꯥꯡ ꯘꯔꯤ ꯑꯗꯨ ꯑꯃꯨꯛ ꯌꯦꯡꯉꯤ꯫ ꯃꯇꯝꯗꯨꯗ ꯑꯍꯤꯡꯒꯤ ꯄꯨꯡ 11ꯒ ꯃꯤꯅꯤꯠ 49 ꯇꯥꯔꯝꯂꯤ꯫ ꯃꯐꯝꯁꯤꯗꯗꯤ ꯌꯥꯝꯅ ꯉꯜꯂꯤꯕꯅꯤꯅꯦ꯫ ꯃꯪꯅꯦꯗꯅ ꯀꯔꯤ ꯃꯪꯅꯣ ꯒ꯭ꯌꯥꯟ ꯃꯦꯟꯒ ꯇꯥꯗꯦ꯫ ꯍꯛꯆꯥꯡꯁꯤ ꯈꯔ ꯋꯥꯔꯦ, ꯇꯨꯝꯒꯦꯗꯅ ꯇꯨꯝꯂꯤꯕꯁꯤ ꯃꯪꯂꯥꯟꯗꯨꯅ ꯍꯦꯟꯅ ꯑꯋꯥꯕ ꯍꯥꯞꯄꯤꯔꯤ ꯈꯜꯂꯒ ꯐꯃꯨꯡꯗ ꯑꯃꯨꯛ ꯍꯤꯞꯊꯔꯒ ꯇꯨꯝꯁꯤꯟꯅꯕ ꯍꯣꯠꯅꯩ꯫ ꯍꯟꯗꯛꯇꯤ ꯍꯨꯃꯥꯡ ꯁꯧꯔꯕꯁꯨ ꯕ꯭ꯂꯥꯡꯀꯦꯠ ꯃꯆꯥ ꯑꯃ ꯂꯩꯔꯤꯕꯗꯣ ꯃꯀꯣꯛ ꯐꯥꯎꯕ ꯆꯤꯟꯈꯠꯂꯒꯅꯤ ꯇꯨꯝꯂꯤꯕꯁꯤ꯫ ꯃꯔꯝꯗꯤ ꯍꯥꯟꯅꯒꯤ ꯈꯔꯒ ꯀꯤꯔꯒ ꯂꯩꯕꯅꯤꯅ ꯃꯪꯈꯤꯕ ꯃꯪ ꯑꯗꯨꯅꯒ ꯍꯦꯟꯅ ꯀꯤꯍꯜꯂꯦ ꯃꯁꯥꯗꯣ꯫ ꯉꯥꯏꯍꯥꯛ ꯂꯩꯕꯒ ꯃꯁꯥꯗꯨ ꯋꯥꯃꯟꯗꯅ ꯎꯏꯔꯨꯝ ꯎꯏꯔꯨꯝ ꯇꯧꯔꯛꯄꯗ ꯃꯥꯒꯤ ꯔꯨꯝꯒꯤ ꯊꯣꯡꯗꯣ ꯀꯦ ꯂꯥꯎꯅ ꯍꯥꯡꯗꯣꯔꯛꯈꯤꯕꯗꯣ꯫ ꯔꯥꯀꯦꯁ ꯊꯣꯡ ꯍꯥꯡꯕꯒꯤ ꯃꯈꯣꯜ ꯇꯥꯕꯗ ꯕ꯭ꯂꯥꯡꯀꯦꯠ ꯃꯅꯨꯡ ꯑꯗꯨꯗ ꯃꯃꯤꯠ ꯁꯠ ꯄꯥꯡꯊꯣꯛꯂꯒ ꯇꯨꯃꯤꯟꯅ ꯂꯩ꯫ ꯋꯥꯈꯜꯗꯅ, "ꯀꯩꯅꯣ, ꯑꯍꯤꯡꯁꯤꯗ ꯃꯤꯒꯤ ꯔꯨꯝꯗ ꯆꯪꯉꯛꯏꯕꯁꯤꯅ ꯀꯅꯥꯅꯣ? ꯍꯨꯔꯥꯟꯕꯒ ꯑꯣꯏꯔꯕ ꯖꯥꯠꯂꯥ?" ꯍꯥꯏꯗꯨꯅ ꯈꯜꯂꯤ꯫ ꯈꯣꯡꯊꯥꯡꯗꯣ ꯑꯁꯨꯝ ꯑꯁꯨꯝ ꯃꯥꯒꯤ ꯃꯅꯥꯛ ꯇꯝꯅ ꯂꯥꯛꯄꯒꯤ ꯃꯈꯣꯜ ꯑꯗꯨ ꯅꯛꯁꯤꯜꯂꯛꯂꯤ꯫ ꯃꯇꯝꯗꯨꯗꯗꯤ ꯕ꯭ꯂꯥꯡꯀꯦꯠ ꯃꯅꯨꯡ ꯑꯗꯨꯗ ꯂꯩꯕ ꯉꯝꯂꯛꯇ꯭ꯔꯦ꯫ ꯁꯠ ꯍꯥꯏꯗꯣꯛꯏ꯫ ꯑꯗꯨꯒ ꯂꯣꯡꯅ ꯇꯨꯝꯂꯝꯕꯗꯒꯤ ꯃꯥꯒꯤ ꯐꯃꯥꯡꯗ ꯃꯃꯥꯏ ꯑꯗꯨ ꯁꯠ ꯑꯣꯟꯊꯣꯛꯂꯒ ꯀꯅꯥꯅꯣ ꯍꯥꯏꯗꯨꯅ ꯌꯦꯡꯂꯛꯄꯗꯗꯤ ꯏꯍꯥꯡ ꯍꯥꯡꯂꯝꯂꯦ, ꯀꯅꯥꯁꯨ ꯂꯩꯔꯝꯗꯦ꯫ ꯃꯇꯥꯡꯗꯨꯗ ꯃꯥꯒꯤ ꯔꯨꯝꯒꯤ ꯊꯣꯡ ꯃꯅꯥꯛꯇ ꯀꯅꯥꯅꯣ ꯑꯃ ꯂꯦꯞꯄꯒ ꯂꯩꯔꯤꯕꯗꯣ ꯃꯥꯅ ꯃꯨꯟꯅ ꯌꯦꯡꯁꯤꯜꯂꯨꯕꯗ ꯎꯔꯛꯂꯤ꯫ ꯏꯃꯝ ꯃꯝꯕ ꯃꯐꯝ ꯑꯗꯨꯗ ꯂꯦꯞꯄꯤꯕꯁꯤꯅ ꯀꯅꯥꯅꯣ ꯀꯔꯤꯅꯣ ꯍꯥꯏꯕ ꯈꯪꯗꯦ꯫ ꯁꯨꯝ ꯃꯨꯟꯅ ꯌꯦꯡꯁꯤꯜꯂꯨꯕꯗ ꯊꯣꯡꯗꯣ ꯐꯥꯎꯗꯣꯛꯂꯒ ꯑꯃꯨꯛ ꯊꯣꯛꯈ꯭ꯔꯦ꯫ ꯃꯤꯍꯨꯜ ꯁ꯭ꯋꯥꯏ ꯂꯥꯎꯈ꯭ꯔꯦ꯫ "ꯀꯔꯤꯅꯣ ꯑꯩꯅ ꯍꯧꯖꯤꯛꯇ ꯎꯈꯤꯕꯗꯨꯕꯨ? ꯍꯟꯗꯛꯇꯤ ꯃꯪ ꯅꯠꯇꯦ, ꯑꯁꯦꯡꯕ ꯇꯥꯏꯕꯪꯅꯤ꯫" ꯐꯃꯨꯡꯗꯒꯤ ꯐꯨꯛ ꯍꯧꯒꯠꯂꯒ ꯔꯨꯝꯒꯤ ꯃꯩꯗꯨ ꯐꯠ ꯊꯥꯟꯀꯠꯂꯒ ꯃꯥꯁꯨ ꯊꯣꯡ ꯑꯗꯣꯝ ꯇꯝꯅ ꯆꯦꯟꯁꯤꯜꯂꯒ ꯌꯦꯡꯉꯤ꯫ ꯑꯗꯨꯒ ꯊꯣꯡꯗꯣ ꯍꯥꯡꯗꯣꯛꯂꯒ ꯃꯄꯥꯜꯗ ꯀꯅꯥ ꯂꯩꯒꯦ ꯍꯥꯏꯗꯅ, ꯀꯅꯥ ꯆꯠꯀꯦ ꯍꯥꯏꯗꯅ ꯀꯣꯏꯌꯦꯡ ꯌꯦꯡꯉꯤ꯫ "ꯑꯁ, ꯀꯩꯅꯣ ꯑꯩꯉꯣꯟꯗ ꯇꯧꯔꯤꯕ ꯃꯌꯥꯝꯁꯤꯕꯣ? ꯃꯁꯤꯒꯤ ꯔꯨꯝꯁꯤ ꯀꯩꯅꯣꯝꯃ ꯇꯧꯕ ꯃꯥꯜꯂꯤ꯫ ꯑꯩ ꯃꯈꯥ ꯇꯥꯅ ꯂꯩꯕ ꯉꯝꯗꯧ ꯃꯥꯟꯗ꯭ꯔꯤ꯫ ꯇꯨꯝꯐꯝ ꯆꯥꯐꯝꯒꯁꯨ ꯑꯃꯠꯇ ꯈꯪꯗ꯭ꯔꯤ꯫ ꯐꯔꯦ, ꯍꯌꯦꯡ ꯐꯥꯎꯗꯤ ꯑꯩ ꯀꯤꯔꯕꯁꯨ ꯀꯤꯅ ꯂꯩꯔꯒꯦ꯫ ꯑꯩꯉꯣꯟꯗ ꯀꯤꯍꯜꯂꯤꯕꯁꯤꯗꯒꯤ ꯍꯦꯟꯅ ꯑꯩꯉꯣꯟꯗ ꯑꯀꯥꯏꯕ ꯁꯣꯛꯍꯟꯕꯗꯤ ꯀꯔꯤꯁꯨ ꯄꯤꯕ ꯅꯠꯇꯦ" ꯈꯜꯂꯗꯨꯅ ꯑꯃꯨꯛ ꯔꯨꯝꯗꯨꯗ ꯆꯪꯉꯛꯏ꯫ ꯋꯥꯈꯜꯗꯣ ꯈꯟꯕ ꯍꯦꯟꯃꯟꯈꯤꯕꯅ ꯑꯍꯤꯡꯗꯣ ꯇꯨꯝꯕ ꯌꯥꯔꯔꯣꯏ ꯍꯥꯏꯕꯁꯤ ꯃꯥꯁꯨ ꯈꯪꯏ꯫ ꯑꯃꯨꯛꯁꯨ ꯈꯜꯂꯤ, "ꯑꯩꯅ ꯍꯣꯇꯦꯜ ꯑꯁꯤꯗ ꯂꯩꯅꯕ ꯍꯥꯏꯗꯨꯅ ꯕꯤꯜ ꯂꯣꯏꯅꯃꯛ ꯊꯤꯗꯣꯛꯂꯨꯔꯦ꯫ ꯑꯍꯦꯟꯕ ꯄꯩꯁꯥꯁꯨ ꯂꯩꯕ ꯅꯠꯇꯦ꯫ ꯑꯩ ꯑꯁꯤꯗꯒꯤ ꯊꯣꯛꯈ꯭ꯔꯒ ꯀꯗꯥꯏꯗ ꯑꯃꯨꯛ ꯂꯩꯕ?" ꯑꯁꯨꯝꯅ ꯈꯜꯂꯤꯉꯩꯗ ꯃꯥꯅ ꯐꯝꯂꯤꯕ ꯆꯤꯌꯥꯔ ꯑꯗꯨꯒꯤ ꯃꯅꯤꯡꯗ ꯃꯤ ꯑꯃ ꯆꯠꯈꯤꯕꯒꯨꯝꯅ ꯁꯧ ꯅꯥꯏꯅ ꯅꯨꯡꯁꯤꯠ ꯑꯣꯏꯅ ꯐꯪꯈꯤ꯫ ꯁꯠ ꯃꯇꯨꯡ ꯑꯣꯟꯊꯣꯛꯂꯒ ꯌꯦꯡꯉꯤ꯫ ꯔꯨꯝꯗꯣ ꯃꯩꯅ ꯄꯨꯡꯉꯥꯟ ꯉꯥꯜꯂꯤꯕꯅꯤ꯫ ꯑꯗꯨꯅ ꯀꯅꯥ ꯂꯩꯕꯁꯨ ꯎꯗꯦ꯫ ꯃꯇꯣꯝꯇꯅꯤ ꯂꯩꯔꯤꯕꯁꯤ꯫" ꯔꯥꯀꯦꯁ ꯁꯨꯝ ꯀꯤꯕ ꯍꯦꯟꯖꯤꯜꯂꯛꯇꯨꯅ ꯔꯨꯝꯗꯨꯗꯒꯤ ꯆꯦꯟꯊꯣꯔꯛꯂꯒ ꯃꯈꯥꯗ ꯆꯦꯟꯊꯔꯛꯄꯗ, ꯃꯤ ꯈꯔ ꯅꯥꯏꯠ ꯑꯥꯎꯇꯤꯡ ꯇꯧꯔꯨꯕ ꯍꯜꯂꯛꯂꯤꯕ ꯃꯥꯜꯂꯤ꯫ ꯃꯉꯣꯟꯗ ꯌꯦꯡꯂꯒ ꯃꯆꯤꯟ ꯈꯨꯝꯂꯒ ꯅꯣꯛꯁꯤꯜꯂꯛꯏ꯫ ꯃꯤꯅ ꯃꯉꯣꯟꯗ ꯌꯦꯡꯂꯒ ꯅꯣꯛꯁꯤꯜꯂꯛꯄꯗꯨꯗ ꯃꯁꯥꯗ ꯑꯃꯨꯛ ꯌꯦꯡꯊꯖꯩ꯫ ꯃꯇꯝ ꯑꯗꯨꯗꯗꯤ ꯃꯥꯗꯤ ꯇꯨꯝꯂꯝꯕꯒꯤ ꯃꯣꯖꯥ ꯐꯨꯔꯤꯠ ꯑꯃꯒ ꯈꯪꯒ꯭ꯔꯥꯎ ꯃꯆꯥ ꯑꯗꯨꯒ ꯚꯥꯞ ꯑꯣꯏꯍꯧꯗꯗꯅ ꯑꯗꯨꯝ ꯆꯦꯟꯊꯔꯛꯂꯕꯅꯤꯅ, ꯃꯤꯅ ꯎꯕꯗ ꯌꯥꯝꯅ ꯐꯖꯔꯝꯂꯔꯣꯏ ꯈꯜꯂꯒ ꯃꯥꯒꯤ ꯔꯨꯝ ꯇꯝꯅ ꯑꯃꯨꯛ ꯆꯦꯟꯆꯠ ꯍꯜꯂꯛꯂꯝꯃꯤ꯫ ꯊꯣꯡꯗꯣ ꯍꯥꯡꯗꯣꯛꯂꯒ ꯁꯠ ꯆꯪꯁꯤꯜꯂꯒ ꯊꯣꯡ ꯃꯄꯥꯗꯨꯗ ꯂꯦꯞꯂꯒ ꯉꯥꯏꯍꯥꯛ ꯂꯩ꯫ "ꯑꯁ, ꯅꯨꯄꯥꯅꯕꯨ ꯑꯁꯤꯞ ꯀꯤꯕ ꯍꯧꯅꯕ꯭ꯔꯅꯤ?" ꯈꯜꯂꯒ ꯊꯣꯡꯗꯒꯤ ꯐꯃꯨꯡ ꯇꯝꯅ ꯂꯥꯛꯄꯗ ꯐꯛꯂꯥꯡꯗꯣ ꯁꯦꯈꯥꯏꯕꯒꯨꯝꯅ ꯃꯈꯣꯜ ꯑꯃ ꯇꯥꯔꯛꯏ꯫ ꯔꯥꯀꯦꯁ ꯇꯥꯔꯤꯕ ꯃꯈꯣꯜ ꯑꯗꯣꯝꯗ ꯃꯤꯠꯐꯝ ꯁꯠ ꯊꯝꯃꯤ꯫ ꯃꯇꯝ ꯑꯗꯨꯗ ꯇꯁꯦꯡ ꯇꯁꯦꯡꯅ ꯐꯛꯂꯥꯡꯗꯣ ꯃꯆꯦꯠ ꯈꯔ ꯆꯦꯈꯥꯏꯔꯛꯂꯒ ꯃꯆꯦꯠ ꯈꯔ ꯅꯤꯡꯈꯥꯏꯔꯒ ꯇꯥꯔꯛꯂꯤꯕ꯫ ꯃꯥꯗꯤ ꯑꯍꯥꯟꯕꯗ ꯖ꯭ꯋꯥꯔ ꯍꯥꯕꯒꯤ ꯈꯜꯂꯨꯔꯕꯅꯤ꯫ ꯑꯗꯨꯕꯨ ꯔꯨꯝ ꯑꯁꯤꯗ ꯖ꯭ꯋꯥꯔ ꯍꯥꯕꯒꯤ ꯅꯤꯛꯄ ꯈꯣꯠꯄꯗꯤ ꯑꯃꯠꯇ ꯇꯧꯗꯕꯗꯨꯗ ꯆꯦꯈꯥꯏꯔꯛꯂꯤꯕ ꯐꯛꯂꯥꯡ ꯃꯄꯥ ꯑꯗꯨꯗ ꯇꯞꯅ ꯇꯞꯅ ꯆꯪꯁꯤꯜꯂꯒ ꯌꯦꯡꯉꯤ꯫ ꯁꯨꯝ ꯃꯨꯟꯅ ꯐꯛꯂꯥꯡꯗꯨꯗ ꯌꯦꯡꯂꯨꯕꯗ ꯆꯦꯔꯪꯒꯨꯝꯕ ꯃꯆꯦꯠ ꯑꯃ ꯂꯩꯔꯤꯕꯗꯨ ꯎꯔꯨꯕꯗ, "ꯑꯦ, ꯁꯤꯗꯤ ꯆꯦꯔꯪꯅꯤꯅ" ꯃꯈꯨꯠꯅ ꯄꯥꯏꯔꯒ ꯆꯤꯡꯏ꯫ ꯁꯨꯝ ꯆꯤꯡꯊꯣꯛꯂꯨꯕꯗ ꯆꯦꯔꯪꯗꯣ ꯃꯆꯦꯠ ꯈꯤꯇꯪ ꯑꯣꯏꯔꯝꯗ꯭ꯔꯦ꯫ ꯃꯆꯦꯠ ꯑꯃ ꯇꯠꯈ꯭ꯔꯕꯁꯨ ꯃꯆꯦꯠ ꯑꯃꯁꯨ ꯑꯗꯨꯝ ꯂꯩ ꯐꯛꯂꯥꯡꯗꯨꯗ꯫ "ꯀꯩꯅꯣ ꯁꯤꯗꯤ?" ꯍꯥꯏꯔꯒ ꯃꯈꯨꯠ ꯑꯅꯤ ꯆꯪꯅ ꯆꯦꯔꯪ ꯑꯗꯨ ꯁꯨꯝ ꯍꯣꯠꯇꯣꯛꯂꯨꯕꯗ ꯐꯛꯂꯥꯡꯗꯣ ꯃꯆꯦꯠ ꯑꯃ ꯅꯤꯡꯈꯥꯏꯔꯛꯄꯗꯒꯤ ꯃꯤꯑꯣꯏꯕꯒꯤ ꯁꯔꯨ ꯃꯆꯦꯠ ꯃꯥꯟꯕ ꯑꯃ ꯎꯕ ꯍꯧꯔꯛꯂꯤ꯫ ꯔꯥꯀꯦꯁ ꯈꯣꯡꯐꯝ ꯑꯃ ꯑꯅꯤ ꯁꯠ ꯍꯟꯗꯣꯛꯏ ꯐꯛꯂꯥꯡꯗꯨꯗꯒꯤ꯫ "ꯀꯩꯅꯣ ꯁꯤꯗꯤ? ꯁꯔꯨ ꯅꯠꯇ꯭ꯔꯅꯤ?" ꯀꯤꯕꯅ ꯃꯁꯥꯗꯨ ꯅꯤꯛꯄꯗꯤ ꯍꯧꯔꯛꯇꯧꯔꯕꯅꯤ꯫ ꯃꯁꯥꯗꯨ ꯏꯪꯁꯤꯜꯂꯛꯄꯒꯨꯝꯅ ꯇꯧꯔꯛꯂꯕꯅꯤ꯫ ꯑꯗꯨꯕꯨ ꯈꯪꯅꯤꯡꯕꯅ ꯁꯨꯝ ꯍꯦꯜꯂꯛꯄꯅ ꯄ꯭ꯔꯞ ꯄ꯭ꯔꯞ ꯆꯪꯁꯤꯜꯂꯒ ꯐꯛꯂꯥꯡꯗꯨ ꯃꯈꯨꯠ ꯑꯗꯨꯅ ꯇꯣꯛ ꯇꯣꯛ ꯍꯥꯏꯗꯨꯅ ꯊꯤꯜꯂꯨꯕꯗ ꯃꯈꯣꯜꯗꯨ ꯄꯣꯞ ꯄꯣꯞ ꯂꯥꯎꯔꯛꯂꯤ꯫ "ꯏꯁ, ꯀꯩꯅꯣꯝꯗꯤ ꯂꯩꯁꯤ ꯃꯁꯤꯒꯤ ꯃꯄꯥꯁꯤꯗ꯫ ꯃꯁꯤꯗꯤ ꯑꯩ ꯌꯦꯡꯗꯅꯗꯤ ꯇꯣꯛꯂꯔꯣꯏꯒꯦ, ꯈꯪꯗꯗꯤ ꯈꯪꯊꯣꯛꯂꯒꯦ꯫ ꯁꯤꯔꯁꯤ ꯆꯪꯂꯒ ꯆꯪ" ꯈꯜꯂꯒ ꯈꯣꯡꯐꯝ ꯑꯅꯤ ꯑꯍꯨꯝ ꯍꯟꯗꯣꯛꯂꯒ ꯐꯛꯂꯥꯡꯗꯣ ꯇꯝꯅ ꯆꯦꯟꯁꯤꯜꯂꯒ ꯀꯥꯎꯁꯤꯜꯂꯨꯕꯗ ꯃꯥꯅ ꯀꯥꯎꯔꯤꯕ ꯃꯄꯥꯗꯨ ꯖ꯭ꯋꯥꯏ ꯂꯥꯎꯅ ꯀꯦꯜꯂꯛꯄꯗꯨ ꯎꯔꯦ꯫ ꯍꯧꯖꯤꯛꯇꯤ ꯁꯦꯔꯪ ꯃꯅꯨꯡꯗ ꯃꯁꯝ ꯁꯥꯡꯕꯤ, ꯍꯛꯆꯥꯡ ꯄꯣꯂꯥꯡ ꯑꯃ ꯌꯥꯎꯔꯤꯕꯗꯨ ꯂꯩꯔꯤꯕꯗꯨ ꯎꯔꯦ꯫ ꯃꯗꯨ ꯎꯔꯨꯕꯗꯒꯤ ꯈꯪꯍꯧꯗꯦ, "ꯏꯃꯥ" ꯍꯥꯏꯗꯨꯅ ꯀꯟꯅ ꯂꯥꯎꯔꯒ ꯔꯨꯝꯗꯨꯗꯒꯤ ꯆꯦꯟꯊꯣꯛꯈꯤꯕ꯫ ꯃꯥꯅ ꯀꯟꯅ ꯄꯥꯈꯠꯅ ꯆꯦꯟꯊꯔꯛꯄꯗ ꯅꯨꯄꯥ ꯑꯍꯨꯝ ꯑꯥꯎꯇꯤꯡ ꯆꯠꯂꯨꯕꯒꯤ ꯍꯟꯁꯤꯜꯂꯛꯄꯗꯨꯗ ꯗꯣꯝ ꯂꯥꯎꯅ ꯊꯦꯡꯁꯤꯜꯂꯨꯔꯦ꯫ ꯅꯤꯄꯥ ꯑꯃꯗꯤ ꯃꯍꯥꯛꯅ ꯊꯦꯡꯁꯤꯜꯂꯨꯕꯗ ꯉꯥꯛꯄ ꯉꯝꯍꯧꯗ ꯂꯩꯃꯥꯏꯗ ꯇꯨꯊꯃꯤꯟꯅꯩ꯫ ꯃꯅꯤꯡ ꯍꯜꯂꯒ ꯌꯦꯡꯉ ꯌꯦꯡꯉꯒ ꯏꯄꯥ ꯄꯥꯈꯠꯅ ꯆꯦꯜꯂꯛꯄ ꯑꯣꯏꯕꯅ ꯃꯤ ꯀꯅꯥ ꯂꯥꯛꯏ, ꯃꯤ ꯀꯅꯥ ꯂꯩꯒꯦ ꯌꯦꯡꯍꯧꯗꯕꯅ ꯃꯤꯉꯣꯟꯗ ꯋꯥꯏꯁꯤꯜꯂꯨꯕꯅꯤ꯫ ꯄꯨꯂꯞ ꯃꯈꯣꯏ ꯑꯅꯤ ꯇꯨꯁꯟꯃꯤꯟꯅꯔꯦ꯫ ꯅꯤꯄꯥꯁꯤꯡ ꯑꯗꯨꯅ ꯃꯈꯣꯏꯒꯤ ꯂꯣꯟꯗ, "ꯀꯩꯅꯣꯅꯦ, ꯑꯉꯥꯎꯕ꯭ꯔꯅꯦ ꯁꯤꯕꯣ? ꯃꯤ ꯂꯥꯛꯏꯕꯁꯤ ꯎꯗ꯭ꯔꯕ꯭ꯔꯣ? ꯅꯃꯤꯠ ꯄꯥꯟꯗ꯭ꯔꯥ ꯅꯪꯕꯣ?" ꯔꯥꯀꯦꯁꯅ, "ꯅꯣꯏ ꯃꯅꯤꯄꯨꯔꯗꯒꯤꯔꯥ? ꯅꯣꯏ ꯃꯩꯇꯩꯔꯥ?" ꯍꯪꯉꯤ꯫ ꯅꯤꯄꯥ ꯑꯍꯨꯝ ꯑꯗꯨꯁꯨ ꯏꯉꯛ ꯉꯛꯏ꯫ ꯃꯩꯇꯩꯂꯣꯟ ꯑꯣꯏꯕꯒꯤ ꯍꯪꯂꯨꯕꯅꯤ꯫ ꯅꯤꯄꯥ ꯑꯃꯅ, "ꯑꯦ, ꯅꯪꯁꯨ ꯃꯩꯇꯩꯔꯣ?" "ꯃꯥꯅꯤ, ꯑꯩꯈꯣꯏꯁꯨ ꯃꯩꯇꯩꯅꯤ, ꯀꯛꯆꯤꯡꯗꯒꯤꯅꯤ" ꯍꯥꯏꯔꯛꯏ꯫ ꯔꯥꯀꯦꯁꯅ, "ꯏꯇꯥꯎ, ꯅꯣꯏ ꯊꯦꯡꯅꯕ ꯌꯥꯝꯅ ꯐꯔꯦ꯫" ꯅꯤꯄꯥ ꯑꯃꯅ, "ꯀꯩꯗꯧꯔꯒꯦ ꯅꯪꯅ ꯑꯗꯨꯛ ꯀꯟꯅ ꯌꯥꯝꯅ ꯄꯥꯈꯠꯅ ꯆꯦꯜꯂꯛꯏꯕꯗꯨꯕꯣ?" ꯔꯥꯀꯦꯁꯅ, "ꯏꯇꯥꯎ, ꯑꯩꯅ ꯂꯩꯔꯤꯕ ꯔꯨꯝꯗꯣ ꯔꯨꯝ ꯅꯝꯕꯔ 33ꯅꯤ" ꯍꯥꯏꯔꯒ ꯋꯥꯔꯤ ꯄꯨꯝꯕ ꯇꯝꯃꯤ꯫ ꯅꯤꯄꯥ ꯑꯍꯨꯝ ꯑꯗꯨꯅ, "ꯅꯪ ꯁꯤꯗ ꯂꯥꯛꯄ ꯀꯌꯥꯝ ꯀꯨꯏꯔꯒꯦ?" ꯔꯥꯀꯦꯁꯅ, "ꯑꯩ ꯂꯥꯛꯄꯗ ꯉꯥꯏꯔꯤ, ꯊꯕꯛꯀꯤ ꯑꯦꯛꯖꯥꯝ ꯄꯤꯕ ꯂꯥꯛꯄꯅꯤ꯫" ꯅꯨꯄꯥꯁꯤꯡ ꯑꯗꯨꯅ, "ꯑꯗꯨꯗꯤ ꯅꯪ ꯀꯔꯤꯁꯨ ꯈꯪꯗꯦ ꯅꯠꯇ꯭ꯔꯥ? ꯅꯪꯒꯤꯁꯦ ꯄꯨꯂꯤꯁꯇ ꯑꯣꯏꯅ ꯄꯥꯎ ꯄꯤꯁꯤ, ꯑꯗꯨꯅ ꯐꯔꯅꯤ꯫" ꯅꯤꯄꯥ ꯑꯅꯤꯗꯣ ꯑꯅꯛꯄ ꯄꯨꯂꯤꯁ ꯁ꯭ꯇꯦꯁꯟ ꯑꯃꯗ ꯆꯠꯅꯕ ꯊꯣꯛꯈ꯭ꯔꯤ꯫ ꯑꯃꯅ ꯍꯣꯇꯦꯜꯒꯤ ꯃꯤꯁꯤꯡ ꯑꯗꯨꯒ ꯋꯥꯔꯤ ꯁꯥꯟꯅꯔꯤ꯫ ꯃꯣꯏꯒꯤ ꯍꯣꯇꯦꯜꯒꯤ ꯃꯦꯅꯦꯖꯔ ꯀꯧꯊꯣꯛꯂꯒ ꯀꯔꯤ ꯀꯔꯤꯅꯣ ꯈꯔ ꯍꯥꯏꯅꯈ꯭ꯔꯦ꯫ ꯔꯥꯀꯦꯁ ꯇꯨꯃꯤꯟꯅ ꯃꯇꯣꯝꯇ ꯃꯈꯨꯠ ꯑꯗꯨ ꯃꯃꯥꯏꯗ ꯈꯨꯝꯁꯤꯜꯂꯒ ꯐꯝꯃꯒ ꯂꯩꯔꯤ꯫ ꯉꯥꯏꯍꯥꯛꯀꯤ ꯃꯇꯨꯡꯗ ꯄꯨꯂꯤꯁ ꯂꯥꯛꯂꯒ ꯌꯦꯡꯕꯗ ꯔꯨꯝ ꯅꯝꯕꯔ 33ꯗ ꯃꯇꯝ ꯈꯔꯒꯤ ꯃꯃꯥꯡꯗ ꯁꯤꯕ ꯑꯣꯏꯒꯅꯤ, ꯑꯁꯤꯕ ꯅꯨꯄꯤꯒꯤ ꯍꯛꯆꯥꯡ ꯑꯃ ꯐꯪꯈꯤ꯫ ꯔꯥꯀꯦꯁ ꯃꯌꯥꯝꯗꯨ ꯈꯜꯂꯨꯕꯗ ꯃꯁꯥꯗꯨ ꯇꯨ ꯈ꯭ꯌꯥꯎ ꯈ꯭ꯌꯥꯎ ꯆꯨꯡꯂꯒ ꯑꯗꯨꯝ ꯂꯩꯔꯤ꯫ ꯑꯁꯤꯕ ꯅꯨꯄꯤꯒꯤ ꯍꯛꯆꯥꯡ ꯂꯩꯕ ꯔꯨꯝ ꯑꯁꯤꯗ ꯑꯩꯅ ꯅꯍꯥꯟ ꯃꯈꯩ ꯂꯩꯔꯤꯕꯅꯤꯀꯣ ꯈꯜꯂꯨꯕꯗ ꯃꯁꯥꯗꯨ ꯄꯣꯊꯥꯐꯝ ꯈꯪꯗ꯭ꯔꯤ꯫ ꯀꯤꯕ ꯁꯨꯝ ꯍꯦꯟꯁꯤꯜꯂꯛꯄꯅ ꯒ꯭ꯌꯥꯟ ꯃꯥꯡꯂꯒ ꯂꯩꯃꯥꯏꯗ ꯍꯥꯏꯊꯈꯤꯔꯝꯃꯤ꯫ ꯃꯩꯇꯩ ꯃꯆꯥ ꯑꯍꯨꯝ ꯑꯗꯨꯅ ꯍꯣꯁꯄꯤꯇꯥꯜꯗ ꯄꯨꯈꯠꯄꯤꯔꯛꯂꯦ꯫ ꯑꯁꯨꯝꯅ ꯅꯨꯃꯤꯠꯇꯨ ꯂꯣꯏꯈ꯭ꯔꯦ꯫ ꯃꯊꯪꯒꯤ ꯅꯨꯃꯤꯠꯇ ꯅꯤꯈꯤꯜꯁꯨ ꯂꯥꯛꯄꯗ ꯍꯣꯇꯦꯜ ꯑꯗꯨ ꯃꯤꯅ ꯁꯤꯠꯅ ꯆꯥꯏꯅꯕ ꯉꯝꯗꯅ ꯏꯔꯥꯡ ꯂꯥꯡꯂꯒ ꯂꯩꯔꯝꯃꯤ꯫ ꯅꯤꯈꯤꯜꯅ ꯀꯩꯗꯧꯔꯒꯦ ꯍꯥꯏꯗꯨꯅ ꯍꯪꯂꯨꯕꯗ, ꯔꯨꯝ ꯅꯝꯕꯔ 33ꯗ ꯅꯨꯄꯤꯒꯤ ꯑꯁꯤꯕ ꯍꯛꯆꯥꯡ ꯑꯃ ꯐꯪꯉꯤ ꯍꯥꯏꯔꯛꯄꯗ ꯏꯄꯥ ꯄꯥꯈꯠꯅ, "ꯑꯗꯨꯗꯤ ꯔꯨꯝ ꯅꯝꯕꯔ 33ꯗ ꯂꯩꯕ ꯃꯤ ꯑꯗꯨꯗꯤ?" ꯍꯪꯂꯨꯕꯗ, "ꯍꯣꯁꯄꯤꯇꯥꯜꯗ ꯑꯣꯏꯅ ꯆꯠꯂꯣ" ꯍꯥꯏꯗꯨꯅ ꯍꯥꯏꯔꯛꯄꯗꯒꯤ ꯍꯣꯁꯄꯤꯇꯥꯜ ꯇꯝꯅ ꯆꯦꯜꯂꯛꯏ꯫ ꯅꯤꯈꯤꯜ ꯍꯣꯁꯄꯤꯇꯥꯜꯗ ꯃꯥꯒꯤ ꯃꯔꯨꯞ ꯔꯥꯀꯦꯁꯀꯤ ꯂꯩꯐꯝ ꯑꯗꯨ ꯊꯤꯔꯒ ꯂꯥꯛꯄꯅ ꯐꯪꯂꯗꯨꯅ ꯆꯪꯁꯤꯜꯂꯛꯄꯗ, ꯔꯥꯀꯦꯁꯇꯤ ꯑꯗꯨꯝ ꯒ꯭ꯌꯥꯟ ꯂꯥꯛꯇ꯭ꯔꯤꯕ ꯃꯥꯜꯂꯤ꯫ ꯗ꯭ꯔꯤꯞ ꯌꯥꯜꯂꯒ ꯃꯃꯤꯠ ꯎꯏꯁꯤꯜꯂꯒ ꯑꯗꯨꯝ ꯃꯁꯤ ꯂꯦꯡꯗꯅ ꯂꯩꯔꯝꯃꯤ꯫ ꯃꯥꯒꯤ ꯃꯔꯨꯞꯀꯤ ꯁꯛꯐꯝꯗꯨ ꯎꯕꯗ ꯅꯤꯈꯤꯜ ꯌꯥꯝꯅ ꯅꯨꯡꯉꯥꯏꯇꯕ ꯐꯥꯎꯈ꯭ꯔꯦ꯫ ꯃꯥꯅ ꯍꯣꯇꯦꯜꯗ ꯑꯍꯣꯡꯕꯅꯤ ꯍꯥꯏꯗꯨꯅ ꯊꯝꯂꯨꯕꯗꯒꯤꯅꯤ ꯈꯜꯂꯨꯕꯗ ꯃꯥꯁꯨ ꯌꯥꯝꯅ ꯅꯨꯡꯉꯥꯏꯔꯛꯇ꯭ꯔꯦ꯫ ꯅꯤꯈꯤꯜꯅ ꯂꯦꯞꯂꯒ ꯔꯥꯀꯦꯁꯇ ꯌꯦꯡꯂꯤꯉꯩꯗ ꯔꯨꯝꯗꯨꯗ ꯃꯩꯇꯩ ꯃꯆꯥ ꯑꯍꯨꯝ ꯑꯗꯨꯁꯨ ꯆꯪꯂꯛꯂꯒ ꯁꯦꯒ ꯃꯥꯏꯒ ꯋꯥꯔꯤ ꯁꯥꯟꯅꯔꯤ꯫ ꯃꯇꯥꯡꯗꯨꯗ ꯔꯥꯀꯦꯁꯁꯨ ꯒ꯭ꯌꯥꯟ ꯂꯥꯛꯂꯗꯨꯅ ꯃꯃꯤꯠꯇꯨ ꯇꯞꯅ ꯄꯥꯡꯊꯣꯔꯛꯂꯒ, "ꯏꯃꯥ, ꯏꯃꯥ" ꯍꯥꯏꯗꯨꯅ ꯃꯆꯤꯜꯗ ꯁꯣꯜꯂꯛꯏ꯫ ꯃꯈꯣꯏ ꯃꯔꯤꯃꯛ ꯔꯥꯀꯦꯁꯇ ꯄꯨꯂꯞ ꯌꯦꯡꯏ꯫ ꯔꯥꯀꯦꯁ ꯃꯃꯤꯠ ꯐꯖꯅ ꯄꯥꯡꯊꯣꯛꯂꯒ ꯃꯐꯝꯗꯨ ꯀꯣꯏꯌꯦꯡ ꯌꯦꯡꯏ꯫ ꯉꯥꯏꯍꯥꯛ ꯒ꯭ꯌꯥꯟ ꯉꯥꯎꯅ, "ꯑꯩꯅ ꯂꯩꯔꯤꯕꯁꯤꯕꯨ ꯀꯗꯥꯏꯗꯅꯣ?" ꯍꯥꯏꯗꯨꯅꯁꯨ ꯍꯪꯂꯤ꯫ ꯔꯥꯀꯦꯁꯅ, "ꯇꯥꯔꯦ꯫ ꯀꯗꯥꯏꯗꯅꯣ ꯑꯩꯈꯣꯏꯅ ꯂꯩꯔꯤꯕꯁꯤ?" "ꯍꯣꯁꯄꯤꯇꯥꯜꯗꯅꯤ꯫" "ꯍꯣꯇꯦꯜꯗꯤ ꯀꯝꯗꯧꯈ꯭ꯔꯦ?" ꯅꯤꯄꯥ ꯑꯍꯨꯝ ꯑꯗꯨꯅ ꯄꯨꯂꯤꯁ ꯁ꯭ꯇꯦꯁꯟꯗ ꯁꯥꯟꯅꯔꯛꯄ ꯍꯥꯏꯗꯣꯔꯛꯈꯤꯕ ꯋꯥꯔꯤ ꯄꯨꯝꯕ ꯂꯤꯕ ꯍꯧꯔꯛꯂꯤ꯫ ꯍꯣꯇꯦꯜꯗꯨꯒꯤ ꯃꯄꯨꯗꯣ ꯑꯍꯜ ꯌꯥꯝꯅ ꯑꯣꯏꯔꯤ꯫ ꯃꯥꯒꯤ ꯃꯆꯥꯅꯤꯄꯥ ꯑꯗꯨꯁꯨ ꯇꯨꯝꯈꯤꯕꯗꯒꯤ ꯑꯗꯨꯝ ꯑꯌꯨꯛꯇ ꯐꯃꯨꯡꯗ ꯁꯤꯔꯒ ꯂꯩꯔꯝꯃꯤ ꯍꯥꯏ꯫ ꯄꯨꯂꯤꯁ ꯁ꯭ꯇꯦꯁꯟꯗ ꯍꯣꯇꯦꯜ ꯃꯄꯨꯅ ꯋꯥꯔꯤ ꯂꯣꯏꯅꯃꯛ ꯂꯤꯊꯣꯔꯛꯏ꯫ ꯃꯥꯁꯨ ꯃꯁꯥꯒꯤ ꯃꯔꯥꯜ ꯌꯥꯖꯅ ꯂꯩꯍꯧꯔꯤ꯫ ꯑꯗꯨꯒ ꯅꯨꯄꯤꯗꯨꯒꯤ ꯆꯦꯔꯪꯗ ꯌꯣꯝꯂꯒ ꯍꯛꯆꯥꯡ ꯂꯩꯐꯝ ꯑꯗꯨꯗ ꯄꯨꯂꯤꯁꯅ ꯂꯣꯏꯅꯃꯛ ꯊꯨꯒꯥꯏꯕꯗ ꯗꯥꯏꯔꯤ ꯑꯃꯁꯨ ꯂꯩꯔꯝꯃꯤ ꯍꯥꯏ꯫ ꯄꯨꯂꯤꯁ ꯁ꯭ꯇꯦꯁꯟꯗ ꯂꯩꯍꯧꯏ꯫ ꯅꯨꯄꯤꯗꯣ ꯃꯅꯤꯄꯨꯔꯗꯒꯤ ꯃꯩꯇꯩ ꯅꯤꯉꯣꯜ, ꯃꯃꯤꯡꯅ ꯃꯦꯙꯥ ꯗꯦꯕꯤ ꯍꯥꯏꯗꯨꯅ ꯊꯥꯔꯝꯃꯤ ꯗꯥꯏꯔꯤꯗꯨꯒꯤ ꯀꯣꯚꯔꯗ꯫ ꯃꯦꯙꯥꯒꯤ ꯑꯍꯜ ꯂꯃꯟ ꯑꯃꯠꯇ ꯂꯩꯇ꯭ꯔꯤ꯫ ꯃꯥꯒꯤ ꯃꯗꯣꯝꯆꯥ ꯃꯕꯨꯛ ꯐꯠꯇꯕꯤ ꯑꯃꯅ ꯌꯣꯛꯄꯒꯤ ꯑꯋꯥꯕ ꯃꯌꯥꯝꯗꯨ ꯗꯥꯏꯔꯤ ꯑꯗꯨꯗ ꯃꯌꯦꯛ ꯂꯥꯅ ꯏꯔꯝꯃꯤ꯫ ꯄꯨꯂꯤꯁꯁꯤꯡ ꯑꯗꯨꯅ ꯄꯥꯕ ꯊꯣꯛꯇꯕꯅꯤꯅ ꯑꯩꯈꯣꯏꯅ ꯑꯣꯏꯅ ꯄꯥꯍꯜꯂꯒ ꯃꯈꯣꯏꯗ ꯑꯃꯨꯛ ꯈꯪꯍꯜꯂꯤ꯫ ꯔꯥꯀꯦꯁꯅ, "ꯍꯥ, ꯃꯩꯇꯩ ꯅꯨꯄꯤꯅꯤ ꯍꯥꯏꯕ? ꯑꯩꯒꯤ ꯃꯪꯂꯥꯟꯗ ꯎꯈꯤꯕ ꯅꯨꯄꯤꯗꯣ? ꯑꯩꯅ ꯃꯩꯇꯩ ꯅꯨꯄꯤ ꯌꯥꯝꯅ ꯃꯥꯜꯂꯤ ꯍꯥꯏꯗꯨꯅ ꯈꯟꯈꯤꯕꯅꯤ꯫ ꯅꯤꯈꯤꯜꯁꯨ ꯉꯛꯂꯤ, ꯃꯩꯇꯩ ꯅꯨꯄꯤ ꯃꯍꯥꯛꯅ ꯁ꯭ꯋꯥꯏꯗ ꯂꯥꯛꯂꯒ ꯀꯃꯥꯏꯅ ꯁꯤꯔꯝꯂꯤꯕꯅꯣ ꯈꯟꯕꯗ꯫ ꯅꯤꯄꯥ ꯑꯃꯅ, "ꯅꯨꯄꯤꯗꯣ ꯀ꯭ꯂꯥꯁ 12 ꯐꯥꯎꯕꯗꯤ ꯌꯥꯝꯅ ꯋꯥꯅ ꯃꯁꯥꯅ ꯐꯤ ꯁꯥꯔꯒ ꯂꯥꯏꯔꯤꯛ ꯇꯝꯂꯛꯄꯅꯤ, ꯗꯥꯏꯔꯤꯗꯨꯗ ꯏꯔꯝꯃꯤ꯫ ꯑꯗꯨꯗꯒꯤ ꯃꯍꯥꯛꯁꯤ ꯃꯈꯣꯏ ꯀꯦꯟꯗ꯭ꯔꯒꯤ MLAꯅ ꯅꯨꯄꯤ ꯃꯆꯥ ꯃꯌꯥꯝ ꯏꯝꯐꯥꯜ ꯂꯝꯗ ꯊꯕꯛ ꯇꯧꯅꯕ ꯇ꯭ꯔꯦꯅꯤꯡ ꯊꯥꯕꯤꯕ ꯑꯣꯏꯔꯕ ꯖꯥꯠ꯫ ꯗꯥꯏꯔꯤ ꯑꯗꯨꯗ ꯃꯍꯥꯛ 2000ꯒꯤ ꯃꯦꯒꯤ ꯗꯦꯠ 23ꯗ ꯃꯅꯤꯄꯨꯔ ꯊꯥꯗꯣꯛꯂꯝꯈꯤ ꯍꯥꯏꯗꯨꯅ ꯏꯔꯝꯃꯤ꯫ ꯑꯗꯨꯒ ꯃꯥꯁꯤ ꯇ꯭ꯔꯦꯅꯤꯡ ꯂꯣꯏꯔꯒ ꯑꯗꯨꯝ ꯑꯁꯤꯗ ꯊꯕꯛ ꯇꯧꯔꯒ ꯂꯩꯕꯒꯤꯁꯨ ꯋꯥꯔꯤ ꯌꯥꯎꯔꯤ꯫" ꯃꯊꯪ ꯃꯊꯪ ꯁꯨꯝ ꯄꯥꯔꯛꯄꯗ ꯃꯥꯅ ꯃꯌꯥꯡ ꯅꯨꯄꯥ ꯑꯃꯒ ꯊꯦꯡꯅꯔꯒ ꯅꯨꯡꯁꯤꯅꯔꯛꯄꯒꯤ ꯋꯥꯔꯤ ꯀꯌꯥ ꯑꯃꯁꯨ ꯏꯔꯝꯃꯤ꯫ ꯗꯥꯏꯔꯤꯗꯨꯒꯤ ꯆꯦꯅꯥ ꯀꯌꯥꯗ ꯃꯈꯣꯏꯅ ꯀꯣꯏꯕ ꯆꯠꯄ, ꯐꯤꯂꯝ ꯌꯦꯡꯕ ꯆꯠꯃꯤꯟꯅꯔꯨꯕ ꯍꯜꯂꯛꯄ, ꯅꯣꯡꯃ ꯃꯌꯥꯡ ꯅꯤꯄꯥ ꯑꯗꯨꯅ ꯃꯈꯣꯏꯒꯤ ꯍꯣꯇꯦꯜꯗ ꯄꯨꯔꯒ ꯂꯩꯕ ꯅꯨꯃꯤꯠ, ꯗꯦꯠ 11, 2002 ꯍꯥꯏꯅ ꯊꯥꯔꯝꯃꯤ꯫ ꯑꯗꯨꯒꯤ ꯅꯨꯃꯤꯠꯇꯨꯗꯒꯤ ꯃꯍꯥꯛꯀꯤ ꯗꯥꯏꯔꯤꯗ ꯀꯔꯤꯁꯨ ꯏꯔꯝꯗ꯭ꯔꯤ꯫ ꯃꯗꯨꯗ ꯑꯗꯨꯝ ꯂꯣꯏꯁꯤꯟꯈ꯭ꯔꯦ꯫ ꯔꯥꯀꯦꯁꯅ, "ꯑꯗꯨꯗꯤ ꯃꯌꯥꯡ ꯅꯤꯄꯥꯗꯨꯅ ꯃꯈꯣꯏꯒꯤ ꯍꯣꯇꯦꯜꯗ ꯀꯧꯔꯒ ꯃꯥꯕꯨ ꯍꯥꯠꯇꯣꯛꯄꯤꯕ ꯑꯣꯏꯔꯝꯗꯧ ꯃꯥꯜꯂꯤ꯫" ꯅꯤꯄꯥ ꯑꯃꯅ, "ꯍꯣꯇꯦꯜ ꯃꯄꯨ ꯑꯗꯨꯅ ꯃꯁꯥꯅ ꯑꯇꯣꯞꯄ ꯖꯥꯇꯤꯒꯤ ꯅꯨꯄꯤ ꯄꯨꯔꯒ ꯍꯣꯇꯦꯜꯗ ꯂꯥꯛꯄꯒꯤ ꯋꯥ ꯈꯔ ꯉꯥꯡꯅꯈꯤ" ꯍꯥꯏꯗꯅ ꯋꯥꯔꯤ ꯂꯤꯊꯣꯔꯛꯏ꯫ ꯅꯤꯈꯤꯜ ꯑꯃꯗꯤ ꯔꯥꯀꯦꯁꯅ, "ꯑꯗꯨꯒ ꯃꯈꯥꯗꯤ ꯀꯩꯗꯧꯔꯕ? ꯅꯨꯄꯤꯗꯨ ꯀꯃꯥꯏꯅ ꯁꯤꯔꯤꯕꯅꯣ ꯍꯥꯏꯕꯗꯨꯗꯤ ꯍꯥꯏꯔꯛꯇ꯭ꯔꯣ?" ꯅꯤꯄꯥ ꯑꯃꯅ ꯑꯃꯨꯛ ꯍꯥꯏꯔꯛꯏ, "ꯍꯣꯇꯦꯜ ꯃꯄꯨ ꯑꯗꯨꯅ ꯅꯨꯄꯤꯗꯨꯒ ꯅꯨꯡꯁꯤꯅꯕ ꯌꯥꯔꯣꯏ ꯍꯥꯏꯗꯅ ꯍꯥꯏꯅꯕꯒꯤ ꯋꯥ ꯈꯔ ꯉꯥꯡꯅꯔꯒ ꯃꯆꯥꯅꯤꯄꯥꯗꯨꯅ ꯃꯩꯇꯩ ꯅꯨꯄꯤꯗꯣ ꯃꯁꯥ ꯁꯣꯛꯂꯨꯔꯦ, ꯑꯔꯣꯟꯕ ꯃꯔꯤ ꯂꯩꯅꯔꯨꯔꯦ, ꯂꯧꯗꯕ ꯌꯥꯔꯔꯣꯏ ꯍꯥꯏꯕꯗ ꯃꯄꯥꯅ ꯃꯆꯥꯅꯨꯄꯥꯒꯤ ꯃꯃꯥꯏꯗ ꯃꯦꯗꯥꯒꯤ ꯃꯃꯥꯡꯗ ꯈꯨꯄꯥꯛꯅ ꯊꯥꯔꯒ, 'ꯑꯗꯨꯗꯤ ꯅꯪ ꯍꯣꯇꯦꯜꯁꯤꯒꯤ ꯁꯤꯌꯥꯔ ꯑꯃꯠꯇ ꯅꯪꯒꯤ ꯁꯔꯨꯛ ꯄꯤꯔꯣꯏ' ꯍꯥꯏꯈꯤ ꯍꯥꯏꯗꯅ ꯃꯄꯥꯗꯨꯅ ꯍꯥꯏꯔꯨꯕꯅꯤ ꯍꯥꯏ꯫ ꯃꯗꯨꯗꯒꯤ ꯃꯆꯥꯅꯨꯄꯥꯗꯣ ꯍꯣꯇꯦꯜꯗꯨꯗꯒꯤ ꯌꯥꯝꯅ ꯁꯥꯎꯅ ꯊꯣꯛꯈꯤꯕꯗꯒꯤ ꯅꯨꯃꯤꯠ ꯅꯤꯅꯤ ꯍꯜꯂꯛꯇꯦ꯫ ꯍꯨꯝꯅꯤ ꯁꯨꯕꯗ ꯍꯜꯂꯛꯂꯒ ꯅꯨꯄꯤ ꯑꯗꯨꯅ ꯂꯩꯔꯤꯕ ꯔꯨꯝ ꯅꯝꯕꯔ 33ꯗ ꯆꯪꯈ꯭ꯔꯒ ꯃꯈꯣꯏ ꯑꯅꯤ ꯔꯨꯝ ꯃꯅꯨꯡꯗ ꯌꯥꯝꯅ ꯈꯠꯅꯕꯒꯤ ꯃꯈꯣꯜ ꯇꯥꯈꯤ ꯍꯥꯏꯗꯅ ꯍꯣꯇꯦꯜꯗꯨ ꯁꯥꯔꯚꯤꯁ ꯇꯧꯕ ꯃꯤꯅ ꯄꯥꯎ ꯇꯝꯂꯛꯄꯗꯒꯤ ꯃꯄꯥꯗꯨꯅ ꯆꯦꯟꯁꯤꯜꯂꯒ ꯌꯦꯡꯂꯨꯕꯗ ꯅꯨꯄꯤ ꯑꯗꯨ ꯒ꯭ꯌꯥꯟ ꯃꯥꯡꯂꯒ ꯂꯩꯃꯥꯏꯗ ꯇꯥꯔꯒ ꯑꯗꯨꯝ ꯂꯩꯔꯝꯕꯗꯒꯤ ꯃꯥꯅ ꯆꯦꯟꯁꯤꯜꯂꯒ ꯌꯦꯡꯂꯨꯕꯗꯗꯤ ꯃꯦꯗꯥꯗꯨ ꯁꯣꯔ ꯍꯣꯜꯂꯝꯗ꯭ꯔꯦ ꯍꯥꯏꯗꯅ ꯃꯄꯤ ꯇꯥꯅ ꯋꯥꯔꯤ ꯑꯗꯨ ꯂꯤꯊꯣꯔꯛꯈꯤꯕꯅꯤ꯫ ꯅꯤꯈꯤꯜꯅ, "ꯑꯗꯨꯗꯒꯤ ꯃꯈꯣꯏꯅ ꯅꯨꯄꯤ ꯑꯗꯣ ꯃꯤ ꯈꯪꯗꯅꯕ ꯍꯣꯇꯦꯜꯒꯤ ꯐꯛꯂꯥꯡ ꯑꯗꯨꯗ ꯑꯗꯨꯝ ꯍꯥꯞꯆꯤꯜꯂꯒ ꯊꯝꯕ ꯑꯣꯏꯔꯝꯅꯤꯅꯦ?" ꯅꯤꯄꯥ ꯑꯃꯅ, ꯚꯥꯏ, ꯑꯗꯨꯃꯥꯏꯅ ꯇꯧꯕ ꯆꯠꯂꯨ꯫ ꯃꯣꯏꯒꯤ ꯍꯣꯇꯦꯜꯁꯤ ꯃꯤ ꯁꯤꯔꯦ ꯍꯥꯏꯕꯁꯤ ꯈꯪꯅꯈ꯭ꯔꯕꯗꯤ ꯃꯤ ꯑꯃꯠꯇ ꯆꯪꯕꯤꯔꯛꯂꯔꯣꯏ꯫ ꯍꯣꯇꯦꯜꯁꯤ ꯗꯥꯎꯟ ꯆꯠꯂꯅꯤ꯫ ꯅꯨꯄꯤꯒꯤ ꯍꯛꯆꯥꯡꯗꯣ ꯐꯛꯂꯥꯡꯗꯣ ꯍꯣꯠꯇꯣꯛꯂꯒ ꯑꯗꯨꯝ ꯔꯨꯝ ꯑꯗꯨꯗ ꯊꯝꯈꯤꯕꯅꯤ" ꯍꯥꯏ꯫ ꯔꯥꯀꯦꯁꯅ, "ꯏꯇꯥꯎ, ꯑꯗꯨꯗꯤ ꯅꯨꯄꯤ ꯑꯗꯨꯒꯤ ꯃꯔꯤ ꯃꯇꯥ ꯀꯅꯥꯁꯨ ꯊꯤꯔꯛꯇ꯭ꯔꯕ ꯖꯥꯠꯂꯥ?" "ꯃꯃꯥ ꯃꯄꯥ ꯂꯩꯈꯤꯗ꯭ꯔꯕꯅꯤꯅ ꯃꯕꯨꯛ ꯐꯠꯇꯕꯤ ꯃꯗꯣꯝꯆꯥꯗꯨꯅꯁꯨ ꯊꯤꯕꯤꯔꯛꯂꯝꯂꯣꯏꯗ꯫" ꯃꯈꯣꯏ ꯃꯉꯥꯃꯛ ꯋꯥꯈꯜ ꯌꯥꯝꯅ ꯅꯨꯡꯉꯥꯏꯇꯅ ꯉꯥꯏꯍꯥꯛ ꯇꯨꯃꯤꯟ ꯇꯨꯃꯤꯟꯅ ꯂꯩꯅꯩ꯫ ꯋꯥ ꯂꯥꯟ ꯑꯃꯠꯇ ꯉꯥꯡꯅꯗꯦ꯫ ꯃꯤꯀꯨꯞ ꯈꯔꯒꯤ ꯃꯇꯨꯡꯗ ꯔꯥꯀꯦꯁꯅ, "ꯑꯩꯈꯣꯏ ꯃꯩꯇꯩ ꯅꯨꯄꯤꯁꯤꯡꯒꯤ ꯃꯔꯛꯇꯒꯤ ꯖꯥꯇꯤꯁꯨ ꯃꯥꯟꯅꯗꯕ ꯃꯌꯥꯡ ꯅꯤꯄꯥ ꯑꯁꯤ ꯑꯁꯨꯛ ꯌꯥꯝꯅ ꯄꯥꯝꯕ ꯌꯥꯎꯅꯔꯤꯕꯁꯤ ꯀꯃꯥꯏꯅ ꯇꯧꯔꯤꯕꯖꯥꯠꯅꯣ? ꯃꯌꯥꯡ ꯅꯤꯄꯥꯗꯨꯒ ꯅꯨꯡꯁꯤꯅꯔꯝꯗ꯭ꯔꯕꯗꯤ ꯃꯦꯙꯥ ꯅꯪꯁꯨ ꯉꯁꯤ ꯐꯥꯎꯕ ꯑꯩꯈꯣꯏꯒꯤ ꯏꯔꯛꯇ ꯇꯤꯜꯂꯒ ꯂꯩꯔꯝꯒꯗꯕꯅꯤꯀꯣ꯫ ꯅꯪꯅ ꯑꯩꯉꯣꯟꯗ ꯅꯨꯡꯉꯥꯏꯇꯕ, ꯌꯥꯝꯅ ꯑꯋꯥꯕ ꯁꯛꯐꯝꯗ ꯌꯦꯡꯂꯝꯕ ꯃꯤꯠꯌꯦꯡꯗꯣ ꯑꯩ ꯍꯧꯖꯤꯛꯇꯤ ꯈꯪꯂꯦ꯫ ꯑꯋꯥꯕꯇꯅ ꯅꯁꯔꯨꯛ ꯑꯣꯏꯔꯛꯂꯕ ꯅꯪꯒꯤ ꯄꯨꯟꯁꯤꯕꯨ ꯁꯤꯔꯕ ꯐꯥꯎꯕ ꯋꯥꯔꯒ ꯑꯗꯨꯝ ꯁꯥꯟꯇꯤ ꯐꯪꯗꯕꯗꯒꯤ ꯑꯣꯏꯔꯦꯀꯣ" ꯍꯥꯏꯗꯅ ꯔꯥꯀꯦꯁꯇꯣ ꯃꯄꯤ ꯇꯥꯅ ꯀꯞꯂꯤ꯫ ꯃꯩꯇꯩ ꯅꯤꯉꯣꯜ ꯑꯗꯨꯒꯤ ꯄꯨꯟꯁꯤ ꯋꯥꯔꯤꯗꯣ ꯁꯨꯝ ꯈꯟꯖꯤꯜꯂꯨꯕꯗ ꯑꯁꯨꯝꯅ ꯃꯈꯣꯏ ꯉꯥꯏꯍꯥꯛ ꯂꯩꯕꯒ ꯍꯣꯇꯦꯜꯗꯒꯤ ꯊꯣꯔꯛꯂꯤ꯫ ꯅꯤꯄꯥ ꯑꯍꯨꯝ ꯑꯗꯨꯁꯨ, "ꯚꯥꯏ, ꯑꯗꯨꯗꯤ ꯑꯩꯈꯣꯏꯁꯨ ꯆꯠꯂꯒꯦ꯫ ꯑꯩꯈꯣꯏꯗꯤ ꯀꯣꯏꯕ ꯁꯨꯝ ꯂꯥꯛꯄꯅꯤ ꯃꯐꯝ ꯑꯁꯤꯗ꯫ ꯁꯤꯗꯒꯤ ꯃꯐꯝ ꯑꯃꯗ ꯑꯃꯨꯛ ꯆꯠꯇꯣꯏꯅꯤ꯫ ꯑꯗꯨꯒ ꯅꯪꯒꯤ ꯄꯣꯠ ꯆꯩ ꯑꯗꯨꯁꯨ ꯑꯩꯈꯣꯏꯅ ꯔꯨꯝ ꯅꯝꯕꯔ 33ꯗꯒꯤ ꯂꯧꯊꯣꯛꯄꯤꯔꯝꯂꯕꯅꯤ꯫ ꯀꯥꯎꯟꯇꯔꯗ ꯑꯗꯨꯝ ꯍꯥꯏꯔꯒ ꯂꯧꯔꯣ, ꯌꯥꯔꯅꯤ" ꯍꯥꯏꯔꯝꯂꯒ ꯃꯈꯣꯏ ꯑꯍꯨꯝꯗꯤ ꯑꯗꯨꯝ ꯆꯠꯈ꯭ꯔꯦ꯫ ꯅꯤꯈꯤꯜ ꯑꯃꯗꯤ ꯔꯥꯀꯦꯁ ꯍꯣꯇꯦꯜꯗꯣ ꯇꯝꯅ ꯂꯥꯛꯏ꯫ ꯅꯤꯈꯤꯜꯅ, "ꯚꯥꯏ, ꯅꯪ ꯑꯩꯈꯣꯏꯒꯤ ꯔꯦꯟꯇ ꯅꯨꯃꯤꯠ ꯈꯔꯅꯤ ꯂꯩꯔꯣ꯫ ꯑꯦꯛꯖꯥꯝ ꯍꯥꯏꯗꯣꯛꯇ꯭ꯔꯤ ꯐꯥꯎꯕꯗꯤ ꯑꯩꯈꯣꯏ ꯔꯦꯟ ꯃꯄꯨ ꯑꯗꯨꯗ ꯍꯥꯏꯅꯔꯒꯦ꯫" ꯔꯥꯀꯦꯁꯅ, "ꯍꯣꯏ ꯚꯥꯏ, ꯑꯗꯨꯁꯨ ꯌꯥꯏ꯫ ꯑꯩꯁꯦ ꯌꯨꯝꯗꯁꯨ ꯊꯣꯛꯅꯤꯡꯉꯤ꯫ ꯁꯤꯗꯒ ꯑꯃꯠꯇ ꯂꯩꯅꯤꯡꯗ꯭ꯔꯦꯉꯣ꯫" ꯅꯤꯈꯤꯜꯅ, "ꯑꯁ ꯚꯥꯏ, ꯌꯥꯝꯅ ꯈꯟꯖꯤꯜꯂꯨꯅꯨ꯫ ꯍꯧꯖꯤꯛ ꯃꯇꯝꯁꯤꯗꯤ ꯅꯪꯒꯤ ꯅꯃꯤꯠꯇꯨ ꯀꯣꯠꯂꯒ ꯑꯩꯉꯣꯟꯗ ꯄꯥꯜꯂꯒꯦ ꯍꯥꯏꯕ ꯃꯇꯝꯅꯤ꯫ ꯑꯗꯨꯅ ꯃꯤꯒꯤꯅꯤ ꯈꯜꯂꯨꯅꯨ, ꯏꯁꯥꯒꯤ ꯈꯜꯂꯒ ꯂꯣꯏꯔꯦ꯫ ꯑꯗꯨꯒ ꯅꯪꯅ ꯈꯜꯂꯤꯕꯗꯨꯁꯨ ꯂꯩꯈꯤꯗ꯭ꯔꯕꯤ ꯅꯨꯄꯤ ꯑꯗꯨꯒꯤ ꯑꯣꯏꯅꯤꯅꯦ꯫ ꯀꯥꯟꯅꯗꯕꯗ ꯊꯃꯣꯏ ꯂꯩꯃꯟ ꯑꯣꯏꯅꯕꯅꯤ ꯈꯜꯂꯨꯅꯨꯗ꯫ ꯃꯩꯇꯩ ꯅꯨꯄꯥ ꯑꯁꯨꯛ ꯌꯥꯝꯅ ꯂꯩꯔꯤꯕꯁꯤꯗ ꯃꯌꯥꯡ ꯅꯤꯄꯥ ꯌꯥꯝꯅ ꯄꯥꯝꯕꯒꯤ ꯗꯁꯥꯅꯤ ꯃꯦꯙꯥꯅ ꯇꯥꯔꯤꯕ ꯗꯁꯥꯁꯤ꯫" ꯃꯤꯔꯝꯗ ꯂꯩꯔꯒ ꯃꯌꯥꯡ ꯅꯤꯄꯥ ꯌꯥꯝꯅ ꯄꯥꯝꯂꯕꯗꯤ ꯑꯗꯨꯒꯨꯝꯕ ꯃꯌꯥꯝ ꯊꯣꯛꯂꯛꯈꯤꯅꯤ꯫ ꯑꯁ, ꯀꯩ ꯍꯥꯏꯗꯣꯏꯅꯣ ꯈꯪꯗ꯭ꯔꯦꯗ꯫ ꯌꯥꯝꯅ ꯈꯟꯖꯤꯜꯂꯒꯨꯝꯁꯤꯀꯣ꯫" ꯔꯥꯀꯦꯁꯅ, "ꯍꯣꯏ ꯚꯥꯏ, ꯈꯜꯂꯒꯨꯝꯁꯤ꯫ ꯁ꯭ꯋꯥꯏꯗ ꯂꯩꯕ ꯃꯩꯇꯩ ꯅꯨꯄꯤ ꯀꯌꯥꯁꯨ ꯍꯌꯦꯡꯗꯤ ꯄꯥꯎꯆꯦ ꯀꯌꯥꯗ ꯍꯣꯇꯦꯜꯗ ꯁꯔꯨꯛ ꯑꯣꯏꯅ ꯐꯪꯉꯦꯗꯅ ꯌꯥꯎꯔꯛꯂꯅꯤ꯫ ꯑꯗꯨꯒ ꯃꯔꯥꯏ ꯒ꯭ꯌꯥꯟ ꯇꯥꯖꯔꯁꯅꯤ꯫" ꯅꯤꯈꯤꯜꯅ, "ꯍꯣꯏ ꯚꯥꯏ, ꯑꯗꯨꯗ ꯒ꯭ꯌꯥꯟ ꯇꯥꯗ꯭ꯔꯒꯗꯤ ꯃꯦꯗꯥꯒꯨꯝꯕꯤ ꯃꯌꯥꯝ ꯐꯛꯂꯥꯡꯗꯒꯤ ꯂꯧꯊꯣꯛꯄ ꯍꯥꯏꯕꯗꯨꯅꯤ꯫" ꯑꯁꯨꯝꯅ ꯃꯈꯣꯏ ꯍꯣꯇꯦꯜꯗꯨ ꯌꯧꯔꯒ ꯔꯥꯀꯦꯁꯀꯤ ꯃꯄꯣꯠ ꯃꯆꯩ ꯂꯧꯊꯣꯛꯂꯒ ꯅꯤꯈꯤꯜ ꯍꯣꯏꯒꯤ ꯔꯦꯟꯠꯇ ꯂꯥꯛꯏ꯫ ꯃꯊꯪꯒꯤ ꯅꯨꯃꯤꯠꯇ ꯅ꯭ꯌꯨꯁꯄꯦꯄꯔ ꯑꯌꯥꯝꯕꯗ ꯍꯣꯇꯦꯜ ꯑꯗꯨꯗ ꯐꯪꯂꯛꯈꯤꯕꯤ ꯃꯩꯇꯩ ꯅꯨꯄꯤ ꯑꯗꯨꯒꯤ ꯋꯥꯔꯤꯅ ꯁꯔꯥꯁꯟꯈ꯭ꯔꯦ꯫ ꯍꯣꯇꯦꯜ ꯑꯗꯨꯁꯨ ꯄꯨꯟꯁꯤ ꯆꯨꯞꯄꯒꯤ ꯑꯣꯏꯅ ꯀ꯭ꯂꯣꯖ ꯇꯧꯅꯕ ꯃꯤꯌꯥꯝꯅ ꯈꯣꯜꯂꯥꯎ ꯀꯌꯥ ꯂꯥꯎꯅꯔꯛꯄꯗꯒꯤ ꯀ꯭ꯂꯣꯖ ꯍꯥꯏꯗꯨꯅ ꯊꯦꯠꯂꯒ ꯂꯩꯈ꯭ꯔꯦ꯫ ꯅꯨꯃꯤꯠ ꯈꯔꯅꯤ ꯂꯩꯔꯒ ꯔꯥꯀꯦꯁꯅ ꯊꯥꯈꯤꯕ ꯑꯦꯛꯖꯥꯝ ꯑꯗꯨꯁꯨ ꯍꯥꯏꯗꯣꯛꯄꯗ ꯃꯥꯒꯤ ꯊꯕꯛꯇꯣ ꯈꯜꯂꯛꯄꯅ ꯃꯥꯁꯨ ꯃꯤꯔꯝ ꯑꯁꯤꯗ ꯑꯗꯨꯝ ꯂꯩꯗꯨꯅ ꯇ꯭ꯔꯦꯅꯤꯡ ꯇꯧꯕ ꯂꯣꯏꯔꯒ ꯊꯕꯛ ꯀꯥꯕ ꯍꯧꯗꯨꯅ ꯂꯩꯔꯤ꯫ ꯅꯣꯡꯃ ꯅꯨꯃꯤꯗꯥꯡ ꯑꯃ ꯔꯥꯀꯦꯁ ꯌꯥꯝꯅ ꯅꯨꯡꯉꯥꯏꯅ ꯇꯨꯝꯂꯤ꯫ ꯅꯤꯡꯊꯝꯊꯥꯒꯤ ꯅꯨꯃꯤꯗꯥꯡꯅꯤ, ꯕ꯭ꯂꯥꯡꯀꯦꯠ ꯆꯤꯡꯈꯠꯂꯒ ꯀꯟꯅ ꯇꯨꯝꯂꯤ꯫ ꯃꯍꯥꯛꯀꯤ ꯃꯪꯂꯥꯟꯗ ꯅꯨꯄꯤ ꯑꯃꯅ ꯍꯤꯛꯅ ꯍꯤꯛꯅ ꯀꯞꯂꯒ ꯃꯍꯥꯛꯀꯤꯗꯃꯛ ꯏꯁꯣꯔꯗ ꯍꯩ ꯑꯃꯠꯇ ꯑꯣꯏꯔꯕꯁꯨ, ꯂꯩ ꯑꯃꯠꯇ ꯑꯣꯏꯔꯕꯁꯨ ꯀꯠꯄꯤꯔꯛꯎ, ꯑꯩ ꯂꯥꯏꯔꯝꯂꯦꯟ ꯌꯧꯕ ꯉꯝꯅꯕ ꯍꯥꯏꯔꯝꯂꯒ ꯑꯗꯨꯝ ꯃꯃꯤ ꯁꯥꯃꯤ ꯃꯥꯡꯈꯤꯔꯝꯃꯤ꯫ ꯃꯊꯪꯒꯤ ꯅꯨꯃꯤꯠꯇ ꯔꯥꯀꯦꯁ ꯃꯍꯥꯛꯀꯤ ꯃꯪꯂꯥꯟꯗ ꯎꯈꯤꯕ ꯍꯥꯏꯔꯝꯕ ꯋꯥꯔꯝ ꯄꯨꯝꯕꯗꯨ ꯃꯥꯒꯤ ꯃꯔꯨꯞ ꯅꯤꯈꯤꯜꯗ ꯄꯥꯎ ꯇꯝꯗꯨꯅ ꯈꯪꯍꯜꯂꯒ ꯃꯈꯣꯏꯅ ꯏꯁꯣꯔꯒꯤ ꯏꯁꯣꯔ ꯆꯞ ꯃꯥꯟꯅꯩ ꯍꯥꯏꯗꯨꯅ ꯂꯝ ꯑꯗꯨꯗ ꯂꯩꯕ ꯇꯦꯝꯄꯜ ꯑꯃꯗ ꯆꯠꯂꯒ ꯃꯦꯙꯥ ꯗꯦꯕꯤꯒꯤ ꯃꯤꯡꯗ ꯍꯩꯔꯥ ꯂꯩ ꯄꯣꯠꯂꯝ ꯈꯔ ꯍꯥꯞꯂꯒ ꯏꯁꯣꯔꯒꯤ ꯈꯨꯌꯥꯗ ꯆꯪꯖꯗꯨꯅ ꯈꯨꯔꯨꯝꯖꯔꯝꯃꯤ꯫ ꯔꯥꯀꯦꯁꯅ, "ꯍꯦ ꯏꯁꯣꯔ ꯏꯕꯨꯡꯉꯣ, ꯅꯆꯥ ꯅꯅꯥꯏ ꯑꯣꯏꯕ ꯑꯩꯍꯥꯛꯅ ꯃꯩꯇꯩ ꯅꯤꯉꯣꯜ ꯃꯦꯙꯥ ꯗꯦꯕꯤꯒꯤ ꯍꯩ ꯂꯩ ꯈꯔ ꯀꯠꯆꯔꯤꯕꯁꯤ ꯂꯧꯁꯤꯟꯕꯤꯔꯒ ꯃꯥꯕꯨ ꯏꯪꯅ ꯆꯤꯛꯅ ꯑꯃꯨꯛꯇ ꯂꯩꯍꯟꯕꯤꯌꯨ" ꯍꯥꯏꯗꯨꯅ ꯃꯊꯃꯣꯏ ꯁꯦꯡꯅ ꯅꯤꯡꯖꯔꯤ, ꯅꯤꯖꯔꯤ꯫ ꯅꯤꯈꯤꯜꯁꯨ ꯆꯞ ꯃꯥꯟꯅꯅ ꯅꯤꯖꯔꯝꯃꯤ꯫ ꯃꯈꯣꯏ ꯑꯅꯤ ꯇꯦꯝꯄꯜꯗꯒꯤ ꯊꯣꯔꯛꯂꯒ ꯑꯗꯨꯝ ꯃꯈꯣꯏꯒꯤ ꯔꯦꯟꯠꯇ ꯂꯥꯛꯂꯒ ꯊꯕꯛ ꯆꯠꯅꯔꯤ꯫ ꯑꯗꯨꯒꯤ ꯅꯨꯃꯤꯠꯇꯨꯗꯒꯤ ꯔꯥꯀꯦꯁꯀꯤ ꯃꯪꯂꯥꯟꯗꯁꯨ ꯅꯨꯄꯤ ꯑꯗꯨ ꯑꯃꯨꯛ ꯍꯟꯅ ꯂꯥꯛꯈꯤꯗ꯭ꯔꯤ, ꯎꯈꯤꯗ꯭ꯔꯤ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯤ꯫ ꯁꯣꯏꯈꯤꯕ ꯂꯥꯟꯈꯤꯕ ꯌꯥꯎꯔꯕꯁꯨ ꯉꯥꯛꯄꯤꯅꯕ ꯍꯥꯏꯗꯨꯅ ꯅꯣꯂꯨꯛꯆꯔꯤ꯫